to my channel, Gitanjali Story Time in Manipuri. ꯉꯁꯤꯗꯤ ꯑꯀꯤꯕ ꯍꯣꯟꯇꯤꯡ ꯄꯦꯔꯥꯅꯣꯔꯃꯦꯜꯒꯤ ꯋꯥꯔꯤ ꯑꯣꯏꯅ ꯄꯨꯔꯒ ꯂꯥꯛꯆꯔꯦ꯫ ꯑꯗꯣ ꯋꯥꯔꯤꯁꯦ ꯍꯧꯗ꯭ꯔꯤꯉꯩꯗ ꯀꯩꯅꯣꯝꯇꯪ ꯑꯅꯥꯎꯟꯁꯃꯦꯟ ꯑꯝꯇ ꯇꯧꯖꯒꯦ꯫ ꯀꯔꯤꯒꯨꯝꯕ ꯑꯗꯣꯝꯅ MBBS ꯑꯃꯁꯨꯡ ꯏꯟꯖꯤꯅꯤꯌꯥꯔꯤꯡ ꯇꯝꯅꯤꯡꯕ, ꯑꯗꯨꯒ ꯑꯇꯣꯞꯄ ꯑꯕ꯭ꯔꯣꯗꯇ ꯑꯣꯄꯣꯔꯆꯨꯅꯤꯇꯤꯒꯨꯝꯕ ꯄꯥꯝꯕ, ꯑꯃꯁꯨꯡ ꯇꯣꯞ ꯌꯨꯅꯤꯚꯔꯁꯤꯇꯤꯒꯤ, ꯑꯗꯒꯤ ꯁ꯭ꯀꯣꯂꯔꯁꯤꯞꯀꯤ, ꯑꯗꯨꯒ ꯑꯩꯈꯣꯏ ꯚꯤꯖꯥꯒꯤ ꯀꯩꯀꯩ ꯄꯥꯝꯃꯒꯗꯤ, ꯑꯦꯗꯃꯤꯁꯟ ꯏꯟꯗꯤꯌꯥ ꯁꯤꯛꯀꯤꯝꯁꯦ ꯑꯁꯤꯒꯤ ꯊ꯭ꯔꯨꯗꯒꯤ ꯇꯧꯕ ꯌꯥꯔꯅꯤ꯫ ꯃꯣꯏꯁꯦ ꯑꯦꯖꯨꯀꯦꯁꯟꯒꯤ ꯀꯟꯁꯜꯇꯦꯟꯁꯤꯗ ꯅꯠꯇꯅ ꯁꯥꯇ꯭ꯔ ꯀꯩꯒꯨꯝꯕ ꯂꯥꯛꯄꯁꯤꯡꯗꯨꯒ ꯃꯥꯒꯤ ꯖꯔꯅꯤꯗ ꯈꯣꯡ ꯊꯥꯡꯃꯤꯟꯅꯗꯨꯅ ꯃꯥꯒꯤ ꯕꯦꯛꯒ꯭ꯔꯥꯎꯟ, ꯃꯥꯒꯤ ꯀꯜꯆꯔ, ꯑꯗꯣꯝꯒꯤ ꯗ꯭ꯔꯤꯝ, ꯑꯗꯒꯤ ꯑꯗꯣꯝꯒꯤ ꯁ꯭ꯇ꯭ꯔꯒꯜꯗꯣ ꯑꯗꯨꯒ ꯂꯣꯏꯅꯃꯛ ꯑꯟꯗꯔꯁꯇꯦꯟ ꯇꯧꯕ ꯉꯝꯃꯤ꯫ ꯋꯥꯟ ꯑꯣꯟ ꯋꯥꯟ ꯀꯥꯎꯟꯁꯤꯂꯤꯡ ꯇꯧꯕ, ꯀꯦꯔꯤꯌꯔ ꯑꯦꯁꯦꯁꯃꯦꯟ, ꯑꯗꯒꯤꯗꯤ ꯀꯣꯔꯁ ꯃꯦꯠꯆꯤꯡ, ꯑꯗꯒꯤ ꯑꯦꯗꯃꯤꯁꯟꯒꯤ ꯁꯄꯣꯔꯠ ꯏꯟ ꯇꯣꯞ ꯌꯨꯅꯤꯚꯔꯁꯤꯇꯤ ꯏꯟꯗꯤꯌꯥꯁꯨ ꯑꯃꯁꯨꯡ ꯑꯕ꯭ꯔꯣꯗꯇ, ꯑꯗꯨꯒ ꯀꯟꯁꯇꯦꯟ ꯑꯞꯗꯦꯠ ꯀꯣ on eligibility, deadlines and ranking. Class 10 pass ꯇꯧꯔꯕ ꯐꯥꯎꯕꯇ ꯃꯣꯏ ꯑꯣꯄꯣꯔꯆꯨꯅꯤꯇꯤ ꯑꯐꯕ ꯑꯃ ꯃꯣꯏꯅ ꯄꯤꯔꯤ꯫ ꯃꯣꯏꯅ ꯍꯣꯇꯦꯜ ꯃꯦꯅꯦꯖꯃꯦꯟꯒꯤ ꯀꯣꯔꯁ ꯑꯃ ꯇꯧꯒꯅꯤ꯫ ꯁꯤ 1 ꯌꯔꯒꯤ ꯀꯣꯔꯁꯅꯤ꯫ ꯁꯤꯒꯤ ꯀꯣꯔꯁꯁꯦ ꯂꯣꯏꯔꯕ ꯃꯇꯨꯡꯗ ꯃꯣꯏꯅ ꯑꯗꯨꯝ ꯄ꯭ꯂꯦꯁꯃꯦꯟ ꯄꯤꯒꯅꯤ ꯀ꯭ꯔꯨꯖ ꯅꯠꯇ꯭ꯔꯒ hotel, not only in India, ꯑꯕ꯭ꯔꯣꯗꯀꯤ cruise ꯑꯃꯁꯨꯡ ꯍꯣꯇꯦꯜꯁꯤꯡꯗ ꯊꯕꯛ ꯇꯧꯕꯒꯤ ꯁꯦꯂꯔꯤ ꯆꯥꯎꯅ ꯄꯤꯕꯒꯤ ꯑꯗꯨꯒꯨꯝꯕ, ꯀꯩꯅꯣ ꯍꯥꯏꯇꯥꯔꯦ, ꯑꯣꯄꯣꯔꯆꯨꯅꯤꯇꯤꯅꯤ ꯃꯣꯏꯅ ꯄꯤꯔꯤꯁꯦ꯫ ꯑꯗꯣ ꯄꯥꯔꯠ ꯇꯥꯏꯝꯁꯦ ꯍꯧꯖꯤꯛꯀꯤ ꯀꯣꯔꯁꯁꯦ ꯇꯧ ꯇꯧꯅ ꯃꯣꯏꯅ ꯄꯥꯔꯠ ꯇꯥꯏꯝꯒꯤ ꯖꯣꯕꯁꯨ ꯄꯤꯒꯅꯤ꯫ ꯑꯗꯨꯒ ꯑꯅꯝꯕ ꯁꯤꯒꯤ ꯍꯣꯇꯦꯜ ꯃꯦꯅꯦꯖꯃꯦꯟ ꯀ꯭ꯔꯨꯖꯀꯤ ꯇꯧꯕꯁꯦ ꯃꯣꯜꯗꯤꯞꯁꯇ ꯑꯣꯏꯅ ꯇ꯭ꯔꯦꯅꯤꯡ ꯇꯧꯒꯅꯤ ꯍꯥꯏꯌꯦ 1 ꯌꯔꯒꯤ꯫ ꯑꯗꯣ 1 ꯌꯔꯁꯤꯗ ꯃꯌꯥꯝ ꯃꯣꯏꯒꯤ ꯃꯐꯝꯗꯨꯗ ꯑꯗꯨꯝ ꯀꯩꯅꯣ ꯄꯥꯔꯠ ꯇꯥꯏꯝ ꯖꯣꯕ ꯇꯧꯔꯒ ꯁꯦꯂꯔꯤꯁꯨ ꯌꯥꯝ ꯐꯕ ꯐꯪꯉꯦꯅ ꯍꯥꯏ꯫ ꯑꯗꯣ ꯗꯤꯇꯦꯜꯁ ꯑꯣꯏꯅ ꯃꯌꯥꯝꯅ ꯈꯪꯕꯤꯅꯤꯡꯉꯒꯗꯤ ꯑꯩꯅ ꯃꯈꯥꯗ ꯄꯤꯔꯤꯕ ꯅꯝꯕꯔꯁꯦ, ꯁꯤꯒꯤ ꯅꯝꯕꯔꯁꯦ ꯀꯣꯟꯇꯦꯛ ꯇꯧꯕꯤꯌꯣ꯫ ꯑꯗꯨꯒ ꯔꯣꯖꯤꯂꯥ ꯚꯨꯇꯤꯌꯥ ꯍꯥꯏꯅ, ꯃꯥꯅ ꯀꯣꯑꯣꯔꯗꯤꯅꯦꯇꯔꯅꯤ꯫ ꯍꯧꯖꯤꯛꯀꯤ ꯀꯩꯅꯣꯁꯤꯅ, ꯁꯦꯟꯇꯔꯁꯤꯅ ꯁꯤꯛꯀꯤꯝꯗ ꯂꯩꯕꯅꯦ꯫ ꯑꯗꯣ ꯃꯌꯥꯝ ꯑꯁꯤꯒꯤ ꯀꯩꯅꯣꯁꯤꯗ, ꯅꯝꯕꯔꯁꯤꯗ ꯐꯣꯟ ꯇꯧꯔꯒ ꯑꯀꯨꯞꯄ ꯗꯤꯇꯦꯜꯁ ꯍꯪꯕꯤꯕ ꯌꯥꯒꯅꯤ꯫ ꯑꯗꯨ ꯋꯥꯔꯤꯁꯦ ꯍꯧꯖꯔꯛꯑꯒꯦ꯫ ꯋꯥꯔꯤ ꯑꯁꯤ ꯋꯦꯁꯇꯔꯟ ꯀꯟꯇꯀꯤꯗ ꯊꯣꯛꯈꯤꯕ ꯊꯧꯗꯣꯛ ꯑꯃꯅꯤ꯫ ꯑꯗꯣ ꯑꯁꯤꯒꯤ ꯋꯦꯁꯇꯔꯟ ꯀꯟꯇꯀꯤꯁꯦ ꯌꯥꯝꯅ ꯊꯥꯏꯅꯗꯒꯤ ꯂꯦꯖꯦꯟꯁꯤꯡ, ꯑꯗꯒꯤꯗꯤ ꯌꯥꯝꯅ ꯂꯣꯔ ꯌꯥꯝꯅ ꯂꯩꯌꯦ ꯃꯣꯏꯒꯤ ꯋꯥꯔꯤ, ꯊꯥꯏꯅꯒꯤ ꯖꯦꯅꯦꯔꯦꯁꯟ ꯖꯦꯅꯦꯔꯦꯁꯟ ꯄꯥꯁ ꯗꯥꯎꯟ ꯇꯧꯕ꯫ ꯍꯥꯏꯗꯤ ꯁꯨꯃꯥꯏꯅ ꯗꯤꯃꯟꯁ ꯃꯌꯥꯝ, ꯑꯗꯒꯤꯗꯤ ꯁꯨꯄꯔꯅꯦꯆꯨꯔꯦꯜ ꯃꯌꯥꯝꯅ ꯁꯤꯒꯤ ꯋꯦꯁꯇꯔꯟ ꯀꯦꯟꯇꯀꯤꯒꯤ ꯂꯦꯟꯁꯦ ꯃꯣꯏꯅ ꯔꯣꯝ ꯇꯧꯔꯝꯃꯤ, ꯃꯣꯏꯅ ꯀꯣꯏꯔꯝꯃꯤ, ꯃꯣꯏꯅ ꯆꯠꯂꯝꯃꯤ ꯍꯥꯏꯕꯒꯤ꯫ ꯑꯗꯨꯒ ꯃꯊꯪ ꯃꯊꯪ ꯃꯌꯥꯝꯒꯤ ꯋꯥꯔꯤꯁꯨ ꯃꯌꯥꯝ ꯑꯃ, ꯄꯦꯔꯥꯅꯣꯔꯃꯦꯜꯒꯤ ꯃꯇꯥꯡꯗ ꯑꯣꯏꯔꯣ ꯈꯣꯠꯄꯔꯣ, ꯑꯗꯨꯒꯨꯝꯕꯁꯦ ꯃꯌꯥꯝ ꯑꯃ ꯊꯣꯛꯑꯦꯅ ꯍꯥꯏ꯫ ꯁꯤꯒꯤ ꯊꯣꯛꯄꯁꯤꯗ ꯃꯐꯝ ꯑꯃ, ꯑꯩꯅ ꯉꯁꯤ ꯄꯨꯔꯛꯏꯕ ꯋꯥꯔꯤꯁꯦ ꯄꯗꯨꯀꯥ ꯍꯥꯏꯅ ꯀꯦꯟꯇꯀꯤꯒꯤ ꯁꯤꯒꯤ ꯃꯐꯝ ꯑꯁꯤꯗ ꯊꯣꯛꯇꯣꯏꯅꯤ꯫ ꯄꯗꯨꯀꯥ ꯍꯥꯏꯔꯤꯕ ꯃꯐꯝ ꯑꯁꯤ ꯌꯥꯝꯅ ꯁ꯭ꯃꯣꯜ ꯇꯥꯎꯟ ꯃꯆꯥ ꯑꯃꯅꯤ꯫ ꯑꯗꯨꯒ ꯖꯦꯟꯒ ꯖꯤꯝꯒ, ꯖꯦꯟ ꯑꯦꯟ ꯖꯤꯝ ꯊꯣꯝꯁꯟ, ꯃꯣꯏ ꯑꯅꯤꯁꯦ ꯁꯤꯒꯤ ꯄꯗꯨꯀꯥꯒꯤ ꯑꯦꯔꯤꯌꯥꯁꯦ ꯂꯣꯏꯅꯃꯛ ꯈꯪꯉꯦꯕ꯫ ꯖꯦꯟꯁꯤꯅ ꯐꯦꯗꯦꯛꯁꯀꯤ ꯗ꯭ꯔꯥꯏꯚꯔ ꯑꯃꯅꯤ, ꯑꯗꯨꯒ ꯖꯤꯝꯁꯤꯅ UPSꯀꯤ ꯀꯣꯟꯇ꯭ꯔꯦꯛꯀꯤ ꯊꯕꯛ ꯇꯧꯕ ꯅꯨꯄꯥ ꯑꯃꯅꯤ꯫ ꯃꯣꯏꯒꯤ ꯃꯆꯥ ꯑꯅꯤ ꯑꯃ ꯂꯩ꯫ ꯑꯗ ꯃꯣꯏꯅ ꯄꯗꯨꯀꯥꯒꯤ ꯑꯦꯔꯤꯌꯥꯁꯤ ꯁꯨꯝ ꯄꯣꯠ ꯆꯩ ꯗꯦꯂꯤꯚꯔ ꯇꯧꯕ ꯈꯣꯠꯄ ꯑꯗꯨ ꯇꯧꯕꯁꯤꯗ ꯃꯣꯏꯅ ꯄꯥꯝꯃꯤ꯫ ꯑꯗꯨꯒ ꯃꯣꯏ ꯃꯁꯥꯁꯤꯡꯗꯣ ꯆꯥꯎꯔꯛꯄꯅꯤꯅ ꯁꯤꯒꯤ ꯃꯐꯝꯁꯤꯗ ꯌꯨꯝ ꯑꯃꯗ ꯍꯣꯡꯖꯤꯜꯂꯒ ꯌꯥꯝ ꯆꯥꯎꯕ ꯃꯐꯝ ꯑꯃꯗ ꯂꯩꯕꯅ ꯑꯗꯨꯗ ꯑꯣꯏꯅ ꯐꯔꯅꯤ ꯍꯥꯏꯁꯤꯅ ꯃꯣꯏꯅ 1990sꯀꯤ ꯃꯇꯝꯁꯤꯗ ꯌꯨꯝ ꯑꯃ ꯂꯧꯔꯒ ꯍꯣꯡꯖꯤꯜꯂꯤ꯫ ꯃꯥꯒꯤ ꯃꯆꯥꯅꯨꯄꯤ ꯆꯍꯤ 16 ꯁꯨꯕ ꯑꯦꯁꯂꯦ ꯊꯣꯝꯁꯟ ꯀꯧꯕ ꯑꯃ ꯂꯩ, ꯑꯗꯨꯒ ꯆꯍꯤ 4ꯗ ꯁꯨꯗ ꯉꯥꯏꯔꯤꯕ ꯖꯣꯔꯖ ꯊꯣꯝꯁꯟ ꯍꯥꯏꯅ꯫ ꯃꯣꯏ ꯃꯃꯥꯒ ꯃꯄꯥꯒꯁꯤꯗꯤ ꯊꯕꯛ ꯑꯗꯨꯝ ꯆꯠꯄꯅꯤꯅ, ꯖꯦꯟꯒ ꯖꯤꯝꯒꯅ ꯊꯕꯛ ꯆꯠꯈ꯭ꯔꯀꯥꯟꯗ ꯖꯣꯔꯖꯇꯨꯒꯤ ꯁꯦꯟꯅꯅꯕ ꯍꯥꯏꯅ ꯃꯥꯅ ꯅꯦꯅꯤ ꯑꯃ ꯍꯥꯌꯔ ꯇꯧꯔꯒ ꯊꯝꯃꯦ, ꯁꯨꯖꯤꯑꯅ꯫ ꯅꯦꯅꯤꯁꯤꯅ ꯑꯗꯨꯝ ꯃꯣꯏ ꯊꯕꯛ ꯆꯠꯈꯤꯕꯗꯒꯤ ꯑꯗꯨꯝ ꯌꯦꯡꯕꯤꯕ, ꯄꯤꯖ ꯄꯤꯊꯛꯄ, ꯑꯉꯥꯡꯗꯣ ꯁꯥꯟꯅꯕ ꯄꯨꯊꯣꯛꯄ ꯈꯣꯠꯄ ꯇꯧꯔꯒ ꯖꯦꯟ ꯅꯠꯇ꯭ꯔꯒ ꯖꯤꯝ ꯍꯜꯂꯛꯑꯀꯥꯟꯗ ꯑꯃꯨꯛ ꯅꯦꯅꯤꯁꯦ ꯆꯠꯈꯤꯕ, ꯑꯗꯨꯃꯥꯏꯅ ꯇꯧꯔꯛꯄꯅꯦ꯫ ꯑꯗ ꯍꯧꯖꯤꯛꯀꯤ ꯄꯗꯨꯀꯥꯒꯤ ꯑꯦꯔꯤꯌꯥꯁꯤꯗ ꯃꯣꯏꯅ ꯍꯣꯡꯖꯤꯟꯕꯒꯤ ꯑꯦꯔꯤꯌꯥꯁꯦ ꯑꯁꯤꯗ ꯖꯣꯔꯖ, ꯆꯍꯤ 4 ꯁꯨꯕ ꯖꯣꯔꯖꯁꯤꯒꯤ ꯃꯥꯒꯤ ꯂꯦꯡꯒꯥ ꯀꯌꯥ ꯂꯩꯇꯕ ꯃꯃꯥꯟꯅꯕꯁꯤꯡ, ꯑꯗꯨꯗꯨꯅ ꯃꯥꯁꯦ ꯌꯥꯝꯅ ꯑꯗꯨꯝ ꯂꯣꯟꯂꯤ ꯌꯥꯝ ꯑꯣꯏꯒꯜꯂꯤ꯫ ꯑꯣꯏꯕꯗꯨꯗ ꯅꯨꯡꯉꯥꯏꯇꯗꯅ ꯁꯨꯖꯤꯅ ꯃꯥꯁꯨ ꯑꯉꯥꯡ ꯑꯇꯣꯞꯄꯁꯤꯡꯒ ꯁꯥꯟꯅꯕ, ꯃꯃꯥꯟꯅꯕ ꯑꯣꯏꯕ ꯐꯪꯖꯅꯨ, ꯑꯦꯛꯁꯄ꯭ꯂꯣꯔ ꯇꯧꯖꯁꯅꯨ ꯍꯥꯏꯅ ꯁꯨꯖꯤꯁꯤꯅ ꯃꯈꯟ ꯃꯈꯟꯒꯤ ꯃꯣꯏ ꯑꯗꯥꯏꯒꯤ ꯄ꯭ꯂꯦꯒ꯭ꯔꯥꯎꯟ, ꯑꯗꯒꯤꯗꯤ ꯄꯥꯔꯛꯁꯤꯡ ꯁꯤꯗꯩꯗ ꯃꯥꯅ ꯑꯗꯨꯝ ꯁꯥꯟꯅꯕ ꯄꯨꯕꯤ꯫ ꯑꯗꯨꯕꯨ ꯅꯣꯡꯃꯗꯤ ꯍꯥꯏꯅ ꯁꯥꯟꯅꯔꯨꯔꯀꯥꯟꯁꯤꯗ ꯖꯣꯔꯖꯁꯦ ꯑꯗꯨꯝ ꯃꯊꯟꯇ ꯀꯩꯅꯣ, ꯖꯣꯁꯁꯤ ꯃꯊꯟꯇ ꯋꯥ ꯉꯥꯡꯕ ꯑꯗꯨꯝ ꯍꯥꯏꯇꯥꯔꯦꯅꯦ, ꯀꯩꯅꯣꯝ ꯏꯟꯚꯤꯖꯤꯕꯜ ꯀꯩꯅꯣꯒꯤ ꯇꯥꯏꯞꯇ ꯑꯃꯗ ꯋꯥ ꯉꯥꯡꯕ ꯈꯣꯠꯄꯁꯦ ꯑꯗꯨꯝ ꯍꯧꯔꯒ ꯃꯊꯟꯇ ꯅꯣꯛꯇꯅ ꯈꯣꯠꯇꯅꯒ ꯑꯗꯨꯝ ꯇꯧꯕ꯫ ꯑꯗꯒꯤꯗꯤ ꯀꯥꯔꯗꯒꯁꯨ ꯐꯝꯃꯒꯁꯨ ꯑꯗꯨꯝ ꯋꯥꯔꯤ ꯁꯥꯟꯅꯕ, ꯑꯗꯨꯝ ꯃꯥꯅ ꯔꯤꯄ꯭ꯂꯥꯏ ꯇꯧꯕ ꯇꯧꯋꯦ꯫ ꯑꯗ ꯑꯍꯥꯟꯕ ꯁꯨꯖꯤꯁꯤꯅ ꯈꯜꯂꯝꯃꯦ, ꯍꯥꯏꯗꯤ, "ꯑꯣ, ꯑꯉꯥꯡꯁꯦ ꯃꯊꯟꯇ ꯌꯥꯝ ꯂꯣꯟꯂꯤ ꯑꯣꯏꯕꯒꯤ ꯏꯃꯦꯖꯤꯅꯔꯤ ꯐ꯭ꯔꯦꯟ ꯍꯥꯏꯅ ꯃꯣꯏꯒꯤ ꯆꯍꯤ ꯑꯉꯥꯡ ꯄꯤꯛꯏꯉꯩꯗꯗꯤ ꯑꯗꯨꯝ ꯃꯊꯟꯇ ꯋꯥꯈꯜ ꯑꯃꯗ ꯃꯪꯂꯥꯟ ꯑꯃꯗ ꯄꯨꯡꯁꯥꯟ ꯁꯥꯟꯅꯕ ꯏꯃꯦꯖꯤꯅꯔꯤ ꯐ꯭ꯔꯦꯟ ꯑꯃ ꯂꯩꯔ ꯃꯥꯜꯂꯦ ꯈꯣꯠꯂꯦ, ꯑꯗꯨ ꯇꯧꯔꯦꯅ" ꯈꯟꯗꯣꯛꯑꯒ ꯌꯥꯝ ꯀꯟꯅꯁꯨ ꯈꯜꯂꯨꯗꯦ꯫ ꯑꯗꯒꯤꯗꯤ ꯁꯨꯖꯤꯅ ꯀꯩꯅꯣꯒ ꯖꯦꯟꯒ ꯖꯤꯝꯗ ꯍꯥꯏꯕꯗꯁꯨ ꯑꯗꯨꯝ ꯃꯣꯏꯁꯨ ꯃꯥꯒꯤ ꯆꯍꯤꯁꯤꯅꯅꯤ, ꯃꯥꯅ ꯌꯥꯝ ꯂꯣꯟꯂꯤ ꯑꯣꯏꯕꯗꯨꯗ ꯃꯥꯅ ꯏꯃꯦꯖꯤꯟ ꯇꯧꯔꯒ ꯃꯥꯒꯤ ꯐ꯭ꯔꯦꯟ ꯑꯃ ꯂꯩꯔꯤ ꯑꯣꯏꯔꯝꯒꯅꯤ ꯍꯥꯏꯅ꯫ ꯑꯗꯨꯕꯨ ꯅꯣꯡꯃ ꯀꯩꯅꯣꯁꯤꯅ, ꯖꯦꯟꯁꯤꯅ ꯊꯕꯛ ꯍꯜꯂꯛꯄꯁꯤꯗ ꯁꯨꯖꯤꯁꯤꯅ, "ꯖꯦꯟ, ꯑꯩ ꯅꯪꯒ ꯋꯥꯔꯤ ꯁꯥꯟꯅꯗ ꯌꯥꯗꯦ ꯈꯣꯠꯇꯦ, ꯑꯝꯇ ꯁꯥꯟꯅꯁꯤ ꯈꯣꯠꯁꯦꯅ" ꯇꯧꯔꯦ꯫ ꯇꯧꯕꯁꯤꯗ ꯀꯩꯗꯧꯔꯒꯦꯅ ꯍꯪꯕꯗ, ꯀꯩꯅꯣꯁꯦ, ꯖꯣꯁꯁꯦ ꯌꯥꯝ ꯊꯤꯅ ꯀꯩꯅꯣ ꯑꯣꯏꯔꯦ, ꯌꯥꯝ ꯊꯤꯅ ꯚꯥꯏꯂꯦꯟ ꯑꯣꯏ, ꯌꯥꯝ ꯊꯤꯅ ꯑꯒ꯭ꯔꯦꯁꯤꯞ ꯑꯣꯏ꯫ ꯑꯗꯨꯒ ꯉꯁꯤꯗꯤ ꯃꯥꯅ ꯐꯠꯇꯕ ꯋꯥꯍꯩ ꯃꯌꯥꯝ ꯑꯩꯉꯣꯟꯗ ꯁꯤꯖꯤꯟꯅꯔꯛꯑꯦ, ꯃꯆꯤꯟ ꯊꯤꯕ ꯀꯥꯝꯄꯦꯠ ꯃꯌꯥꯝ ꯉꯥꯡꯉꯦ ꯈꯣꯠꯂꯦ ꯇꯧꯕꯁꯤꯗ, ꯖꯦꯟꯁꯤꯅ ꯄꯥꯈꯠꯂꯒ, "ꯀꯩꯅꯣ ꯍꯥꯏꯁꯦ ꯁꯨꯖꯤ, ꯃꯥ ꯀꯩꯀꯩ ꯍꯥꯏꯒꯦ?" ꯍꯥꯏꯔꯀꯥꯟꯗ ꯁꯨꯖꯤꯁꯤꯅ, "ꯑꯁ, ꯈꯪꯗꯦ, ꯌꯥꯝ ꯐꯠꯇꯦ ꯃꯥꯅ ꯉꯥꯡꯉꯤꯕ ꯃꯌꯥꯝꯗꯣ, ꯑꯗꯣ ꯑꯩ ꯔꯤꯄꯤꯠ ꯇꯧꯕꯕꯨ ꯑꯩ ꯏꯀꯥꯏꯔꯦ ꯈꯣꯠꯂꯦ" ꯇꯧꯕꯁꯤꯗ ꯖꯦꯟꯁꯤꯅ, "ꯁꯨꯖꯤ, I am so sorry, but ꯑꯩꯈꯣꯏꯒꯤ ꯌꯨꯝꯗꯗꯤ ꯃꯥꯅ ꯍꯥꯏ ꯑꯗꯨꯒꯨꯝꯕ ꯋꯥ ꯑꯝꯇ ꯉꯥꯡꯅꯗꯦ ꯈꯣꯠꯇꯦ, ꯀꯃꯥꯏꯅ ꯇꯧꯔꯤꯅꯣ ꯑꯩ ꯈꯪꯗꯦ ꯈꯣꯠꯇꯦ" ꯇꯧꯕꯁꯤꯗ ꯁꯨꯖꯤꯁꯤꯅ ꯑꯃꯨꯛ ꯀꯟꯇꯤꯅ꯭ꯌꯨ ꯇꯧꯔꯛꯑꯦ꯫ ꯍꯥꯏꯗꯤ ꯃꯥꯅ ꯋꯥꯍꯩ ꯐꯠꯇꯕꯗ ꯉꯥꯡꯕ ꯅꯠꯇꯦ, ꯃꯥꯁꯤꯅ ꯑꯩꯉꯣꯟꯗ ꯊ꯭ꯔꯦꯇꯟ ꯇꯧꯏ, "ꯅꯪ ꯍꯥꯠꯇꯣꯛꯎꯔꯥ ꯈꯣꯠꯂꯨꯔꯥ", ꯑꯗꯒꯤꯗꯤ ꯗꯤꯐꯥꯏꯕ ꯇꯧꯕ ꯈꯣꯠꯄ, ꯃꯆꯤꯟ ꯊꯤꯕ ꯉꯥꯡꯉꯒ "ꯅꯪꯗꯤ ꯑꯗꯨꯅꯤ ꯑꯗꯥꯅꯤ, ꯑꯣꯛꯇꯕꯤꯅꯤ ꯈꯣꯠꯄꯅꯤ" ꯀꯥꯏꯅꯒ ꯑꯗꯨꯒꯨꯝꯕ ꯌꯥꯝ ꯁꯤꯖꯤꯟꯅꯩ ꯈꯣꯠꯂꯤ꯫ ꯁꯨꯖꯤꯁꯤꯅ, "ꯑꯩ ꯈꯪꯗꯦ, ꯃꯥꯗꯣ ꯌꯥꯝ ꯊꯤꯅ ꯍꯟꯗꯛ ꯃꯔꯛꯁꯦ ꯌꯥꯝ ꯊꯤꯅ ꯑꯒ꯭ꯔꯦꯁꯤꯞ ꯑꯣꯏꯌꯦ ꯈꯣꯠꯂꯦ" ꯇꯧꯕꯁꯤꯗ ꯖꯦꯟꯁꯦ ꯁꯣꯛ ꯆꯠꯈ꯭ꯔꯦꯕ, ꯍꯥꯏꯕꯗꯤ ꯃꯥꯏ ꯆꯍꯤ 4 ꯁꯨꯕ ꯑꯉꯥꯡꯗꯨꯅ ꯑꯗꯨꯒꯨꯝꯕ ꯋꯥꯍꯩꯗꯣ ꯀꯗꯥꯏꯗꯒꯤ ꯉꯥꯡꯉꯛꯏꯅꯣꯅ꯫ ꯑꯗꯒꯤ ꯖꯦꯟꯅ ꯔꯤꯑꯦꯁꯣꯔ ꯇꯧꯔꯦ ꯁꯨꯖꯤꯗꯣ, "ꯁꯨꯖꯤ, ꯑꯩꯈꯣꯏꯒꯤ ꯏꯃꯨꯡꯗ ꯑꯗꯨꯒꯨꯝꯕ ꯋꯥ ꯑꯝꯇ ꯉꯥꯡꯅꯗꯦ, ꯑꯗꯨꯒ ꯃꯥꯅ ꯑꯗꯨꯒꯨꯝꯕ ꯉꯥꯡꯕ ꯃꯤꯒꯗꯒꯁꯨ ꯅꯣꯡꯃ ꯄꯨꯜꯂꯨꯗꯦ ꯈꯣꯠꯇꯦ, ꯀꯃꯥꯏꯅ ꯇꯧꯔꯤꯅꯣ ꯈꯪꯗꯦ, I'll talk to him, ꯑꯗꯨꯒ ꯑꯩ ꯀꯩꯅꯣ ꯇꯧꯒꯦ ꯈꯣꯠꯀꯦ, ꯑꯩ ꯍꯥꯏꯒꯦ, I'm so sorry" ꯇꯧꯔꯒ ꯖꯦꯟꯁꯤꯗꯤ ꯀꯩꯅꯣꯁꯤꯗꯤ ꯆꯠꯈ꯭ꯔꯦ, ꯁꯨꯖꯤꯁꯦ꯫ ꯑꯗꯒꯤ ꯖꯦꯟꯁꯤꯅ, "ꯖꯣꯁ, ꯅꯪꯅ ꯑꯁꯤꯒꯨꯝꯕ ꯐꯠꯇꯕ ꯕꯦꯗ ꯋꯥꯔꯗꯁ ꯃꯌꯥꯝ ꯁꯤꯖꯤꯟꯅꯔꯒ ꯈꯣꯠꯂꯒ ꯅꯪ ꯀꯩꯅꯣꯒ ꯊ꯭ꯔꯦꯇꯟ ꯇꯧꯔꯤꯁꯦ ꯀꯔꯤꯒꯤꯅꯣ ꯈꯣꯠꯄꯅꯣꯅ" ꯍꯥꯏꯕꯁꯦ, "ꯀꯅꯥꯅ ꯅꯪ ꯇꯧ ꯍꯥꯏ ꯑꯗꯨꯒꯨꯝꯕ ꯊꯕꯛꯇꯣ?" ꯇꯧꯕꯁꯤꯗ ꯖꯣꯁꯁꯤꯅ ꯃꯃꯥꯁꯤꯗ ꯃꯨꯟꯅ ꯌꯦꯡꯉꯒ, "ꯃꯦꯟꯅ ꯇꯧ ꯍꯥꯏꯕꯅꯦꯅ" ꯍꯥꯏꯔꯛꯄ꯫ ꯑꯗꯩ ꯃꯥꯁꯦ ꯉꯥꯏꯍꯥꯛꯇꯪ ꯈꯜꯂꯦ, "ꯃꯦꯟ ꯍꯥꯏꯗꯤ ꯀꯅꯥꯅꯣꯅ?" "ꯑꯩꯒꯤ ꯐ꯭ꯔꯦꯟꯅꯦꯅ" ꯍꯥꯏꯔꯒ, ꯑꯗꯒꯤ ꯁꯨꯖꯤꯁꯨ ꯉꯥꯛꯇꯪ ꯃꯥꯏ ꯅꯨꯄꯥ ꯂꯥꯛꯄꯅꯦ, ꯃꯆꯥꯅꯨꯄꯤꯒꯤ ꯆꯥꯕ ꯊꯛꯄ ꯇꯧꯕꯁꯤꯗ ꯉꯥꯏꯍꯥꯛꯇꯪ ꯈꯟꯖꯜꯂꯨꯗ꯭ꯔꯦ꯫ ꯑꯗꯨꯕꯨ ꯃꯥ ꯖꯤꯝꯒ ꯍꯥꯏꯐꯦꯠ ꯋꯥꯔꯤ ꯁꯥꯟꯅꯩ, "ꯁꯨꯃꯥꯏ ꯁꯨꯃꯥꯏꯅ ꯉꯥꯡꯉꯦ ꯈꯣꯠꯂꯦꯅ"꯫ ꯑꯗꯒꯤ ꯖꯤꯝꯗꯨꯁꯨ ꯑꯉꯥꯡ ꯀꯩꯅꯣ ꯑꯦꯛꯠ ꯑꯥꯎꯠ ꯇꯧꯔ ꯌꯧꯔꯝꯒꯅꯤ ꯈꯣꯠꯂꯝꯒꯅꯤꯅ ꯌꯥꯝ ꯀꯟꯅꯁꯨ ꯃꯣꯏꯁꯦ ꯈꯟꯖꯜꯂꯨꯗ꯭ꯔꯦ꯫ ꯑꯗꯨꯒꯤ ꯅꯨꯡꯗꯥꯡꯒꯤ ꯇꯨꯝꯕꯒꯤ ꯁꯨꯝꯕ, ꯃꯃꯥꯅ ꯁꯨꯝꯕꯁꯤꯗ, "ꯖꯣꯁ, ꯅꯪꯒꯤ ꯅꯃꯥꯟꯅꯕ ꯑꯃ ꯂꯩꯔꯦꯕ, ꯃꯥꯏ ꯃꯃꯤꯡ ꯀꯩ ꯀꯧꯒꯦꯅ?" ꯍꯥꯏꯕꯁꯤꯗ, ꯀꯩꯅꯣꯁꯤꯅ, ꯖꯣꯁꯁꯤꯅ ꯅꯥꯀꯟꯗ ꯑꯣꯟꯊꯣꯛꯑꯒ "ꯃꯦꯟ ꯀꯧꯋꯦꯅ" ꯍꯥꯏꯔꯛꯄ꯫ ꯑꯗꯒꯤ ꯖꯦꯟꯁꯤꯅ, "ꯃꯦꯟ? ꯃꯦꯟ ꯈꯛꯇꯪ ꯈꯛꯇꯤ ꯃꯥꯏ ꯃꯃꯤꯡ ꯀꯩꯅꯣ ꯍꯥꯏꯁꯦ, ꯖꯣꯁ ꯀꯧꯗꯕ꯭ꯔꯥ, ꯇꯣꯝ ꯀꯧꯗꯕ꯭ꯔꯥ, ꯑꯗꯒꯤꯗꯤ ꯇꯣꯃꯤ ꯀꯧꯗꯕ꯭ꯔꯥ, ꯑꯗꯨ ꯀꯧꯗꯕ꯭ꯔꯥ, ꯖꯁ ꯃꯦꯟ ꯈꯛꯇꯪꯗꯤ ꯀꯩꯒꯤꯅꯣ?" ꯍꯥꯏꯔꯦ꯫ ꯀꯩꯅꯣꯁꯤꯅ, ꯖꯣꯁꯁꯤꯅ ꯂꯩꯊꯣꯛꯑꯒ ꯁꯥꯎꯔꯞꯅ, "ꯃꯦꯟ, ꯃꯦꯟ ꯀꯧꯏꯀꯣ, okay, that's it, his name is Man" ꯍꯥꯏꯅ ꯍꯥꯏꯔꯒ ꯑꯣꯟꯊꯣꯛꯑ ꯇꯨꯝꯈ꯭ꯔꯦ꯫ ꯑꯗꯩ ꯈꯤꯇꯪꯕꯨꯗꯤ ꯖꯦꯟꯁꯦ ꯁ꯭ꯇ꯭ꯔꯦꯟꯖ ꯑꯣꯏ, ꯑꯗꯨ ꯑꯣꯏꯁꯨ ꯃꯥꯅ ꯑꯣꯀꯦꯅ ꯍꯥꯏꯔꯝꯃꯒ ꯃꯥ ꯑꯗꯨꯝ ꯃꯥꯒꯤ ꯀꯩꯅꯣꯗꯣ ꯁꯨꯝꯃꯝꯃꯒ ꯑꯗꯨꯝ ꯀꯥꯗꯩ ꯊꯣꯛꯈ꯭ꯔꯦ꯫ ꯖꯦꯟꯁꯤꯅ ꯀꯤꯆꯟꯗ ꯃꯥꯒꯤ ꯊꯕꯛ, ꯀꯣꯜ ꯂꯤꯛ ꯀꯔꯤ ꯀꯔꯤ ꯂꯣꯏꯁꯤꯜꯂꯒ ꯆꯪꯉꯛꯄꯁꯤꯗ ꯖꯣꯁꯅ ꯇꯨꯝꯃꯤꯕ ꯀꯥꯁꯤꯗꯒꯤ ꯋꯥꯔꯤ ꯁꯥꯟꯅꯕꯒꯤ, ꯅꯣꯛꯄꯒꯤ ꯃꯈꯣꯟ ꯃꯥꯁꯦ ꯇꯥꯔꯛꯑꯦ꯫ ꯇꯥꯕꯁꯤꯗ ꯃꯥꯅ, "ꯖꯣꯁ, ꯖꯣꯁ, ꯅꯪ ꯍꯧꯖꯤꯛꯐꯥꯎ ꯇꯨꯝꯗ꯭ꯔꯤꯕ? ꯌꯥꯝ ꯊꯦꯡꯉꯦꯀꯣ, ꯅꯪ ꯇꯨꯝꯃꯣ, ꯀꯩꯒꯤꯅꯣ ꯂꯥꯡ ꯂꯩꯗꯨꯕꯣꯅ?" ꯃꯃꯥꯁꯤꯅ ꯍꯧꯖꯤꯛꯀꯤ ꯀꯣꯔꯤꯗꯣꯔꯗꯒꯤ ꯂꯥꯎꯕꯁꯤꯗ ꯅꯣꯛꯑꯝꯕ ꯈꯣꯠꯂꯝꯕꯁꯤ ꯇꯨꯃꯤꯟꯅ ꯆꯞ ꯂꯦꯞꯈ꯭ꯔꯦ꯫ ꯂꯦꯞꯈꯤꯕꯗꯒꯤ ꯖꯦꯟꯁꯤꯅ ꯈꯟꯗꯤ ꯈꯜꯂꯦ, ꯃꯥꯅ ꯃꯤ ꯑꯅꯤꯒꯤ ꯃꯈꯣꯟꯗꯧꯅꯒ ꯅꯣꯛꯄꯗꯤ ꯇꯥꯏꯌꯦꯅ꯫ ꯑꯗ ꯃꯥꯅ ꯑꯉꯥꯡꯗꯨ ꯇꯨꯝꯈ꯭ꯔ ꯃꯥꯜꯂꯦꯅ ꯀꯔꯤꯝꯐꯥꯎ ꯆꯦꯛ ꯇꯧꯗꯅ ꯃꯥꯁꯨ ꯑꯗꯨꯝ ꯋꯥꯔꯦ, ꯊꯕꯛ ꯋꯥꯅ ꯍꯜꯂꯛꯄꯅꯤꯅ, ꯑꯗꯨꯅ ꯃꯥꯁꯦ ꯆꯪꯉꯒ ꯃꯥꯏ ꯐꯃꯨꯡꯗ ꯇꯨꯝꯈ꯭ꯔꯦ꯫ ꯑꯗꯒꯤ ꯇꯨꯝꯈ꯭ꯔꯀꯥꯟꯗ ꯑꯦꯁꯂꯦꯒꯤ ꯔꯨꯝꯁꯦ ꯃꯥꯅ ꯇꯨꯝꯃꯤꯀꯥꯟꯁꯤꯗ ꯃꯥꯒꯤ ꯐꯃꯨꯡꯁꯦ ꯈꯔ ꯇꯞ ꯇꯞꯅ ꯅꯤꯛꯄ ꯍꯧꯔꯛꯑꯦꯕ, ꯍꯥꯏꯗꯤ ꯀꯩꯒꯨꯝꯅ ꯈꯣꯠꯄꯒꯤ ꯇꯥꯏꯞꯇ, ꯅꯤꯛꯄꯒꯤ ꯇꯥꯏꯞꯇ꯫ ꯑꯗ ꯑꯦꯁꯂꯦꯁꯦ ꯍꯧꯒꯠꯂꯒ ꯃꯥꯁꯦ ꯀꯔꯤꯅꯣꯅꯦꯅ ꯌꯦꯡꯕꯁꯤꯗ ꯑꯩꯈꯣꯏ ꯈꯨꯖꯤꯟꯅ ꯈꯣꯠꯄꯒꯤ, ꯑꯗꯒꯤꯗꯤ ꯀꯩꯅꯣꯁꯦ ꯂꯦꯡꯕꯒꯤ, ꯑꯩꯈꯣꯏꯒꯤ ꯐꯃꯨꯡꯗ ꯂꯦꯡꯕꯒꯤ ꯇꯧꯕꯁꯦ ꯃꯥ ꯐꯃꯨꯡꯗꯒꯤ ꯐꯠ ꯂꯥꯎ ꯆꯣꯡꯊꯔꯒ ꯃꯥꯏ ꯐꯃꯨꯡꯁꯤꯗ ꯃꯨꯟꯅ ꯌꯦꯡꯉ ꯐꯃꯨꯡꯗ ꯑꯗꯨꯝ ꯂꯦꯡꯕ ꯇꯣꯛꯈ꯭ꯔꯦ꯫ ꯑꯗꯩ ꯃꯥꯅ ꯑꯗꯨꯃꯥꯏꯅ ꯄꯥꯛꯊꯔꯒ ꯀꯩꯅꯣꯁꯤꯒꯤ ꯐꯃꯨꯡ ꯃꯈꯥꯁꯤꯗ ꯀꯩꯅꯣꯁꯤ ꯅꯣꯝꯃꯤꯁꯤꯕꯨ ꯄꯥꯛꯊꯔ ꯌꯦꯡꯉꯀꯥꯟꯗꯗꯤ ꯃꯥꯒꯤ ꯍꯧꯗꯣꯡ ꯃꯆꯥ ꯑꯃ ꯂꯩ, ꯑꯗꯨ ꯃꯈꯥꯗ ꯂꯩꯔꯝꯃꯤ꯫ ꯑꯗꯩ ꯃꯥꯅ ꯍꯧꯗꯣꯡꯁꯤꯗ, "ꯍꯧꯗꯣꯡ, ꯅꯪ ꯁꯤꯗ ꯅꯪ ꯃꯥꯒꯤ ꯍꯧꯗꯣꯡꯗꯣ ꯀꯧꯔꯒ, ꯍꯦ ꯀꯤꯇꯟ, ꯅꯪ ꯀꯩꯗꯧꯔꯤꯅꯣ ꯁꯤꯗꯩꯗ ꯂꯥꯛꯑꯣ, ꯑꯗꯨꯝ ꯅꯪꯅꯔꯣ ꯂꯦꯡꯉꯤꯗꯣ ꯉꯁꯥꯏꯗꯒꯤ, ꯅꯪꯅꯔ ꯐꯃꯨꯡꯗ ꯈꯣꯠꯂꯤꯗꯣꯅ" ꯍꯥꯏꯔꯒ ꯃꯥꯅ ꯉꯁꯥꯏꯒꯤ ꯍꯧꯗꯣꯡ ꯃꯆꯥꯁꯦ ꯀꯣꯟꯁꯤꯜꯂꯒ ꯃꯕꯥꯅꯤꯁꯦ ꯇꯨꯝꯃꯤ꯫ ꯉꯥꯛꯇꯪ ꯇꯨꯝꯊꯔꯛꯄ ꯍꯧꯔꯛꯄꯁꯤꯗ ꯃꯥꯒꯤ ꯐꯃꯨꯡꯁꯦ ꯑꯃꯨꯛ ꯒꯗꯛ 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 ꯅꯤꯛꯄ ꯍꯧꯔꯛꯑꯦꯕ꯫ ꯅꯤꯛꯑꯒ ꯍꯟꯗꯛꯁꯤꯗ ꯍꯦꯛꯇ ꯑꯩꯈꯣꯏꯒꯤ ꯋꯥꯜꯁꯤꯗ ꯗꯣꯡ ꯗꯣꯡ ꯊꯤꯟꯕ, ꯑꯗꯒꯤꯗꯤ ꯈꯨꯖꯤꯟꯅꯒ ꯑꯩꯈꯣꯏꯒꯤ ꯒꯣꯔꯣ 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 ꯀꯩꯅꯣꯝꯅ ꯈꯨꯖꯤꯟ ꯑꯁꯥꯡꯕꯒꯨꯝꯕ ꯑꯃꯅ ꯒꯣꯔꯣ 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 ꯂꯥꯎꯅ ꯈꯣꯠꯄꯒꯤ ꯑꯗꯨꯒꯨꯝꯕ ꯃꯈꯣꯟ ꯇꯥꯔꯛꯄꯗꯒꯤ ꯃꯥꯁꯦ ꯍꯧꯒꯠꯂꯒ ꯃꯥ ꯀꯩꯅꯣꯁꯦ ꯑꯦꯁꯂꯦꯁꯦ ꯀꯤꯔꯦꯅꯦ꯫ ꯑꯦꯁꯂꯦꯁꯦ ꯀꯤꯔ ꯀꯣꯏꯌꯦꯡ ꯌꯦꯡꯉꯦ꯫ ꯃꯥꯁꯦ ꯍꯧꯒꯠꯂꯦ꯫ ꯍꯧꯒꯠꯂꯒ ꯊꯣꯡꯁꯤꯒꯤ ꯃꯥꯅ ꯃꯥꯒꯤ ꯊꯣꯡꯁꯦ ꯁꯤꯗꯩꯅꯦꯕ ꯑꯅꯝꯕ ꯊꯤꯜꯂꯛꯄ, ꯑꯗꯒꯤꯗꯤ ꯈꯨꯖꯤꯟ ꯈꯣꯠꯄ ꯇꯧꯔꯤꯁꯦ꯫ ꯑꯗꯩ ꯃꯥꯁꯦ ꯉꯁꯥꯏꯒꯤ ꯃꯥꯒꯤ ꯀꯩꯅꯣꯁꯦ, ꯍꯧꯗꯣꯡ ꯃꯆꯥꯁꯦ ꯀꯣꯜꯂꯒ ꯃꯥꯁꯦ ꯉꯥꯛꯇꯪ ꯈꯥꯡꯉꯦ꯫ ꯈꯥꯡꯉꯒ ꯃꯥꯅ ꯊꯣꯡꯁꯦ ꯄꯥꯛ ꯂꯥꯎꯅ ꯍꯥꯡꯇꯣꯛꯀꯥꯟꯗꯗꯤ ꯂꯦꯞꯈ꯭ꯔꯦ꯫ ꯂꯦꯞꯄꯗꯒꯤ ꯃꯥꯁꯦ ꯃꯥꯏ ꯀꯥꯗ ꯆꯪꯕ ꯉꯝꯗꯗꯅ ꯃꯥꯅ ꯄ꯭ꯔꯞ ꯄ꯭ꯔꯞ ꯃꯥꯏ ꯃꯃꯥꯏ ꯀꯥꯗ ꯆꯪ, ꯃꯣꯏ ꯃꯃꯥ ꯃꯄꯥꯒꯤ ꯀꯥꯗ ꯆꯪꯉꯀꯥꯟꯗ ꯃꯃꯥ ꯀꯩꯅꯣ ꯀꯩꯅꯣꯁꯤꯅ, ꯖꯦꯟꯁꯤꯅ ꯑꯦꯁꯂꯦꯁꯦ ꯂꯦꯞꯄ ꯂꯩꯔꯒ ꯎꯕꯁꯤꯗ, "ꯀꯩꯗꯧꯔꯒꯦ, ꯑꯦꯁꯂꯦ?"ꯅ ꯍꯥꯏ꯫ ꯃꯥꯅ, "ꯑꯩꯗꯣ ꯑꯩ ꯀꯥꯗ ꯇꯨꯝꯕ ꯀꯤꯖꯔꯦ꯫ ꯑꯩ ꯅꯪꯒꯤ ꯅꯅꯥꯛꯇ ꯇꯨꯝꯒꯦ ꯌꯥꯕ꯭ꯔꯥ?"ꯅ ꯇꯧꯔꯀꯥꯟꯗ, "ꯀꯩꯗꯧꯔꯒꯦ?"ꯅ ꯍꯥꯏ꯫ "ꯈꯪꯗꯦ, ꯑꯩ ꯐꯃꯨꯡꯗꯣ ꯀꯩꯅꯣ ꯂꯦꯡꯕꯗꯧꯅ ꯇꯧꯋꯦ꯫ ꯑꯗꯨꯒ ꯀꯩꯅꯣꯗ ꯋꯥꯜ ꯐꯃꯨꯡꯗꯁꯨ ꯈꯨꯖꯤꯟꯅ ꯈꯣꯠꯄꯒꯤ ꯑꯗꯨꯃꯥꯏꯅ ꯈꯣꯠꯄꯒꯤ ꯑꯗꯨꯃꯥꯏꯅ ꯃꯈꯣꯟ ꯇꯥꯏ ꯈꯣꯠꯂꯦ" ꯇꯧꯕꯁꯤꯗ, ꯖꯦꯟꯁꯤꯅ, "ꯑꯣ, ꯅꯪ ꯑꯗꯨꯝ ꯀꯩꯅꯣ ꯑꯣꯏꯔꯝꯃꯅꯤ, ꯅꯪ ꯉꯥꯛꯇꯪ ꯋꯥꯈꯜ ꯑꯣꯏꯔꯝꯃꯅꯤ, ꯇꯨꯝꯃꯣ"ꯅ ꯍꯥꯏꯔꯒ ꯑꯃꯗꯨꯁꯨ ꯇꯨꯝꯅꯤꯡꯃꯟꯗꯅ ꯇꯨꯝꯈ꯭ꯔꯦ꯫ ꯃꯃꯥꯒ ꯑꯗꯨꯝ ꯇꯨꯝꯃꯦ꯫ ꯅꯣꯡꯉꯥꯜꯂꯀꯥꯟꯗ ꯖꯦꯟꯁꯦ ꯍꯧꯒꯠꯂꯒ ꯃꯥꯒꯤ ꯊꯕꯛꯀꯤ ꯆꯠꯂꯝꯗꯥꯏꯒꯤ, ꯑꯗꯒꯤ ꯀꯩꯅꯣ ꯇꯧꯒꯦ, ꯕ꯭ꯔꯁ ꯇꯧꯔꯒ ꯏꯔꯨꯖꯒꯦꯅ ꯃꯥꯅ ꯆꯪꯉꯒ ꯃꯥꯒꯤ ꯏꯔꯨꯖꯔꯒ ꯃꯥꯁꯦ ꯂꯩꯔꯤꯉꯩꯁꯤꯗ ꯇꯣꯛ ꯍꯥꯏꯅ ꯃꯈꯣꯟ ꯑꯃ, ꯀꯣꯗ꯭ꯔꯣꯛ ꯑꯃ ꯇꯥꯕ ꯑꯃ ꯇꯥꯏ꯫ ꯑꯗ ꯃꯥꯅ ꯀꯩꯅꯣꯅꯦꯅ ꯀꯣꯏꯌꯦꯡ ꯌꯦꯡꯉꯒ ꯃꯥꯅ ꯉꯁꯥꯏꯒꯤ ꯃꯥꯒꯤ ꯁꯥꯋꯔ ꯀꯔꯇꯦꯟꯗꯣ ꯄꯥꯛ ꯂꯥꯎꯅ ꯍꯥꯡꯇꯣꯛꯑꯦ꯫ ꯍꯥꯡꯇꯣꯛꯑꯒ ꯌꯦꯡꯕꯁꯤꯗ ꯀꯅꯥꯝꯐꯥꯎ ꯂꯩꯕꯗꯤ ꯎꯗꯦ ꯃꯈꯣꯟꯁꯦ꯫ ꯑꯗꯨꯒ ꯃꯥꯅ ꯍꯥꯏ ꯃꯈꯥꯗ ꯌꯦꯡꯊꯔꯛꯄꯗꯗꯤ ꯃꯥꯒꯤ ꯕꯣꯗꯤ ꯋꯥꯁꯁꯦ ꯇꯥꯔꯒ ꯂꯩꯔꯝꯃꯦꯕ꯫ ꯕꯣꯗꯤ ꯋꯥꯁꯁꯦ ꯃꯥꯅ ꯅꯥꯀꯟ ꯑꯃ ꯁꯨꯝ ꯅꯥꯀꯟꯗ ꯊꯝꯕꯅꯦꯕ꯫ ꯀꯔꯝ ꯍꯥꯏꯅ ꯁꯨꯝ ꯅꯥꯀꯟꯗꯒꯤ ꯆꯣꯡꯊꯣꯔꯛꯑꯒ ꯁꯣꯝꯗ ꯇꯥꯔꯤꯅꯣꯁꯦ ꯃꯥꯁꯦ ꯒ꯭ꯌꯥꯟ ꯇꯥꯗ꯭ꯔꯦ꯫ ꯑꯗꯨꯏꯁꯨ ꯃꯥꯅ ꯋꯥꯈꯜ ꯇꯧꯔꯦ, ꯃꯥꯅ ꯀꯩꯅꯣ ꯏꯔꯨꯖꯕꯗꯨꯗ ꯅꯥꯀꯟꯗ ꯊꯝꯕ ꯌꯥꯏꯅ ꯃꯥꯅ ꯉꯁꯥꯏꯒꯤ ꯕꯣꯗꯤ ꯋꯥꯁꯁꯦ ꯂꯧꯈꯠꯂꯒ ꯑꯃꯨꯛ ꯃꯥꯁꯦ ꯏꯔꯨꯖꯕ ꯑꯃꯨꯛ ꯍꯧꯔꯦ꯫ ꯏꯔꯨꯖꯕ ꯍꯧꯔꯤꯉꯩꯁꯤꯗ ꯍꯧꯖꯤꯛꯀꯤ ꯃꯥꯒꯤ ꯏꯔꯨꯖꯔꯤꯕꯁꯤꯗꯒꯤ ꯃꯤ ꯑꯃ, ꯃꯃꯤ ꯑꯃ ꯐꯠ ꯂꯥꯎꯅ ꯂꯥꯟꯈꯤꯕ ꯑꯃ ꯃꯥꯁꯦ ꯎꯏ꯫ ꯎꯕꯁꯤꯗ ꯃꯥꯁꯦ ꯁ꯭ꯋꯥꯏ ꯂꯥꯎꯔꯒ ꯏꯁꯤꯡꯁꯦ ꯄꯨꯂꯞ ꯃꯨꯊꯠꯂꯦ꯫ ꯃꯥꯅ ꯊꯣꯡ ꯀꯩꯅꯣꯁꯦ ꯊꯣꯡ ꯍꯥꯡꯗꯣꯛꯑꯒ, "Josh, is it you? ꯑꯦꯁꯂꯦ, ꯅꯪꯂꯣ ꯈꯣꯠꯂꯣ"ꯅ ꯃꯥꯅ ꯂꯥꯎꯕꯗ ꯀꯔꯤꯝ ꯈꯨꯝꯃꯛꯇ꯭ꯔꯦ꯫ ꯑꯗꯩ ꯃꯥꯅ ꯍꯟꯗꯛꯇꯤ ꯀꯣꯏꯌꯦꯡ ꯀꯣꯏꯌꯦꯡ ꯌꯦꯡꯉꯦ ꯑꯃꯨꯛ ꯀꯗꯥꯏꯗꯅꯣ ꯀꯩꯅꯣꯁꯤꯕꯨ ꯃꯥꯒꯤ ꯕꯥꯠꯔꯨꯝꯁꯤꯗ꯫ ꯑꯗꯨꯒ ꯑꯃꯨꯛ ꯃꯈꯥꯗ ꯌꯦꯡꯊꯔꯛꯄꯁꯤꯗ ꯃꯥꯒꯤ ꯐꯨꯠ ꯃꯦꯠꯁꯤꯗ ꯂꯩꯈꯣꯝ ꯃꯌꯥꯝ ꯃꯌꯥꯝ ꯇꯩꯕ ꯈꯣꯡꯎꯞ ꯃꯆꯥ ꯑꯃꯒꯤ, ꯑꯉꯥꯡ ꯃꯆꯥꯒꯤ ꯀꯩꯅꯣ ꯑꯃ, ꯑꯩꯈꯣꯏꯒꯤ ꯐꯨꯠ ꯄ꯭ꯔꯤꯟꯠ ꯑꯃ ꯂꯩꯔꯝꯃꯦ꯫ ꯁꯤ ꯂꯩꯔꯝꯕꯗꯒꯤ ꯃꯥꯁꯦ ꯏꯔꯨꯖꯕ ꯂꯣꯏꯁꯜꯂꯦ꯫ ꯂꯣꯏꯁꯜꯂꯒ ꯃꯥꯁꯦ ꯄꯔꯞꯅ ꯀꯩꯅꯣꯒꯤ ꯖꯣꯁꯀꯤ ꯀꯥꯁꯤꯗ ꯆꯪꯉꯛꯑꯦ꯫ ꯀꯥꯁꯤꯗ ꯆꯪꯉꯒ ꯖꯣꯁꯀꯤ ꯐꯃꯨꯡꯁꯤꯗ ꯃꯐꯤ ꯂꯩꯔꯝꯕꯒꯤ ꯃꯥꯏ ꯐꯃꯨꯡ, ꯃꯥꯒꯤ ꯉꯁꯥꯏꯒꯤ ꯈꯣꯡꯗꯣ ꯊꯥꯡꯒꯠꯂꯒ ꯌꯦꯡꯀꯥꯟꯗꯗꯤ ꯂꯩꯈꯣꯝ ꯑꯝꯇ ꯇꯩꯔꯝꯗꯦ꯫ ꯑꯗꯩ ꯃꯥꯁꯦ ꯉꯥꯛꯇꯪ ꯋꯥꯈꯜꯗꯤ ꯇꯧꯔꯦ꯫ ꯑꯗꯨꯒ ꯃꯥꯅ, "ꯖꯣꯁ, ꯅꯪ ꯕꯥꯠꯔꯨꯝꯗ ꯆꯪꯉꯝꯕ꯭ꯔꯥꯅ?" ꯍꯪꯕꯗ ꯖꯣꯁꯅ, "ꯑꯩ ꯆꯪꯗꯦꯅ" ꯍꯥꯏ꯫ "ꯅꯪ ꯃꯄꯥꯟꯗꯒ ꯈꯣꯡꯎꯞ ꯇꯣꯡꯉ ꯊꯣꯛꯎꯕ꯭ꯔꯥ?" ꯍꯥꯏ꯫ "ꯊꯣꯛꯇꯦꯅ" ꯑꯗꯨꯃꯥꯏꯅ ꯈꯨꯝꯃꯒ ꯑꯣꯟꯊꯣꯛꯑꯒ ꯃꯥꯁꯦ ꯑꯗꯨꯝ ꯀꯩꯅꯣꯝꯃ ꯁꯥꯟꯅꯔꯒ ꯑꯗꯨꯝ ꯂꯩꯌꯦꯕ ꯖꯣꯁ, ꯀꯩꯅꯣꯁꯦ, ꯖꯣꯁꯁꯦ꯫ ꯃꯃꯥꯅ ꯀꯥꯁꯤꯗ ꯂꯦꯞꯄꯒ ꯃꯉꯣꯟꯗ ꯀꯣꯏꯁꯟ ꯍꯪꯕꯁꯦ ꯃꯉꯣꯟ ꯃꯃꯥꯁꯤꯗ ꯑꯣꯟꯊꯣꯛꯂꯒ ꯁꯨꯛꯌꯦꯡ ꯌꯦꯡꯉꯛꯇꯦ꯫ ꯃꯥꯒꯤ ꯊꯣꯛꯄ ꯑꯃ ꯁꯥꯟꯅꯔꯒ ꯀꯟꯚꯔꯁꯦꯁꯟ ꯑꯃ ꯇꯧꯔꯒ ꯂꯩꯌꯦꯕ ꯃꯥꯒꯤ ꯁꯥꯟꯅꯕꯁꯤꯗ꯫ ꯍꯥꯏꯗꯤ ꯃꯥꯅ ꯁꯤꯒꯤ ꯁꯤꯠꯁꯤꯗ ꯌꯦꯡꯉꯒ ꯀꯩꯅꯣꯝꯃ ꯃꯥꯒꯤ ꯏꯟꯚꯤꯖꯤꯕꯜ ꯐ꯭ꯔꯦꯟꯗꯨ ꯑꯣꯔ ꯀꯔꯤꯅꯣ ꯌꯦꯡꯉꯒ ꯅꯣꯛꯑꯒ ꯑꯗꯨꯝ ꯃꯃꯥꯅꯒ ꯍꯪꯉꯤꯗꯣ ꯃꯥꯅꯒ ꯇꯥꯕꯣꯏ ꯇꯥꯗꯕꯣꯏ ꯈꯨꯝꯃꯒ, "ꯁꯤ ꯁꯥꯟꯅꯁꯤꯔꯥ? ꯁꯤ ꯇꯜꯂꯦ, ꯁꯤ ꯁꯥꯟꯅꯅꯤꯡꯗꯦ꯫ ꯍꯥ, ꯅꯪ ꯁꯤ ꯄꯥꯝꯃꯤꯕ? ꯑꯩꯗꯤ ꯄꯥꯝꯗꯦ꯫ ꯁꯤ ꯇꯧꯁꯤ, ꯑꯗꯥ ꯇꯧꯁꯦꯅ" ꯍꯥꯏꯗꯤ ꯀ꯭ꯂꯤꯌꯔꯂꯤ ꯃꯃꯥꯁꯤꯒꯤ ꯃꯃꯥꯡꯁꯤꯗ ꯀꯟꯚꯔꯁꯦꯁꯟ ꯑꯃ ꯐꯖꯅ ꯇꯧꯔꯤ꯫ ꯑꯗ ꯃꯃꯥꯁꯤꯅ ꯈꯜꯂꯤ, ꯃꯥꯅ ꯀꯩꯅꯣ ꯇꯧꯔꯤꯁꯦ, ꯋꯥꯔꯤ ꯁꯥꯟꯅꯔꯤꯁꯦ ꯑꯩꯈꯣꯏꯒꯤ ꯏꯃꯦꯖꯤꯅꯔꯤ ꯐ꯭ꯔꯦꯟꯒꯤ ꯇꯥꯏꯞꯇ ꯁꯥꯟꯅꯕꯗꯤ ꯅꯠꯇꯦ꯫ ꯀꯅꯥꯒꯨꯝꯕ ꯑꯃꯗꯤ ꯃꯥꯒ ꯀꯅꯥ, ꯃꯥꯅ ꯀꯩꯅꯣꯝꯃ ꯇꯥꯔꯒ ꯃꯥꯅ ꯃꯉꯣꯟꯗ, ꯃꯥꯅ ꯑꯃꯨꯛ ꯑꯟꯁꯔ ꯕꯦꯛ ꯇꯧꯕ, ꯑꯗꯨꯃꯥꯏꯅ ꯇꯧꯔꯒ ꯌꯥꯝ ꯊꯤꯅ ꯗꯤꯞ ꯀꯟꯚꯔꯁꯦꯁꯟꯗ ꯁꯥꯟꯅꯔꯒ ꯅꯣꯛꯑꯒ ꯂꯩꯕꯁꯤꯗ ꯃꯃꯥꯁꯤꯅ, "ꯖꯣꯁ, ꯅꯪ ꯀꯅꯥꯒ ꯁꯥꯟꯅꯩꯅꯣꯅ?" ꯍꯥꯏ꯫ "ꯃꯦꯟꯒ ꯁꯥꯟꯅꯩꯅꯦꯅ" ꯑꯃꯨꯛ ꯈꯨꯝꯃꯛꯄ꯫ ꯑꯗꯒꯤ ꯃꯥꯅ, "ꯐꯔꯦ, ꯅꯪ ꯃꯦꯟ, ꯅꯪꯒꯤ ꯐ꯭ꯔꯦꯟꯗꯣ ꯕꯥꯏ ꯕꯥꯏ ꯍꯥꯏꯈ꯭ꯔꯣ, ꯅꯪ ꯀꯩꯅꯣ ꯇꯧꯔꯁꯤ, ꯑꯌꯨꯛꯀꯤ ꯂꯣꯏꯁꯤꯜꯂꯁꯤ ꯂꯥꯛꯑꯣ, ꯅꯐꯤ ꯅꯔꯣꯟ ꯁꯦꯠꯂꯒ ꯕ꯭ꯔꯦꯛꯐꯥꯁ ꯆꯥꯅꯕ" ꯇꯧꯕꯁꯤꯗ ꯖꯣꯁꯅ ꯃꯃꯥꯁꯤꯗ ꯃꯨꯟꯅ ꯌꯦꯡꯉꯒ, "No, I don't want to" ꯁꯤꯅꯦꯕ꯫ ꯑꯗꯒꯤꯗꯤ ꯃꯃꯥꯁꯤꯅ, "ꯖꯣꯁ, ꯅꯪ ꯑꯗꯨꯃꯥꯏꯅ ꯅꯃꯥꯗ ꯀꯅꯥꯅ ꯉꯥꯡꯉꯨ ꯍꯥꯏ? ꯑꯗꯨꯒꯨꯝꯕ ꯅꯈꯣꯟꯁꯤ ꯀꯩꯗꯧꯕꯒꯤ ꯁꯤꯖꯤꯟꯅꯔꯤꯅꯣ? ꯅꯪ ꯊꯨꯅꯃꯛ ꯂꯣꯏꯁꯤꯜꯂꯨ ꯂꯥꯎ, ꯅꯠꯇ꯭ꯔꯗꯤ ꯅꯪ ꯍꯣꯔꯦꯟ ꯇꯥꯏꯝ ꯑꯥꯎꯠ ꯐꯪꯅꯤ" ꯇꯧꯕꯁꯤꯗ ꯃꯃꯥꯁꯤꯗ, "No, I don't want to. ꯑꯩ ꯃꯦꯟꯒ ꯁꯥꯟꯅꯒꯅꯤ, ꯅꯪꯒ ꯑꯩ ꯀꯩꯅꯣꯒ ꯅꯣꯏꯒ ꯕ꯭ꯔꯦꯛꯐꯥꯁ ꯆꯥꯅꯤꯡꯗꯦ ꯈꯣꯠꯇꯦ" ꯀꯥꯏꯅꯒ ꯇꯧꯔꯛꯄꯁꯤꯗ ꯖꯦꯟꯁꯦ ꯉꯛꯑꯕ, ꯅꯣꯡꯃꯇ ꯑꯗꯨꯃꯥꯏꯅ ꯕꯤꯍꯦꯚ ꯇꯧꯗꯕ ꯑꯉꯥꯡꯅꯤ꯫ ꯃꯥꯁꯦ ꯑꯁꯨꯛ ꯃꯌꯥꯝꯅ ꯀꯃꯥꯏ, ꯀꯩꯒꯤꯅꯣ ꯁꯨꯃꯥꯏꯅ ꯌꯥꯝ ꯊꯤꯅ ꯑꯒ꯭ꯔꯦꯁꯤꯞ ꯑꯣꯏꯔꯤꯁꯤꯕꯣ? ꯃꯥꯁꯤꯅ, "ꯖꯣꯁ, ꯅꯪ ꯊꯨꯅꯃꯛ ꯅꯐꯤ ꯂꯣꯏꯁꯤꯜꯂꯒ ꯊꯣꯛꯂꯛꯑꯣ ꯈꯣꯠꯂꯣꯅ" ꯍꯥꯏꯕꯁꯤꯗ ꯃꯥꯁꯤꯅ ꯃꯃꯥꯁꯤꯗ ꯀꯥꯁꯤꯗꯒꯤ ꯏꯟꯊꯣꯛꯑꯦꯕ꯫ "I don't want to, ꯑꯩ ꯃꯦꯟꯒ ꯁꯥꯟꯅꯒꯅꯤ, ꯑꯩ ꯃꯦꯟꯒ ꯁꯥꯟꯅꯒꯅꯤ, ꯑꯩ ꯆꯥꯔꯣꯏ ꯈꯣꯠꯂꯣꯏ" ꯇꯧꯕꯁꯦ ꯃꯃꯥꯁꯤꯅ, ꯑꯗꯨꯝ ꯀꯩꯅꯣ ꯄꯥꯏꯔꯒ, "ꯅꯪ ꯑꯗꯨꯃꯥꯏꯅ ꯀꯅꯥꯅ ꯕꯤꯍꯦꯕ ꯇꯧ ꯍꯥꯏ? ꯍꯧꯖꯤꯛꯃꯛ ꯅꯪ ꯃꯤꯅꯤꯠ 5 ꯂꯣꯏꯁꯤꯜꯂꯒ ꯅꯪ ꯂꯥꯛꯀꯗꯕꯅꯤ" ꯍꯥꯏꯔꯒ ꯖꯦꯟꯁꯦ ꯊꯣꯛꯈ꯭ꯔꯦ꯫ ꯃꯃꯥꯁꯤꯅ ꯍꯦꯛ ꯊꯣꯛꯈꯤꯕꯒ ꯖꯣꯁꯁꯤꯅ ꯃꯥꯒꯤ ꯃꯐꯤ ꯃꯔꯣꯟ ꯐꯃꯨꯡꯗ ꯂꯩꯔꯝꯕ ꯈꯣꯡꯎꯞ ꯀꯩꯀꯩꯁꯤꯡꯗꯣ ꯂꯥꯛꯇꯨꯅꯒ ꯂꯪꯉꯤ꯫ ꯂꯥꯛꯇꯨꯅ ꯂꯪꯕꯁꯤꯗ ꯖꯦꯟꯁꯦ ꯑꯃꯨꯛ ꯆꯪꯁꯤꯜꯂꯀꯥꯟꯁꯤꯗ, "ꯅꯪ ꯍꯧꯖꯤꯛ ꯇꯥꯏꯝ ꯑꯥꯎꯠ ꯐꯪꯒꯅꯤ, ꯅꯪ ꯑꯗꯨꯃꯥꯏꯅ ꯅꯪ ꯇꯧꯕ ꯌꯥꯕ꯭ꯔꯥ ꯈꯣꯠꯄ꯭ꯔꯥ?" ꯍꯥꯏꯅ ꯆꯩꯔꯝꯃꯦ꯫ ꯑꯗꯒꯤ ꯖꯦꯟꯁꯦ ꯑꯃꯨꯛꯁꯨ ꯄꯥꯈꯠꯂꯦꯅꯦ, ꯍꯥꯏꯗꯤ ꯃꯁꯤꯒꯤ ꯃꯥꯒꯤ ꯃꯦꯟ ꯍꯥꯏꯔꯤꯕ ꯐ꯭ꯔꯦꯟꯁꯦ ꯌꯥꯝ ꯊꯤꯅ ꯀꯩꯅꯣ ꯇꯧ, ꯑꯉꯥꯡꯁꯤꯗ ꯍꯥꯏꯗꯤ ꯏꯟꯐ꯭ꯂꯨꯌꯦꯟꯁ ꯌꯥꯝ ꯊꯤꯅ ꯐꯠꯇꯕꯒꯤ ꯇꯥꯏꯞꯇ ꯇꯧꯔꯛꯄ꯫ ꯑꯗꯨꯒ ꯁꯨꯃꯥꯏꯅ ꯖꯣꯁꯁꯤꯅ ꯇꯧꯔꯤꯁꯤꯁꯨ ꯗꯦꯂꯤ ꯏꯚꯦꯟꯠ ꯑꯣꯏꯈꯠꯂꯛꯑꯦꯕ꯫ ꯑꯌꯨꯛꯇ ꯍꯥꯏꯕ ꯏꯟꯗꯕ, ꯉꯥꯡꯅꯕ ꯌꯥꯗꯕ, ꯈꯤꯇꯪ ꯉꯥꯡꯉꯨꯔꯒꯅ ꯃꯆꯤꯟ ꯊꯤꯔꯛꯄ, ꯑꯗꯒꯤꯗꯤ ꯀꯩꯅꯣ, ꯚꯥꯏꯂꯦꯟꯠ ꯑꯣꯏꯕ ꯕꯤꯍꯦꯕꯤꯌꯔꯁꯦ ꯑꯗꯨꯝ ꯍꯧꯔꯛꯄꯁꯤꯅ ꯖꯦꯟꯁꯦ ꯍꯥꯏꯐꯦꯠꯇꯪꯕꯨꯗꯤ ꯀꯤꯕꯨꯗꯤ ꯃꯥ, ꯍꯥꯏꯗꯤ ꯈꯤꯇꯪ ꯀꯩꯅꯣꯕꯨꯗꯤ, ꯍꯥꯏꯗꯤ ꯋꯥꯔꯤꯠꯄꯨꯗꯤ ꯇꯧꯋꯤꯀꯣ, ꯍꯥꯏꯗꯤ ꯈꯤꯇꯪꯗꯤ ꯃꯊꯥ ꯁꯥꯏ꯫ ꯑꯗꯨ ꯑꯣꯏꯔꯒꯁꯨ ꯃꯥꯁꯤꯅ ꯌꯥꯝ ꯀꯟꯅ ꯍꯥꯏꯗꯤ ꯑꯉꯥꯡꯗꯨꯗ ꯍꯥꯏꯔꯨꯗ꯭ꯔꯦ꯫ ꯑꯗꯩ ꯁꯤꯒꯤ ꯅꯨꯃꯤꯠꯁꯤꯗ ꯃꯥꯅ ꯉꯁꯥꯏꯒꯤ ꯕ꯭ꯔꯦꯛꯐꯥꯁ ꯁꯦꯝ ꯁꯦꯝꯅ ꯃꯥꯒꯤ ꯅꯨꯄꯥꯁꯤꯗ, ꯖꯤꯝꯁꯤꯗ ꯃꯥꯅ ꯁꯨꯃꯥꯏꯅ, ꯀꯩꯅꯣꯁꯦ, ꯖꯣꯁꯀꯤ ꯏꯃꯦꯖꯤꯅꯔꯤ ꯐ꯭ꯔꯦꯟ ꯑꯃ ꯂꯩꯌꯦ ꯈꯣꯠꯂꯤ, ꯃꯦꯟ ꯀꯧꯋꯦ ꯍꯥꯏ ꯈꯣꯠꯂꯤ ꯇꯧꯕꯁꯦ ꯃꯄꯥꯁꯤꯁꯨ, "ꯍꯥ, ꯃꯥ ꯃꯦꯟ ꯀꯧꯋꯦ ꯈꯣꯠꯂꯦ, ꯑꯉꯥꯡꯒꯤ ꯑꯣꯏꯔꯝꯒꯅꯤ ꯈꯣꯠꯀꯅꯤ" ꯑꯗ ꯃꯥꯅ ꯈꯪꯗꯦ, ꯁꯤꯒꯤ ꯃꯦꯟ ꯍꯥꯏꯕ ꯐ꯭ꯔꯦꯟ, ꯃꯥꯒꯤ ꯐ꯭ꯔꯦꯟꯁꯦ, ꯏꯃꯦꯖꯤꯅꯔꯤ ꯐ꯭ꯔꯦꯟꯁꯦ ꯃꯥꯅ ꯍꯦꯛ ꯁꯥꯒꯠꯄ ꯍꯧꯕꯗꯒꯤ ꯃꯥꯒꯤ ꯕꯤꯍꯦꯕꯤꯌꯔꯁꯦ ꯀꯩꯅꯣꯝꯃ ꯏꯇꯧ ꯇꯧꯋꯦꯅ ꯇꯧꯔꯒ ꯑꯣꯟꯊꯣꯔꯛꯄꯁꯤꯗ, ꯋꯥꯔꯤ ꯁꯥꯕꯁꯤꯗ ꯖꯣꯁꯁꯦ ꯃꯃꯥꯁꯤꯗ ꯃꯃꯤꯠꯁꯤꯅ ꯈꯥꯅ ꯌꯦꯡꯉꯒ ꯌꯦꯡ ꯂꯩ꯫ ꯑꯗꯩ ꯃꯃꯥꯁꯤꯅ, "ꯂꯥꯛꯑꯣ, ꯂꯥꯛꯑꯣ, ꯖꯣꯁ, ꯂꯥꯛꯑꯣ, ꯆꯥꯎꯔꯣ ꯂꯥꯛꯑꯣ, ꯊꯦꯡꯈ꯭ꯔꯦ" ꯇꯧꯔ ꯀꯥꯟꯁꯤꯗ, "I don't want to eat" ꯍꯥꯏꯅ ꯑꯉꯥꯡꯁꯤꯅ ꯍꯦꯛꯇ ꯁꯥꯎꯔꯒ ꯂꯥꯎꯔꯛꯄꯅꯦꯕ꯫ ꯂꯥꯎꯔꯛꯄꯁꯤꯗ ꯃꯄꯥꯁꯦ ꯈꯪꯉꯦ, ꯍꯥꯏꯗꯤ ꯃꯄꯥꯁꯦ ꯑꯍꯥꯟꯕ ꯑꯗꯨꯃꯥꯏꯅ ꯖꯣꯁꯅ ꯇꯧꯕꯁꯦ ꯎꯕꯗꯒꯤ ꯖꯣꯁꯅ, "ꯌꯪ ꯕꯣꯏ, ꯅꯪ ꯑꯗꯨꯃꯥꯏꯅ ꯅꯃꯥꯗ ꯀꯩꯅꯣ ꯑꯗꯨꯃꯥꯏꯅ ꯉꯥꯡꯗꯧ ꯅꯠꯇꯦ ꯈꯣꯠꯇꯦ, ꯅꯪ ꯑꯗꯨꯗꯤ ꯌꯥꯝ ꯊꯤꯅ ꯕꯦꯕꯥꯔ ꯌꯥꯎꯗꯦ, ꯔꯦꯁꯄꯦꯛ ꯌꯥꯎꯗꯕꯅꯦ, ꯐꯝꯃꯨ, ꯅꯪ ꯁꯤꯗꯩꯗ ꯅꯪꯒꯤ ꯇꯦꯕꯜꯗ ꯐꯝꯃꯨ, ꯅꯃꯥꯗ ꯁꯣꯔꯤ ꯍꯥꯏ ꯆꯥꯎ" ꯍꯥꯏꯔ ꯀꯥꯟꯁꯤꯗ, "ꯅꯣ, ꯅꯣ", ꯃꯥꯅ, "ꯑꯩ ꯅꯣꯏꯅ ꯉꯥꯡꯕ ꯀꯩꯅꯣ ꯇꯥꯎ ꯍꯥꯏꯗꯦ, ꯀꯩꯅꯣꯅ, ꯃꯦꯟꯅ ꯅꯣꯏꯅ ꯍꯥꯏꯕꯗꯣ ꯂꯣꯏꯅ ꯇꯧ ꯍꯥꯏꯕꯗꯣ ꯇꯧꯒꯅꯨ ꯍꯥꯏ ꯈꯣꯠꯂꯤ, I don't want to" ꯇꯧꯕꯁꯦ ꯃꯄꯥꯁꯤꯒ ꯃꯨꯛꯅꯔꯦ꯫ ꯑꯃꯨꯛ ꯃꯄꯥꯁꯤꯅ ꯅꯝꯐꯨꯗ ꯐꯥꯔꯒ ꯇꯦꯕꯜꯗ ꯐꯝꯍꯜꯂꯒ ꯆꯩꯔ ꯐꯝꯃꯣꯅ ꯐꯝꯍꯟ ꯊꯝꯃꯦ꯫ ꯐꯝꯕꯁꯤꯗ ꯕ꯭ꯔꯦꯛꯐꯥꯁ ꯄꯤꯕꯁꯦ ꯁꯨꯡꯆꯥ ꯆꯥꯗꯕꯤꯗ ꯃꯃꯥꯁꯦ ꯃꯃꯤꯠꯁꯦ ꯃꯥꯅ ꯈꯥꯅ ꯌꯦꯡꯉꯒ, "ꯑꯩ ꯕ꯭ꯔꯦꯛꯐꯥꯁ ꯆꯥꯅꯤꯡꯗꯦ ꯍꯥꯏꯕ ꯅꯠꯇ꯭ꯔꯥ"ꯒ ꯇꯧꯔꯒ ꯂꯩꯕꯁꯤꯗꯤ ꯃꯄꯥꯅ, "ꯅꯪ ꯑꯗꯨꯃꯥꯏꯅ ꯍꯦꯛ ꯇꯧꯔꯒꯗꯤ ꯅꯪ ꯀꯩꯅꯣ ꯇꯧꯕ, ꯅꯪꯒꯤ ꯇꯣꯏ ꯅꯨꯡꯁꯤꯡ ꯀꯩꯅꯣ ꯇꯧꯔꯔꯣꯏ ꯈꯣꯠꯂꯔꯣꯏ, ꯄꯤꯔꯔꯣꯏ"ꯒ ꯇꯧꯔꯝꯃꯒ ꯅꯨꯃꯤꯠꯁꯦ ꯑꯗꯨꯃꯥꯏꯅ ꯇꯧꯔꯒ ꯑꯗꯨꯝ ꯊꯕꯛ ꯆꯠꯈ꯭ꯔꯦ꯫ ꯑꯗꯒꯤꯗꯤ ꯁꯨꯖꯤꯅ ꯂꯥꯛꯑꯒ ꯑꯃꯨꯛ ꯀꯩꯅꯣꯁꯦ ꯑꯃꯨꯛ ꯌꯦꯡꯍꯧꯔꯦ, ꯖꯣꯁꯁꯦ꯫ ꯑꯗꯨꯁꯨ ꯖꯣꯁꯀꯤ ꯕꯤꯍꯦꯕꯤꯌꯔꯁꯦ ꯑꯗꯨꯝ ꯅꯣꯡꯃ ꯅꯣꯡꯃꯒꯤ ꯋꯔꯁ ꯑꯣꯏꯕꯁꯦ ꯁꯨꯝ ꯍꯦꯟꯒꯠꯂꯛꯑꯦ꯫ ꯖꯦꯟꯁꯤꯅ ꯊꯕꯛ ꯍꯜꯂꯛꯄꯗ ꯑꯃꯨꯛ ꯁꯨꯖꯤꯁꯤꯅ ꯑꯃꯨꯛ ꯍꯥꯏꯔꯦ, ꯍꯥꯏꯅ ꯀꯩꯅꯣꯁꯦ, ꯖꯣꯁꯁꯦ ꯀꯩꯅꯣ ꯑꯩꯈꯣꯏꯅ ꯉꯥꯡꯕꯒ ꯇꯥꯗꯦ, ꯃꯥ ꯃꯊꯟꯇ ꯐꯝꯃꯒ ꯑꯗꯨꯝ ꯀꯥ ꯑꯃꯗ ꯑꯗꯨꯝ ꯃꯥꯒꯤ ꯏꯃꯦꯖꯤꯅꯔꯤ ꯐ꯭ꯔꯦꯟ ꯃꯦꯟꯗꯨꯒ ꯑꯗꯨꯝ ꯋꯥꯔꯤ ꯁꯥꯟꯅꯔ ꯂꯩ ꯈꯣꯠꯂꯤ꯫ ꯑꯩꯅ ꯀꯩꯅꯣꯝ ꯍꯥꯏꯔꯨꯔꯒꯅ ꯍꯦꯛꯇ ꯑꯩꯉꯣꯟꯗ ꯑꯣꯟꯁꯤꯜꯂꯛꯑꯒ ꯃꯆꯤꯟ ꯍꯦꯛꯇ ꯊꯤꯔꯛꯑꯦ ꯈꯣꯠꯂꯦꯅ ꯑꯗꯨꯃꯥꯏꯅ ꯇꯧꯕꯗꯒꯤ ꯃꯥꯁꯤꯅ ꯖꯤꯝ ꯂꯥꯛꯄ ꯉꯥꯏꯔꯦ, ꯖꯦꯟꯁꯤꯅ꯫ ꯑꯗꯨꯒ ꯃꯥꯅ ꯖꯤꯝꯗ ꯍꯥꯏꯔꯦ, ꯃꯥꯒꯤ ꯃꯦꯟꯁꯦ ꯌꯥꯝ ꯊꯤꯅ ꯀꯩꯅꯣ, ꯍꯥꯏꯗꯤ ꯈꯤꯇꯪ ꯀꯣꯝꯄ꯭ꯂꯤꯀꯦꯇꯦꯠ ꯑꯣꯏꯗꯣꯔꯦ, ꯃꯥꯒꯤ ꯔꯨꯠ ꯀꯣꯁꯇꯣ ꯑꯝꯇ ꯍꯪꯁꯤ, ꯀꯅꯥꯅꯣ ꯈꯣꯠꯄꯅꯣ ꯀꯩꯅꯣꯅ꯫ ꯑꯗꯒꯤ ꯅꯨꯡꯗꯥꯡ ꯆꯥꯛꯆꯥ ꯇꯣꯛꯑꯒ ꯃꯣꯏꯅ ꯐꯝꯃꯒ ꯂꯩꯕꯁꯤꯗ ꯖꯣꯁꯦ ꯃꯥꯒꯤ ꯃꯊꯟꯇ ꯁꯥꯟꯅꯄꯣꯠ ꯁꯥꯟꯅꯔꯒ ꯂꯩ꯫ ꯑꯗ ꯖꯦꯟꯁꯤꯅ ꯍꯪꯉꯦ, "ꯖꯣꯁ, ꯅꯪꯒꯤ ꯅꯃꯥꯟꯅꯕꯗꯣ ꯆꯍꯤ ꯀꯌꯥ ꯁꯨꯔꯒꯦꯅ?" ꯑꯗ ꯖꯣꯁꯤꯅ ꯇꯞꯂꯤ ꯇꯞꯂꯤ "ꯆꯍꯤ 6 ꯁꯨꯏꯌꯦꯅ" ꯍꯥꯏꯔꯛꯏ꯫ "ꯃꯥ ꯀꯃꯥꯏꯅ ꯇꯧꯏ ꯃꯥꯒꯤ ꯃꯁꯛꯁꯦꯅ?" ꯍꯥꯏꯔꯀꯥꯟꯗ, ꯃꯥꯒꯤ ꯃꯁꯝꯗꯣ ꯕ꯭ꯂꯣꯟ ꯑꯣꯏ, ꯃꯃꯤꯠꯅ ꯕ꯭ꯂꯨ ꯀꯂꯔ ꯑꯣꯏ, ꯑꯗꯨꯒ ꯃꯥꯒꯤ ꯁ꯭ꯀꯤꯟꯗꯤ ꯂꯣꯏꯅ ꯄꯦꯜ ꯑꯣꯏ ꯁꯤꯅꯤ꯫ ꯑꯗꯨ ꯍꯥꯏꯔꯛꯄꯗꯨꯗ, ꯌꯥꯝꯅ ꯗꯤꯇꯦꯜ ꯑꯣꯏꯅ ꯍꯥꯏꯔꯛꯄꯁꯤꯗ ꯖꯦꯟꯒ ꯖꯤꯝꯒꯁꯤ ꯌꯦꯡꯅꯔꯒ, "ꯀꯥꯏꯗꯩꯅꯣ ꯃꯥꯗꯤꯅ?" ꯖꯣꯁꯤꯅ, "ꯑꯩꯅ ꯁꯥꯟꯅꯕ ꯍꯦꯛ ꯍꯦꯛ ꯄꯥꯔꯛꯇꯣ, ꯑꯗꯨꯒꯤ ꯃꯅꯤꯡꯗ ꯂꯦꯛ ꯑꯃ ꯂꯩꯗꯅ, ꯂꯦꯛꯇꯨꯒꯤ ꯃꯅꯥꯛꯇ ꯂꯩꯕꯥꯛ ꯑꯃ, ꯃꯅꯨꯡꯗꯒꯤꯅꯦ ꯃꯥꯁꯦ, ꯑꯗꯨꯒꯤ ꯂꯩꯕꯥꯛ ꯃꯅꯨꯡꯗꯒꯤ ꯊꯣꯛꯂꯛꯄꯅꯦꯅ, ꯑꯗꯨꯃꯥꯏꯅ ꯍꯥꯏꯗꯤ ꯐꯨꯝꯃꯝꯃꯒ ꯊꯣꯛꯂꯛꯄꯅꯦ, ꯍꯧꯒꯠꯂꯛꯄꯅꯦꯅ" ꯑꯗꯨꯃꯥꯏꯅ ꯍꯥꯏꯔꯛꯄꯗꯒꯤ ꯖꯦꯟꯁꯦ ꯁ꯭ꯋꯥꯏ ꯂꯥꯎꯔꯦ, ꯖꯤꯝꯁꯤꯁꯨ "ꯀꯩꯅꯣꯅ ꯃꯥ ꯍꯥꯏꯔꯤꯁꯤꯕꯣꯅ?" ꯑꯗꯨꯗꯤ ꯖꯤꯝꯁꯤꯅ, "ꯖꯣꯁ, ꯅꯪꯒꯤ ꯅꯃꯥꯟꯅꯕ ꯃꯦꯟꯁꯦ ꯁꯤꯔꯕ꯭ꯔꯥꯅ?" ꯍꯥꯏꯔꯀꯥꯟꯗ ꯀꯩꯅꯣꯁꯤꯅ, ꯖꯣꯁꯅ ꯃꯄꯤꯒ ꯇꯥꯔꯒ, "ꯁꯤꯔꯦ, ꯃꯥ ꯑꯁꯤꯕꯅꯦꯅ"꯫ ꯑꯗꯒꯤ ꯍꯦꯛꯇ ꯂꯣꯏꯔꯦꯅꯦ ꯖꯦꯟꯗꯤ ꯄꯥꯈꯠꯄꯗ꯫ ꯑꯗꯨꯒ ꯖꯦꯟꯁꯦ ꯈꯔ ꯔꯤꯂꯤꯖꯤꯌꯁ ꯑꯣꯏꯔꯒ ꯑꯗꯨꯒꯨꯝꯕ ꯈꯔ ꯊꯥꯖꯕ ꯃꯤꯅꯦ꯫ ꯑꯗ "ꯃꯥ ꯀꯃꯥꯏꯅ ꯁꯤꯔꯤꯅꯣ?" ꯍꯥꯏꯅ ꯖꯣꯁ ꯀꯩꯅꯣꯗ ꯑꯝꯇ ꯍꯥꯏꯔꯛꯎꯅꯦꯅ ꯇꯧꯔꯀꯥꯟꯗ, ꯖꯣꯁꯅ ꯃꯥꯁꯦ, ꯃꯥꯒꯤ ꯃꯌꯨꯝꯗꯒꯤ ꯅꯨꯄꯥ ꯑꯃ, ꯕꯦꯗ ꯃꯦꯟ ꯑꯃ ꯂꯥꯛꯑꯦ꯫ ꯑꯗꯨꯒ ꯃꯥꯅ ꯃꯥꯒꯤ ꯃꯃꯥꯗꯒꯤ ꯅꯝꯐꯨꯗ ꯄꯨꯔꯒ ꯃꯥꯁꯦ ꯆꯠꯂꯦ꯫ ꯑꯗꯨꯒ he did horrible things to him, ꯐꯠꯇꯕ ꯃꯌꯥꯝ ꯃꯉꯣꯟꯗ ꯍꯧꯖꯤꯛ ꯀꯩꯅꯣꯁꯤꯗ, ꯏꯃꯦꯟꯁꯤꯗ ꯍꯧꯖꯤꯛꯀꯤ ꯁ꯭ꯇ꯭ꯔꯦꯟꯖꯔꯁꯤꯅ ꯇꯧꯔꯦ꯫ ꯑꯗꯨꯒ ꯃꯥ ꯀꯞꯄꯦ, ꯃꯃꯥꯅ ꯀꯞꯄꯦ, ꯃꯃꯥꯁꯤꯅ ꯀꯔꯤꯝ ꯇꯥꯕꯤꯗꯦ, ꯃꯃꯥꯗꯨꯅ ꯇꯥꯕ ꯐꯪꯗ꯭ꯔꯦ, ꯃꯃꯥꯅꯁꯨ ꯊꯤꯕ ꯐꯪꯗꯦ, ꯃꯥꯅꯁꯨ ꯃꯃꯥꯗꯣ ꯑꯗꯒꯤ ꯍꯦꯟꯅ ꯎꯗꯦ꯫ ꯑꯗꯨꯒꯤ ꯃꯇꯨꯡꯗ ꯃꯥꯗꯣ ꯀꯩꯅꯣꯗ, ꯂꯩꯕꯥꯛ ꯃꯅꯨꯡꯗ ꯃꯃꯥ, ꯍꯥꯏꯗꯤ ꯉꯁꯥꯏꯒꯤ ꯁ꯭ꯇ꯭ꯔꯦꯟꯖꯔꯗꯨꯅ ꯂꯩꯕꯥꯛ ꯂꯪꯁꯤꯜꯂꯛꯑꯦ, ꯑꯗꯒꯤ ꯑꯗꯨꯝ ꯃꯥ ꯃꯃꯤꯠ ꯎꯏꯁꯤꯟꯕꯗꯒꯤ ꯑꯗꯒꯤ ꯑꯗꯨꯝ ꯈꯪꯗ꯭ꯔꯦꯅ ꯑꯗꯨꯃꯥꯏꯅ ꯈꯨꯝꯃꯛꯄꯁꯤꯗꯒꯤ ꯖꯦꯟꯁꯤꯗꯤ ꯍꯦꯛꯇ, ꯍꯥꯏꯗꯤ, "ꯀꯔꯤꯅꯣ ꯑꯩ ꯏꯆꯥꯅꯨꯄꯥꯅ ꯇꯤꯟꯅꯔꯤꯁꯤꯕꯨ, ꯑꯉꯥꯡ, ꯍꯥꯏꯗꯤ ꯃꯔꯗꯔ ꯑꯣꯏꯔꯕ, ꯍꯥꯠꯇꯣꯛꯈꯤꯕ ꯑꯉꯥꯡ ꯑꯃꯒꯤ ꯊꯋꯥꯏꯒ ꯇꯤꯟꯅꯔꯕ꯭ꯔꯥ?" ꯍꯥꯏꯅ ꯃꯥꯁꯦ ꯄꯥꯈꯠꯂꯦ꯫ ꯑꯗꯨꯕꯨ ꯖꯤꯝꯗꯤ ꯀꯌꯥ, ꯍꯥꯏꯗꯤ ꯖꯤꯝꯁꯤ ꯋꯥꯈꯟꯗꯅ ꯑꯉꯥꯡꯅꯤꯅ ꯁꯨꯝ ꯏꯃꯦꯖꯤꯅꯔꯤ ꯀꯥꯏ ꯀꯥꯏꯗꯅꯣ ꯀꯣꯃꯤꯛ ꯅꯨꯃꯤꯛ ꯄꯥꯕꯗꯒꯤ ꯈꯪꯉꯤ ꯑꯣꯏꯔꯝꯒꯅꯤꯅ꯫ ꯑꯗ ꯖꯦꯟꯅ ꯍꯥꯏꯔꯤꯁꯦ, "ꯅꯣ, ꯖꯤꯝ, ꯃꯥ ꯆꯍꯤ 4 ꯁꯨꯕ ꯍꯥꯏꯁꯦ ꯃꯥꯒꯤ ꯌꯥꯝ ꯊꯤꯅ ꯗꯤꯇꯦꯜ ꯑꯣꯏꯅ ꯑꯗꯨꯃꯥꯏꯅ ꯉꯥꯡꯉꯛꯏꯁꯦ, ꯃꯥ ꯅꯣꯡꯃꯇ ꯑꯗꯨꯒꯨꯝꯕ ꯑꯦꯛꯁꯄ꯭ꯂꯣꯔ ꯇꯧꯕ ꯅꯠꯇꯦ꯫ ꯀꯥꯔꯇꯨꯟ ꯈꯔ ꯌꯦꯡꯗꯅ, ꯑꯗꯒꯤꯗꯤ ꯀꯣꯃꯤꯛ ꯃꯆꯥ ꯀꯩꯅꯣꯒꯨꯝꯕ ꯀꯥꯔꯇꯨꯟ ꯈꯔ ꯌꯦꯡꯕ ꯈꯛꯇꯅꯤ꯫ ꯃꯥ ꯑꯝꯇꯪꯗꯤ ꯊꯤꯒꯠꯇꯕ ꯌꯥꯔꯔꯣꯏ" ꯍꯥꯏꯅ ꯍꯦꯛ ꯅꯣꯡꯉꯥꯟꯕꯒ ꯖꯦꯟꯁꯤꯅ ꯃꯣꯏꯒꯤ ꯂꯣꯀꯦꯜꯒꯤ ꯅ꯭ꯌꯨꯁꯄꯦꯄꯔꯒꯤ ꯃꯐꯝꯗ ꯆꯠꯂꯦ, ꯄꯨꯂꯤꯁꯀꯤ ꯃꯐꯝꯗ ꯆꯠꯂꯦ꯫ ꯑꯗꯨꯗꯒꯤ ꯊꯥꯏꯅꯒꯤ ꯃꯤꯁꯤꯡ ꯑꯉꯥꯡ ꯑꯃ ꯆꯍꯤ 10-20 ꯃꯃꯥꯡꯗ ꯍꯥꯠꯈꯤꯕ, ꯃꯥꯡꯈꯤꯕ, ꯑꯗꯨꯃꯥꯏꯅ ꯕ꯭ꯂꯨ, ꯀꯩꯅꯣ, ꯑꯥꯏꯁ ꯕ꯭ꯂꯣꯟ ꯇꯧꯕ, ꯃꯥꯁꯦ ꯊꯤꯔꯦ꯫ ꯊꯤꯕꯁꯤꯗ ꯑꯃꯠꯇ ꯐꯪꯗ꯭ꯔꯦ ꯑꯗꯨꯒꯤ ꯃꯇꯥꯡꯗ, ꯑꯉꯥꯡ ꯃꯥꯡꯈꯤ ꯈꯣꯠꯈꯤ ꯇꯧꯕꯒꯤ ꯈꯣꯠ꯫ ꯑꯗꯒꯤꯗꯤ it's a very small town, ꯃꯣꯏ ꯍꯧꯖꯤꯛꯀꯤ ꯃꯆꯥ ꯄꯗꯨꯀꯥ ꯍꯥꯏꯔꯤꯁꯦ ꯄꯤꯛꯈ꯭ꯔꯕ ꯂꯝꯅꯤ꯫ ꯑꯗꯨꯗꯨꯅ ꯑꯦꯅꯤ ꯑꯉꯥꯡ ꯃꯥꯡꯈ꯭ꯔꯦ ꯈꯣꯠꯈ꯭ꯔꯦ ꯇꯧꯕ ꯈꯣꯠꯄ ꯃꯇꯝꯗ ꯑꯗꯨꯝ ꯈꯪꯉꯤꯅꯦ꯫ ꯑꯃꯠꯇ ꯐꯪꯗꯕꯁꯤꯗ ꯖꯦꯟꯁꯤꯅ ꯊꯥꯖꯔꯒꯁꯨ ꯃꯉꯣꯟꯗ ꯗꯥꯎꯠ ꯑꯃꯗꯤ ꯈꯤꯇꯪꯗꯤ ꯂꯩꯕꯗꯣ, ꯍꯥꯏꯕꯗꯤ ꯖꯣꯁꯅ ꯍꯥꯏꯅ ꯂꯩꯕꯥꯛꯇ ꯑꯉꯥꯡꯁꯦ ꯍꯥꯠꯇꯣꯛꯑꯒ ꯐꯨꯝꯖꯤꯜꯂꯝꯃꯦ ꯈꯣꯠꯂꯝꯃꯦ ꯍꯥꯏꯕꯒꯤ ꯍꯥꯏꯕꯁꯤꯒꯤ ꯔꯤꯂꯦꯇꯦꯠ ꯑꯣꯏꯕ ꯏꯚꯤꯗꯦꯟꯁ ꯑꯝꯇ ꯂꯩꯇꯕꯅꯤꯅ, ꯑꯃꯨꯛ ꯃꯥꯁꯦ ꯖꯤꯝꯅ ꯑꯉꯥꯡꯅꯤ, ꯄꯨꯡꯁꯥꯗ ꯁꯥꯒꯠꯂ ꯉꯥꯡꯉꯤꯅꯤ ꯍꯥꯏꯕꯁꯦ ꯑꯣꯏꯗꯣꯏ ꯖꯥꯠꯂꯥ ꯍꯥꯏꯅꯁꯨ ꯈꯜꯂꯦ꯫ ꯕꯠ ꯃꯥꯁꯦ ꯑꯅꯤꯁꯤꯒꯤ ꯃꯔꯛꯇ ꯖꯦꯟꯁꯦ ꯑꯃꯨꯛꯁꯨ ꯊꯥꯖꯕ ꯑꯗꯒꯤꯗꯤ ꯑꯃꯨꯛꯁꯨ ꯊꯥꯖꯗꯕ ꯁꯤꯒꯤ ꯃꯔꯛꯁꯤꯗ ꯂꯩꯔꯦ꯫ ꯖꯣꯁꯁꯦ ꯑꯗꯨꯝ ꯅꯣꯡꯃ ꯅꯣꯡꯃꯒꯤ ꯃꯥꯒꯤ ꯐꯦꯃꯤꯂꯤꯗꯒꯤ ꯗꯤꯁꯇꯦꯟꯁ ꯑꯣꯏꯕ ꯍꯧꯔꯛꯑꯦ꯫ ꯍꯥꯏꯗꯤ ꯍꯥꯟꯅ ꯃꯃꯥꯏ ꯃꯅꯥꯛꯇ ꯆꯪꯁꯤꯟꯗꯅ ꯈꯣꯠꯇꯅ ꯃꯃꯤ ꯀꯥꯏꯅ ꯀꯣꯟꯕꯁꯨ ꯀꯣꯟꯈꯤꯗ꯭ꯔꯦ꯫ ꯑꯗꯒꯤꯗꯤ ꯀꯩꯅꯣ ꯇꯧꯁꯤ, ꯂꯥꯏꯔꯤꯛ ꯀꯩꯅꯣ ꯀꯣꯃꯤꯛ ꯄꯥꯁꯤ, ꯑꯗꯒꯤꯗꯤ ꯀꯩꯅꯣ ꯒꯨꯗ ꯅꯥꯏꯠ ꯀꯤꯁ ꯑꯗꯨ ꯑꯗꯥꯀꯗꯣ ꯑꯃꯠꯇ ꯇꯧꯗ ꯁꯨꯝ ꯃꯥꯁꯦ ꯗꯤꯁꯇꯦꯟꯁ ꯑꯣꯏꯔꯛꯄꯁꯤꯗ ꯖꯦꯟꯁꯦ ꯅꯨꯡꯉꯥꯏꯇ꯭ꯔꯦꯅꯦ꯫ ꯑꯗꯩ ꯅꯣꯡꯃ ꯑꯌꯨꯛ ꯑꯃꯗꯤ ꯃꯥꯅ ꯀꯩꯅꯣ ꯃꯥꯒꯤ ꯀꯥꯗ ꯆꯪꯕꯁꯤꯗ ꯖꯣꯁꯦ ꯃꯊꯟꯇ ꯃꯥꯒꯤ ꯀꯩꯅꯣꯁꯤꯗ ꯐꯝꯃꯒ ꯉꯁꯥꯏꯒꯤ ꯏꯟꯚꯤꯖꯤꯕꯜ ꯆꯤꯌꯔꯁꯤꯗ ꯀꯩꯅꯣꯁꯤꯕꯨ ꯋꯥꯔꯤ ꯁꯥꯟꯅꯔ ꯀꯟꯚꯔꯁꯦꯁꯟꯁꯦ ꯇꯧꯔ ꯂꯩ꯫ ꯇꯧꯕꯁꯤꯗ ꯖꯦꯟꯁꯤꯅ ꯍꯥꯏꯗꯤ ꯃꯥꯗꯣ ꯁꯥꯎꯅꯤꯡꯕꯣꯏ ꯀꯔꯤꯕꯣꯏ ꯀꯩꯅꯣꯝꯃ ꯃꯉꯣꯟ ꯍꯥꯏꯗꯤ ꯑꯉꯥꯡꯁꯤ ꯄꯨꯔꯥ ꯗꯤꯁꯇꯦꯟꯁ ꯑꯣꯏꯔꯛꯄꯒꯤ꯫ ꯑꯗ "ꯖꯣꯁ, ꯂꯥꯛꯑꯣ, ꯋꯥꯔꯤ ꯄꯥꯁꯤ ꯂꯥꯛꯑꯣ, ꯅꯪ ꯃꯃꯥꯒ ꯉꯁꯤꯗꯤ ꯁꯨꯇꯤꯅꯤ, ꯐꯝꯍꯜꯂ ꯋꯥꯔꯤ ꯂꯥꯏꯔꯤꯛ ꯇꯧꯁꯤ ꯂꯥꯛꯑꯣ, ꯅꯪꯒꯤ ꯀꯣꯃꯤꯛꯀꯗꯣ, ꯑꯗꯒꯤ ꯅꯪ ꯗ꯭ꯔꯣꯌꯤꯡꯒ ꯌꯦꯛꯄꯗꯣ ꯑꯩꯉꯣꯟꯗ ꯎꯠꯂꯨ ꯂꯥꯛꯑꯣ ꯈꯣꯠꯂꯣ" ꯇꯧꯕꯁꯤꯅ ꯖꯣꯁꯁꯤꯅ "No, I don't want to" ꯅ ꯈꯨꯝꯃꯛꯏ꯫ ꯑꯗꯒꯤ "ꯖꯣꯔꯖ", ꯃꯥꯅ "Josh, please, can you come?" ꯍꯥꯏꯅ "ꯅꯪ ꯂꯥꯛꯑꯣ" ꯂꯥ ꯇꯧꯔꯀꯥꯟꯁꯤꯗ ꯑꯉꯥꯡꯁꯤ ꯁꯥꯎꯔꯒ, "ꯅꯣ, ꯑꯩ ꯅꯪ ꯂꯥꯏꯔꯤꯛ ꯄꯥꯅꯤꯡꯗꯦ, ꯑꯩ ꯀꯩꯅꯣ, ꯑꯩ ꯃꯦꯟꯒ ꯁꯥꯟꯅꯔꯤ, I am more interested, ꯃꯦꯟꯒ ꯁꯥꯟꯅꯕꯅ ꯍꯦꯟꯅ ꯅꯨꯡꯉꯥꯏ, ꯅꯪ ꯑꯩꯉꯣꯟꯗ ꯗꯤꯁꯇꯔꯕ ꯇꯧꯔꯛꯀꯅꯣꯅ" ꯌꯥꯝ ꯌꯥꯝ ꯔꯨꯗꯂꯤ, ꯌꯥꯝ ꯚꯥꯏꯂꯦꯟꯠꯂꯤ ꯑꯉꯥꯡꯁꯦ ꯖꯣꯁꯁꯤꯅ ꯈꯨꯝꯃꯛꯏ꯫ ꯖꯦꯟꯁꯦ ꯑꯗꯨꯃꯥꯏꯅ ꯈꯨꯝꯃꯛꯄꯗꯒꯤ ꯃꯥꯁꯦ ꯃꯊꯥ ꯁꯥꯔꯦꯅꯦ, ꯍꯥꯏꯗꯤ ꯖꯣꯁꯁꯦ ꯌꯦꯡꯉꯨꯅꯦ, ꯋꯥꯔꯤ ꯀꯩꯅꯣ ꯇꯧꯈꯤꯗ꯭ꯔꯦ, ꯃꯣꯏꯗ ꯋꯥꯔꯤ ꯇꯝꯈꯤꯗ꯭ꯔꯦ, ꯂꯤꯈꯤꯗ꯭ꯔꯦ, ꯑꯗꯒꯤꯗꯤ ꯇꯤꯚꯤ, ꯃꯥ ꯇꯤꯚꯤꯒ ꯌꯦꯡꯕ ꯂꯣꯏ ꯇꯣꯛꯈ꯭ꯔꯦꯕ, ꯃꯦꯟꯁꯤꯒ ꯑꯗꯨꯝ, ꯑꯗꯩ ꯃꯥ ꯐꯦꯃꯤꯂꯤꯒ ꯋꯥꯔꯤ ꯁꯥꯟꯅꯕ, ꯏꯟꯇꯔꯦꯛꯇꯤꯡ ꯇꯧꯕꯁꯨ ꯂꯣꯏꯅꯃꯛ ꯇꯣꯛꯈ꯭ꯔꯦ꯫ ꯃꯦꯟꯁꯤꯅ ꯃꯥꯒꯤ ꯂꯥꯏꯐ, ꯃꯥꯒꯤ ꯕꯦꯁ ꯐ꯭ꯔꯦꯟ ꯑꯣꯏꯔꯒ ꯂꯣꯏꯔꯦ꯫ ꯑꯗꯨꯗꯒꯤ ꯃꯥꯁꯦ ꯇꯞ ꯇꯞꯅ ꯑꯁꯤꯒꯤ ꯐꯠꯇꯕ ꯋꯥꯍꯩ ꯋꯥꯇꯥꯁꯦ ꯁꯤꯖꯤꯟꯅꯕ ꯑꯗꯨꯝ ꯍꯦꯜꯂꯛꯑꯦ꯫ ꯉꯥꯡꯉꯨꯔꯒꯁꯨ ꯃꯦꯟꯅ, ꯑꯗꯒꯤꯗꯤ ꯊꯕꯛ ꯑꯔꯥꯟꯕ ꯑꯃ ꯇꯧꯔꯨꯔꯦ, ꯃꯦꯟꯅ ꯍꯥꯏꯌꯨ ꯍꯥꯏ, ꯃꯦꯟꯅ ꯀꯩꯝ ꯇꯧꯔꯣꯏ ꯍꯥꯏꯅ ꯑꯗꯨꯃꯥꯏꯅ ꯍꯦꯛꯇ ꯃꯦꯟꯁꯤꯗ ꯍꯦꯛꯇ ꯕ꯭ꯂꯦꯝ ꯇꯧꯕ꯫ ꯑꯗꯨꯃꯥꯏꯅ ꯁꯨꯝ ꯇꯧꯔꯒ ꯖꯦꯟꯁꯤꯗꯤ, ꯍꯥꯏꯗꯤ ꯖꯦꯟꯁꯦ ꯑꯗꯨꯝ ꯃꯊꯥ ꯁꯥꯕ ꯍꯧꯔꯛꯑꯦꯕ꯫ "ꯀꯩꯅꯣ ꯇꯧꯔꯤꯁꯤꯕꯨ? ꯑꯩ ꯏꯆꯥꯁꯤꯕꯨ ꯀꯩꯅꯣ ꯇꯧ, ꯃꯥꯅ ꯇꯤꯟꯅꯔꯤꯕꯁꯤꯕꯨ ꯑꯁꯦꯡꯕꯒꯤ ꯑꯗꯨꯃꯥꯏꯅ ꯁ꯭ꯄꯤꯔꯤꯠ ꯑꯃ ꯑꯣꯏꯔꯕ ꯁꯥꯜꯂꯅ?" ꯖꯦꯟꯁꯤꯅ ꯄꯥꯈꯠꯄꯗꯒꯤ ꯃꯣꯏꯒꯤ ꯐꯦꯃꯤꯂꯤ ꯐ꯭ꯔꯦꯟ ꯑꯃ ꯂꯩ, ꯅꯦꯇꯤꯞ ꯑꯃꯦꯔꯤꯀꯟ ꯁꯥꯃꯟ ꯑꯃꯁꯨꯡ ꯃꯦꯗꯤꯁꯤꯟ ꯃꯦꯟꯅꯦ ꯍꯥꯏ꯫ ꯃꯥꯒꯤ ꯃꯃꯤꯡꯁꯦ ꯑꯦꯂꯥꯏ ꯂꯤꯇꯜ ꯕꯤꯌꯔ ꯀꯧꯏ꯫ ꯃꯉꯣꯟꯗ ꯐꯣꯟ ꯇꯧꯔꯒ ꯖꯦꯟꯁꯤꯅ ꯑꯝꯇ ꯂꯥꯛꯄꯤꯌꯨ ꯈꯣꯠꯂꯨꯅ ꯇꯧꯕꯁꯤꯗꯒꯤ ꯍꯧꯖꯤꯛꯀꯤ ꯅꯨꯄꯥꯁꯦ ꯁꯥꯃꯟꯁꯦ ꯂꯥꯛꯑꯦ꯫ ꯁꯥꯃꯟꯁꯦ ꯍꯥꯏꯕꯗꯤ ꯃꯥꯏꯕꯒꯤ ꯇꯥꯏꯞꯅꯤꯀꯣ, ꯃꯣꯏꯒꯤ ꯀꯩꯅꯣꯒꯤ ꯅꯦꯇꯤꯞ ꯑꯃꯦꯔꯤꯀꯟ ꯔꯦꯗ ꯏꯟꯗꯤꯌꯟꯒꯤ꯫ ꯑꯗ ꯃꯥꯅ ꯂꯥꯛꯑꯀꯥꯟꯁꯤꯗ ꯀꯩꯗꯧꯔꯒꯦ ꯈꯣꯠꯂꯒꯦꯅ ꯍꯪꯕꯁꯤꯗ ꯖꯦꯟꯁꯤꯅ ꯁꯨꯃꯥꯏꯅ ꯃꯥꯒꯤ ꯃꯃꯥꯟꯅꯕ, ꯀꯩꯅꯣꯒꯤ ꯖꯣꯁꯀꯤ ꯏꯃꯦꯖꯤꯅꯔꯤ ꯐ꯭ꯔꯦꯟ ꯑꯃ ꯂꯩ, ꯃꯦꯟ ꯀꯧꯋꯦꯅ ꯃꯥꯅ ꯑꯗꯨꯃꯥꯏꯅ ꯍꯥꯏ꯫ ꯑꯗꯨꯕꯨ ꯃꯥꯁꯦ ꯀꯩꯅꯣ ꯄꯨꯔꯥ ꯑꯩꯈꯣꯏꯗꯒꯤ ꯂꯥꯞꯊꯣꯛꯈ꯭ꯔꯦ, ꯁꯤꯒꯤ ꯃꯦꯟꯁꯤꯒ ꯁꯥꯟꯅꯕꯗꯒꯤ, ꯀꯩꯅꯣ ꯇꯧꯕꯗꯒꯤ, ꯂꯥꯛꯈꯤꯕꯗꯒꯤ, ꯑꯗꯒꯤ ꯑꯩꯈꯣꯏꯒꯤ ꯃꯆꯤꯟ ꯊꯤꯕ ꯉꯥꯡꯕ, ꯑꯗꯒꯤꯗꯤ ꯚꯥꯏꯂꯦꯟꯠ ꯑꯣꯏ, ꯑꯦꯒ꯭ꯔꯦꯁꯤꯞ ꯑꯣꯏ, ꯑꯗꯒꯤ ꯃꯥꯒꯤ, ꯏꯚꯟ ꯃꯥꯒꯤ ꯅꯦꯅꯤꯗꯒ ꯃꯥꯅ ꯑꯗꯨꯃꯥꯏꯅ ꯗꯤꯐꯥꯏ ꯇꯧꯕ, ꯑꯗꯒꯤꯗꯤ ꯑꯩꯈꯣꯏꯒꯤ ꯊ꯭ꯔꯦꯇꯟ ꯇꯧꯕ ꯈꯣꯠꯄ, ꯑꯗꯒꯤ ꯑꯩꯈꯣꯏꯒ ꯃꯅꯥꯛꯇ ꯂꯥꯛꯇꯕ, ꯂꯥꯞꯊꯣꯛꯈ꯭ꯔꯦ ꯈꯣꯠꯈ꯭ꯔꯦꯅ ꯋꯥꯔꯤ ꯁꯥꯕꯁꯤꯗ, ꯁꯥꯏꯃꯟꯁꯤꯅ ꯃꯥꯅ ꯍꯥꯏꯁꯦ ꯁꯨꯃꯥꯏꯅ ꯀꯩꯅꯣ ꯇꯧꯕꯒꯤ ꯁ꯭ꯄꯤꯔꯤꯠ, ꯑꯩꯈꯣꯏꯒꯤ ꯑꯍꯥꯟꯕ ꯃꯤꯁꯤꯡꯅ ꯖꯣꯁꯇꯒꯤ ꯍꯦꯟꯅ ꯄꯤꯛꯄ ꯑꯉꯥꯡꯐꯧ ꯁꯨꯃꯥꯏꯅ ꯁ꯭ꯄꯤꯔꯤꯠ ꯑꯃ ꯏꯟꯅꯔꯛꯑꯒ ꯃꯥꯒꯤ ꯐ꯭ꯔꯦꯟ ꯑꯣꯏꯕ ꯈꯣꯠꯄ ꯍꯥꯏꯕꯁꯦ ꯌꯥꯝꯅ ꯀꯃꯟ ꯑꯣꯏ ꯃꯣꯏꯒꯤ ꯀꯜꯆꯔꯗꯁꯨ꯫ ꯑꯗꯨꯅ ꯑꯩꯒꯤ ꯋꯥꯈꯜꯗ ꯅꯪꯒꯤ ꯀꯩꯅꯣꯁꯤꯅ, ꯅꯆꯥꯁꯤꯅ ꯄꯥꯔꯛꯇ ꯁꯥꯟꯅꯕꯗ ꯍꯧꯖꯤꯛꯀꯤ ꯑꯉꯥꯡꯁꯤꯒꯤ ꯁ꯭ꯄꯤꯔꯤꯠꯁꯦ, ꯁꯤꯒꯤ ꯃꯦꯟ ꯍꯥꯏꯔꯤꯕ ꯁ꯭ꯄꯤꯔꯤꯠꯁꯤꯅ ꯂꯥꯛꯑꯒ ꯃꯉꯣꯟꯗ ꯁꯣꯏꯗꯅ ꯔꯤꯆ ꯑꯥꯎꯠ ꯇꯧꯔꯝꯒꯅꯤ꯫ ꯑꯗꯨꯗ ꯑꯉꯥꯡꯁꯦ, ꯑꯉꯥꯡ ꯍꯥꯏꯕ, ꯍꯨꯏ ꯍꯥꯏꯕ, ꯍꯧꯗꯣꯡ ꯍꯥꯏꯕ, ꯃꯣꯏꯁꯤꯗꯤ ꯁ꯭ꯄꯤꯔꯤꯠ ꯌꯥꯝ ꯄꯨꯒꯟꯕꯅꯤ꯫ ꯑꯗꯨꯗ ꯃꯥꯅ ꯏꯟꯚꯥꯏꯠ ꯇꯧꯔꯒ ꯅꯣꯏꯒꯤ ꯅꯌꯨꯝꯗ ꯆꯪꯉꯛꯄ ꯑꯣꯏꯔꯝꯒꯅꯤ꯫ ꯑꯗꯨꯗꯨꯅ ꯅꯣꯏ ꯍꯧꯖꯤꯛ ꯀꯩꯅꯣꯗꯣ, ꯃꯣꯏꯒꯤ ꯏꯟꯚꯤꯇꯦꯁꯟꯗꯣ ꯔꯤꯚꯣꯛ ꯇꯧꯑꯣꯅ, ꯍꯥꯏꯕꯗꯤ ꯑꯟꯏꯟꯚꯥꯏꯠ ꯇꯧꯑꯣꯅ ꯍꯥꯏꯔꯦ꯫ ꯑꯗꯒꯤ ꯖꯦꯟꯁꯤꯅ ꯑꯗꯨꯗꯤ ꯀꯃꯥꯏꯅ ꯇꯧꯒꯅꯤ ꯍꯥꯏꯔꯀꯥꯟꯗ, ꯁꯨꯃꯥꯏꯅ ꯁ꯭ꯄꯤꯔꯤꯠ, ꯑꯗꯨꯃꯥꯏꯅ ꯋꯥꯟꯗꯔ ꯑꯣꯏꯔꯕ ꯁ꯭ꯄꯤꯔꯤꯠꯁꯦ ꯃꯣꯏ ꯑꯟꯏꯟꯚꯥꯏꯠ ꯇꯧꯕꯁꯦ ꯌꯨꯝꯗꯨꯒꯤ ꯌꯨꯝꯕꯨ ꯃꯃꯥꯗꯨꯅ ꯇꯧꯒꯗꯕꯅꯤ, ꯑꯩꯅ ꯇꯧꯕꯗꯤ ꯌꯥꯔꯣꯏ, ꯑꯗꯨꯕꯨ ꯑꯩ ꯀꯩꯀꯩ ꯇꯧꯅꯤ ꯍꯥꯏꯗꯣ ꯍꯥꯏꯒꯦꯅ ꯁꯥꯃꯟꯁꯤꯅ ꯍꯥꯏꯗ, ꯁꯦꯖꯅꯦ, ꯁ꯭ꯋꯤꯠ ꯒ꯭ꯔꯥꯁꯅꯦ, ꯑꯗꯨꯒ ꯑꯣꯂꯤꯚ ꯑꯣꯏꯜ ꯇꯧꯔꯒ ꯅꯪꯒꯤ ꯍꯥꯎꯁꯁꯦ ꯕ꯭ꯂꯦꯁ ꯇꯧꯑꯣꯅ꯫ ꯑꯗꯒꯤ ꯃꯥꯅ ꯍꯥꯏꯅ ꯄꯤꯔꯦ, ꯁꯨꯃꯥꯏꯅ ꯁꯦꯖꯁꯦ ꯍꯥꯟꯅ ꯃꯩ ꯊꯥꯗꯣꯛꯑꯣ, ꯑꯗꯨꯗꯨꯒ ꯅꯪꯒꯤ ꯐꯣꯔ ꯀꯣꯔꯅꯔ, ꯅꯪꯒꯤ ꯄ꯭ꯔꯣꯄꯔꯇꯤꯒꯤ ꯐꯣꯔ ꯀꯣꯔꯅꯔꯁꯤꯗ ꯊꯥꯗꯣꯛꯑꯣ, ꯑꯗꯒꯤꯗꯤ ꯑꯣꯂꯤꯚ ꯑꯣꯏꯜ ꯍꯩꯔꯣ, ꯁ꯭ꯋꯤꯠ ꯒ꯭ꯔꯥꯁ ꯊꯥꯔꯣ, ꯑꯗꯨꯗꯨꯒ ꯅꯪꯅ ꯀꯟꯅ ꯅꯪꯒꯤ ꯋꯥꯈꯜꯗ ꯂꯥꯏ ꯈꯣꯏꯔꯝꯃꯒ, ꯍꯨꯑꯦꯚꯔ ꯑꯁꯨꯃꯥꯏꯅ ꯑꯩꯈꯣꯏꯒꯤ ꯌꯨꯝꯁꯤꯗ ꯆꯪꯉꯛꯏꯕ ꯁ꯭ꯄꯤꯔꯤꯠꯁꯦ ꯅꯪ ꯑꯟꯏꯟꯚꯥꯏꯇꯦꯠ ꯑꯣꯏꯔꯕꯅꯤ, ꯅꯪ ꯆꯠꯈ꯭ꯔꯣ ꯈꯣꯠꯈ꯭ꯔꯣꯅ ꯍꯥꯏꯔꯒ ꯅꯪ ꯀꯟꯅ ꯈꯣꯏꯔꯝꯃꯣ ꯈꯣꯠꯂꯣ, ꯑꯗꯨꯒ ꯐꯖꯅ ꯅꯪꯒꯤ ꯊꯃꯣꯏꯗ ꯅꯪꯒꯤ ꯅꯆꯥꯗꯨꯒꯤ ꯄ꯭ꯔꯣꯇꯦꯛ ꯇꯧꯗꯣꯏꯅꯤ ꯈꯣꯠꯇꯣꯏꯅꯤꯅ ꯈꯟꯒꯗꯕꯅꯤꯅ ꯑꯗꯨꯃꯥꯏꯅ ꯁꯥꯃꯟ ꯍꯥꯏꯔꯝꯃꯒ ꯉꯁꯥꯏꯒꯤ ꯃꯄꯣꯠ ꯃꯆꯩꯗꯣ ꯄꯤꯔꯝꯃꯒ ꯃꯥꯁꯦ ꯆꯠꯈ꯭ꯔꯦ꯫ ꯅꯦꯛꯁ ꯗꯦ ꯃꯌꯥꯝ ꯀꯩꯅꯣꯁꯤꯡꯁꯦ ꯂꯣꯏꯅꯃꯛ ꯊꯕꯛ ꯆꯠꯅꯈꯤꯕ, ꯑꯗꯒꯤꯗꯤ ꯀꯩꯅꯣꯁꯨ, ꯖꯣꯁꯁꯨ ꯁꯨꯖꯤꯅ ꯄꯨꯊꯣꯛꯈꯤꯕ ꯃꯇꯝꯁꯤꯗ ꯖꯦꯟꯁꯤꯅ ꯍꯧꯖꯤꯛꯀꯤ ꯁꯦꯖꯇꯨ ꯄꯨꯊꯣꯛꯑꯦ, ꯑꯗꯒꯤꯗꯤ ꯂꯦꯃꯟ ꯒ꯭ꯔꯥꯁ, ꯀꯩꯅꯣ, ꯁ꯭ꯋꯤꯠ ꯒ꯭ꯔꯥꯁꯁꯨ ꯇꯧꯔꯦ, ꯑꯗꯒꯤꯗꯤ ꯑꯣꯂꯤꯚ ꯑꯣꯏꯜꯁꯨ ꯇꯧꯔꯒ ꯃꯥꯅ ꯃꯣꯏꯒꯤ ꯌꯨꯝ ꯃꯅꯨꯡꯗ ꯂꯣꯏꯅꯃꯛ ꯃꯩꯁꯦ ꯊꯥꯔꯒ ꯑꯩꯈꯣꯏꯒꯤ ꯈꯨꯏꯖꯨ ꯂꯈꯥꯡꯒꯤ ꯇꯥꯏꯞꯅꯤ ꯀꯩꯅꯣꯁꯦ, ꯁꯦꯖꯁꯦ꯫ ꯃꯥꯅ ꯄ꯭ꯔꯣꯄꯔꯇꯤꯒꯤ ꯃꯥꯏꯀꯩ ꯃꯔꯤꯒꯤ ꯄ꯭ꯔꯣꯄꯔꯇꯤ ꯀꯣꯔꯅꯔ ꯃꯔꯤꯁꯤꯗ ꯊꯥꯗꯣꯛꯑꯦ꯫ ꯑꯗꯒꯤꯗꯤ ꯃꯌꯨꯝꯗ ꯀꯩꯀꯩ ꯇꯧꯔꯒ ꯃꯥꯁꯦ ꯂꯥꯏꯁꯦ ꯈꯣꯏꯔꯝꯃ ꯈꯣꯏꯔꯝꯃꯒ, ꯍꯥꯏꯕꯗꯤ ꯃꯥꯁꯦ, ꯑꯩꯁꯦ ꯋꯥꯔꯗꯤ, ꯃꯥꯁꯦ ꯑꯃꯨꯛꯃꯨꯛꯁꯨ ꯃꯊꯟꯇ ꯖꯦꯟꯁꯦ ꯑꯃꯨꯛ ꯄꯥꯈꯠꯆꯕꯗꯣ, ꯑꯩꯁꯦ ꯋꯥꯔꯗꯤ ꯑꯣꯏꯗ꯭ꯔꯕ꯭ꯔꯥ ꯍꯥꯏꯅ꯫ ꯑꯗꯨꯕꯨ ꯃꯥꯅ ꯃꯆꯥꯒꯤꯗꯃꯛꯇꯗ ꯃꯆꯥꯁꯦ ꯑꯩꯒꯤ ꯃꯥꯏ ꯃꯅꯥꯛꯇ ꯍꯜꯂꯛꯅꯕ ꯑꯃꯁꯨꯡ ꯍꯧꯖꯤꯛꯀꯤ ꯁ꯭ꯄꯤꯔꯤꯠ, ꯑꯉꯥꯡꯒꯤ ꯁ꯭ꯄꯤꯔꯤꯠꯁꯦ ꯑꯁꯤꯒꯤ ꯀꯩꯅꯣꯁꯤꯗꯒꯤ, ꯃꯥꯒꯤ ꯀꯔꯤ ꯍꯥꯏꯇꯥꯔꯦꯅꯦ, ꯃꯥꯒꯤ ꯃꯈꯨꯠꯇꯒꯤ ꯅꯥꯟꯊꯣꯛꯅꯕ ꯍꯥꯏꯅ ꯃꯥꯁꯤꯅ ꯈꯣꯏꯔꯝꯃꯒ ꯃꯣꯏ ꯁ꯭ꯄꯤꯔꯤꯠ ꯃꯌꯥꯝ, ꯑꯗꯒꯤꯗꯤ ꯃꯥ ꯀꯩꯅꯣꯁꯦ, ꯖꯦꯟꯒꯤ ꯏꯁꯦ ꯈꯤꯇꯪ ꯃꯣꯏꯒꯤ ꯍꯧꯖꯤꯛꯀꯤ ꯅꯦꯇꯤꯞ ꯑꯃꯦꯔꯤꯀꯟꯒꯤ ꯏ ꯈꯔ ꯌꯥꯎꯋꯦ ꯍꯥꯏ ꯃꯥꯁꯦ꯫ ꯑꯗꯨꯗꯨꯅ ꯃꯣꯏꯒꯤ ꯈꯣꯏꯔꯝꯕ ꯁ꯭ꯄꯤꯔꯤꯠ, ꯑꯣꯜꯃꯥꯏꯇꯤ ꯁ꯭ꯄꯤꯔꯤꯠ ꯑꯗꯨ ꯑꯗ ꯇꯧꯗꯅ ꯈꯣꯠꯇꯅ ꯃꯥꯅ ꯈꯣꯏꯔꯝꯃꯦ, ꯐꯣꯔ ꯑꯋꯥꯔꯁ ꯑꯦꯟ ꯑꯋꯥꯔ ꯈꯣꯏꯔꯝꯃꯦ꯫ ꯈꯣꯏꯔꯝꯃꯀꯥꯟꯗ ꯑꯁ ꯃꯥꯅ ꯈꯤꯇꯪꯗꯤ ꯋꯥꯈꯜꯗꯤ ꯇꯧꯔꯦ, ꯑꯦꯠꯂꯤꯁ ꯑꯁꯤꯒꯤ ꯑꯉꯥꯡꯁꯦ ꯑꯩ, ꯍꯥꯏꯗꯤ ꯅꯪ ꯀꯩꯅꯣ ꯆꯠꯈ꯭ꯔꯣ, ꯁꯤꯒꯤ ꯀꯩꯅꯣꯁꯤꯗꯒꯤ, ꯐꯦꯃꯤꯂꯤꯁꯤꯗꯒꯤ ꯆꯠꯈ꯭ꯔꯣ, ꯆꯪꯉꯛꯑꯅꯨ, we uninvited you ꯈꯣꯠꯇꯨ ꯇꯧꯔꯒ ꯊꯥꯗꯣꯛꯈ꯭ꯔꯦ꯫ ꯍꯥꯏꯗꯤ ꯑꯗꯨꯃꯥꯏꯅ ꯇꯧꯔꯒ ꯈꯣꯏꯔꯝ ꯂꯣꯏꯔꯦ꯫ ꯁꯤꯒꯤ ꯂꯥꯏ ꯈꯣꯏꯔꯝꯕ ꯃꯇꯨꯡꯁꯤꯗꯗꯤ ꯉꯁꯥꯏꯒꯤ ꯖꯣꯁꯦ ꯈꯤꯇꯪ ꯅꯣꯔꯃꯦꯜ ꯈꯔ ꯇꯥꯕ ꯍꯧꯔꯛꯑꯦ, ꯃꯃꯥꯒ ꯋꯥꯔꯤ ꯁꯥꯕ ꯍꯧꯔꯛꯑꯦ, ꯃꯄꯥꯒ ꯋꯥꯔꯤ ꯁꯥꯕ ꯍꯧꯔꯛꯑꯦ꯫ ꯑꯗꯒꯤꯗꯤ ꯐꯨꯜꯂꯤ ꯃꯥꯁꯦ 100% ꯕꯦꯛ ꯑꯣꯏꯗ꯭ꯔꯒꯁꯨ, ꯅꯣꯔꯃꯦꯜ ꯑꯣꯏꯗ꯭ꯔꯒꯁꯨ ꯈꯔꯗꯤ ꯐꯔꯛꯑꯒ ꯃꯆꯤꯟ ꯊꯤꯕ ꯈꯣꯠꯄ, ꯚꯥꯏꯂꯦꯟ ꯕꯤꯍꯦꯕꯤꯌꯔ ꯇꯧꯕ ꯑꯗꯨꯒꯨꯝꯕꯁꯦ ꯇꯞꯅ ꯇꯞꯅ ꯈꯔ ꯈꯔ ꯐꯔꯛꯑꯦ꯫ Everything was fine for 3 months. ꯂꯣꯏꯅꯃꯛ ꯉꯁꯥꯏꯒꯤ ꯀꯩꯅꯣ ꯉꯥꯡꯕ ꯈꯣꯠꯄ ꯀꯩꯀꯩꯁꯤꯡꯗꯣ ꯂꯣꯏꯅꯃꯛ ꯐꯔꯒ ꯍꯥꯏꯗꯤ ꯊꯥ 3ꯐꯥꯎꯗꯤ ꯀꯩꯝ ꯇꯧꯗ꯭ꯔꯦ꯫ ꯑꯗꯨꯒ ꯅꯣꯡꯃ ꯊꯥ 3 ꯃꯇꯨꯡ ꯅꯣꯡꯃ ꯖꯦꯟꯁꯤꯅ ꯂꯣꯟꯗ꯭ꯔꯤ ꯇꯧꯔꯒ ꯂꯩꯕ, ꯃꯐꯤ ꯁꯨꯔꯤꯕꯁꯤꯡꯗꯒꯤ ꯐꯧ ꯊꯨꯞꯇꯅ ꯈꯣꯠꯇꯅ ꯇꯧꯔꯦ꯫ ꯑꯗꯨꯒ ꯖꯣꯁꯤꯅ ꯃꯣꯏꯒꯤ ꯀꯣꯔꯤꯗꯣꯔꯁꯤꯗ ꯃꯥꯒꯤ ꯇꯣꯏꯁ ꯃꯌꯥꯝꯗꯣ ꯄꯨꯊꯣꯛꯑꯒ ꯁꯥꯟꯅꯔꯒ ꯂꯩ꯫ ꯑꯗꯩꯁꯤꯗ ꯖꯦꯟꯁꯤꯅ ꯊꯨꯞꯄꯤꯉꯥꯏꯒ ꯁꯨꯝ ꯃꯆꯥꯅ ꯁꯨꯝ ꯕ꯭ꯔꯨꯡ ꯕ꯭ꯔꯨꯡ ꯇꯧ ꯁꯥꯟꯅꯕ ꯈꯣꯠꯄꯁꯦ ꯇꯥꯔꯝꯃꯦ꯫ ꯇꯥꯔꯝꯃꯒ ꯉꯥꯏꯍꯥꯛꯇꯪ ꯂꯩꯔꯒ ꯀꯟꯚꯔꯁꯦꯁꯟꯁꯦ ꯍꯧꯔꯛꯑꯦꯅꯦ ꯑꯃꯨꯛ ꯃꯦꯟꯗꯨꯒ꯫ ꯋꯥꯔꯤ ꯁꯥꯟꯅꯔꯒ, "ꯑꯦ, ꯅꯪ ꯀꯥꯏ ꯆꯠꯂꯨꯒꯦ? ꯅꯪ ꯀꯥꯏ ꯂꯩꯔꯨꯏ ꯈꯣꯠꯂꯨ?" ꯀꯩ ꯍꯥꯏꯕꯒꯤ ꯑꯗꯨꯃꯥꯏꯅ ꯖꯣꯁꯦ ꯁꯥꯟꯅꯔꯛꯄꯁꯤꯗ ꯖꯦꯟꯒꯤ ꯊꯃꯣꯏꯁꯦ ꯁꯣꯛ ꯂꯥꯎꯔꯒ ꯃꯥꯁꯦ, ꯃꯥꯒꯤ ꯀꯩꯅꯣꯁꯦ, ꯊꯃꯣꯏꯁꯦ ꯃꯥꯒꯤ ꯃꯈꯅꯥꯎꯗ ꯀꯩꯅꯣꯝꯅ ꯅꯞꯄꯒ ꯂꯩꯕꯩ ꯇꯥꯏꯞꯇ ꯃꯥꯁꯦ ꯇꯧꯔꯒ ꯃꯥꯅ, "Oh no, man is back" ꯍꯥꯏꯅ꯫ ꯑꯗꯒꯤ ꯃꯥꯁꯦ ꯂꯦꯡꯕꯐꯥꯎ ꯉꯝꯗ꯭ꯔꯦꯕ꯫ ꯑꯗꯨꯒ ꯃꯆꯥꯁꯦ ꯐꯅ ꯀꯨꯏꯅ ꯋꯥꯔꯤ ꯁꯥꯟꯅꯕꯁꯦ ꯃꯥꯁꯦ ꯊꯣꯛꯑꯒ ꯌꯦꯡꯕꯁꯦ ꯉꯝꯗ꯭ꯔꯦ꯫ ꯑꯗꯨꯗꯨꯒ ꯉꯥꯏꯍꯥꯛ ꯋꯥꯔꯤ ꯕꯨꯡ ꯁꯥꯟꯅꯔꯝꯃꯒ ꯆꯞ ꯂꯦꯞꯈ꯭ꯔꯦ, ꯋꯥ ꯁꯥꯏꯂꯦꯟꯠ ꯑꯣꯏꯈ꯭ꯔꯦ ꯀꯩꯅꯣꯁꯦ, ꯖꯣꯁꯁꯦ꯫ ꯑꯗꯒꯤ ꯀꯩꯅꯣꯁꯤꯅ, ꯖꯦꯟꯁꯤꯅ ꯀꯩꯅꯣ ꯃꯥꯁꯦ ꯇꯨꯃꯤꯟ ꯂꯩꯈ꯭ꯔꯦꯅ ꯃꯥꯏ ꯀꯥꯗꯩ ꯄꯔꯞ ꯊꯣꯛꯂꯒ ꯌꯦꯡꯕꯁꯤꯗ ꯖꯣꯁꯤꯅ ꯀꯣꯔꯤꯗꯣꯔꯒꯤ ꯑꯃꯁꯤꯗ ꯀꯩꯅꯣ ꯃꯣꯟꯗ꯭ꯔꯪꯒꯤ ꯇꯥꯏꯞꯇ ꯃꯃꯤꯠꯁꯦ ꯋꯥꯜꯗ ꯌꯦꯡꯉꯒ ꯆꯞ ꯂꯦꯞꯄ, ꯀꯩꯅꯣ ꯃꯥꯏꯀꯩ ꯑꯃꯗ ꯌꯦꯡꯉꯒ ꯁ꯭ꯋꯥꯏ ꯁꯨꯝ ꯂꯦꯞꯄꯒ ꯀꯩꯅꯣꯝꯗ ꯌꯦꯡ ꯂꯩꯔꯦꯅꯦ꯫ ꯑꯗꯒꯤ ꯖꯦꯟꯁꯤꯅ "ꯖꯣꯁ, ꯖꯣꯁ" ꯍꯥꯏꯅ ꯇꯧꯕꯁꯤꯗ ꯈꯨꯝꯗꯦ, ꯁꯨꯝ ꯃꯥꯁꯦ ꯌꯦꯡ ꯂꯩꯔꯦ꯫ ꯑꯗꯒꯤ ꯖꯦꯟꯁꯦ ꯄꯥꯈꯠꯇꯅ ꯀꯣꯏꯆꯣꯡ ꯆꯦꯟꯁꯤꯜꯂꯛꯀꯥꯟꯁꯤꯗ ꯖꯣꯁ ꯍꯥꯏꯅ ꯇꯧꯕꯁꯤꯗ ꯑꯗꯨꯝ ꯌꯦꯡ ꯂꯩꯕꯗꯩ ꯃꯥꯅ ꯃꯥꯏ ꯃꯈꯨꯠꯇ, ꯑꯉꯥꯡꯁꯤꯒꯤ ꯃꯈꯨꯠꯁꯤꯗ ꯀꯩꯅꯣꯝꯃ ꯌꯥꯎꯅ ꯌꯦꯡꯕꯁꯤꯗ ꯐꯣꯇꯣ ꯑꯃ ꯌꯥꯎ ꯂꯩꯔꯝꯃꯤ, ꯑꯩꯈꯣꯏꯒꯤ ꯄꯣꯂꯥꯔꯣꯏꯗꯀꯤ ꯌꯥꯝ ꯊꯥꯏꯅꯒꯤ ꯐꯣꯇꯣ ꯑꯃ꯫ ꯑꯗꯨꯒ ꯃꯥꯁꯤꯅ ꯀꯔꯤ ꯐꯣꯇꯣꯅꯣꯅꯦꯅ ꯁꯨꯃꯥꯏꯅ ꯀꯩꯅꯣꯁꯤꯅ, ꯖꯦꯟꯁꯤꯅ ꯄꯥꯏꯒꯦ ꯇꯧꯕꯁꯤꯗ ꯖꯣꯁꯁꯦ ꯍꯦꯛꯇ ꯃꯃꯤꯠ ꯈꯅꯤ ꯀꯩꯅꯣ ꯒ꯭ꯌꯥꯟ ꯇꯥꯔꯛꯑꯒ, "ꯑꯩꯒꯤꯅꯦ, ꯑꯩꯒꯤꯅꯦ, ꯑꯩꯒꯤꯅꯦ, ꯅꯪꯉꯣꯟꯗ ꯀꯅꯥꯅ ꯄꯥꯏꯌꯣ ꯍꯥꯏꯒꯦꯅ?" ꯑꯗꯒꯤ ꯃꯃꯥꯁꯤꯅ, "ꯉꯥꯏꯈꯣ ꯖꯣꯁ, ꯀꯩꯅꯣ ꯑꯩ ꯑꯝꯇ ꯌꯦꯡꯒꯦ" ꯇꯧꯕꯁꯤꯗ ꯀꯩꯅꯣꯁꯤꯅ ꯃꯨꯜꯂꯦ, ꯖꯦꯟꯁꯤꯅ ꯃꯨꯜꯂ ꯌꯦꯡꯕꯁꯤꯗ ꯑꯍꯟ ꯑꯃꯒ, ꯑꯩꯈꯣꯏꯒꯤ 70 80ꯁꯀ ꯁꯨꯕ ꯑꯍꯟ ꯑꯃꯒ ꯑꯉꯥꯡ ꯅꯨꯄꯥ ꯃꯆꯥ ꯑꯃꯒ ꯐꯣꯇꯣꯅꯦꯕ꯫ ꯀꯗꯥꯏꯗꯒꯤ ꯐꯣꯇꯣꯅꯣꯁꯨ ꯈꯪꯗꯦ, ꯊꯥꯏꯅꯒꯤ ꯄꯣꯂꯥꯔꯣꯏꯗꯀꯤ ꯐꯣꯇꯣ ꯑꯃꯅꯤ꯫ ꯑꯗꯨꯒ ꯍꯦꯛꯇ ꯃꯃꯥꯁꯤꯅ ꯑꯗꯨ ꯄꯥꯏꯈꯤꯕꯁꯤꯗ ꯍꯦꯛꯇ "ꯄꯤꯌꯣ, ꯄꯤꯌꯣ"ꯅ ꯍꯦꯛꯇ ꯀꯩꯅꯣꯁꯤꯅ, ꯖꯣꯁꯁꯤꯅ ꯃꯃꯥꯁꯤꯗ ꯈꯨꯖꯤꯟꯅꯒ ꯈꯣꯠꯇꯅ ꯈꯨꯇꯨꯝꯅꯒ ꯊꯤꯟꯗꯅ ꯇꯧꯕꯁꯤꯗ ꯖꯦꯟꯁꯤꯅ, "ꯋꯦꯠ, ꯋꯦꯠ, ꯖꯣꯁ, ꯉꯥꯏꯈꯣ, ꯉꯥꯏꯈꯣ, ꯑꯩ ꯄꯤꯒꯦ, ꯅꯪ ꯑꯁꯤ ꯀꯩꯅꯣ ꯇꯧꯔꯒ" ꯃꯥꯁꯦ ꯀꯣꯟꯁꯤꯜꯂꯒ ꯈꯥꯝꯃꯦꯕ, "ꯖꯣꯁ, ꯖꯣꯁ, ꯑꯝꯇ ꯉꯥꯏꯈꯣ, ꯅꯪ ꯑꯗꯨꯃꯥꯏꯅ ꯇꯧꯒꯅꯨ, ꯑꯗꯨꯃꯥꯏꯅ ꯇꯧꯒꯅꯨꯅ"꯫ ꯑꯗꯒꯤ ꯖꯣꯁꯁꯤꯅ ꯀꯞꯄ ꯀꯞꯄꯒ ꯃꯥꯁꯦ ꯂꯩꯔꯀꯥꯟꯗ, "ꯖꯣꯁ, ꯑꯁꯤꯒꯤ ꯐꯣꯇꯣꯁꯦ ꯌꯥꯎꯔꯤꯁꯦ ꯀꯅꯥ ꯀꯅꯥꯅꯣ?" ꯁꯤꯅꯤ꯫ ꯑꯗꯣ ꯉꯁꯥꯏꯒꯤ ꯖꯣꯁꯁꯤꯅ ꯃꯦꯟꯅꯦ, ꯑꯉꯥꯡꯁꯤꯅ, ꯑꯍꯟꯁꯤꯅ ꯃꯥꯏ ꯃꯃꯥꯅꯦꯅ ꯑꯗꯨꯃꯥꯏꯅ ꯍꯥꯏꯔꯛꯄꯗꯒꯤ ꯖꯦꯟꯁꯤꯗꯤ ꯍꯦꯛꯇ ꯃꯤꯍꯨꯟꯒꯁꯦ ꯁ꯭ꯋꯥꯏ ꯂꯥꯎꯔꯒ ꯃꯥꯅ ꯈꯜꯂꯦ, "ꯑꯣ, ꯑꯩꯒꯤ ꯀꯩꯅꯣꯁꯤ, ꯉꯁꯥꯏꯒꯤ ꯑꯁꯤꯕ ꯑꯉꯥꯡꯒꯤ ꯊꯋꯥꯏꯁꯦ ꯑꯃꯨꯛ ꯍꯜꯂꯛꯑꯦꯗꯅ"ꯅ꯫ ꯖꯦꯟꯁꯤꯅ "ꯐꯣꯇꯣꯁꯦ ꯅꯪ ꯀꯅꯥꯅ ꯄꯤꯔꯛꯏꯅꯣ"ꯅ ꯍꯥꯏꯕꯗ, "ꯃꯦꯟꯅ ꯄꯤꯔꯛꯏꯅꯦ" ꯁꯤꯅꯤ꯫ ꯑꯗꯒꯤ ꯖꯦꯟꯁꯤꯅ ꯈꯜꯂꯤꯁꯦ ꯃꯥꯁꯦ ꯐꯤꯖꯤꯀꯦꯂꯤ ꯃꯦꯅꯤꯐꯦꯁ ꯇꯧꯕ ꯉꯝꯃꯛꯑꯕ꯭ꯔꯥ ꯁꯤꯅꯤ꯫ ꯀꯔꯝ ꯍꯥꯏꯅ ꯃꯥꯅ ꯀꯗꯥꯏꯗꯒꯤ ꯁꯤꯒꯤ ꯑꯉꯥꯡꯁꯤꯅ ꯐꯣꯇꯣꯁꯦ ꯀꯃꯥꯏꯅ ꯃꯥꯒꯤ ꯃꯈꯨꯠꯇ ꯄꯤꯔꯛꯏꯅꯣ ꯍꯥꯏꯅ꯫ ꯑꯗꯒꯤ ꯖꯦꯟꯁꯤꯅ ꯈꯜꯂꯦ, "ꯑꯣ, ꯁꯨꯃꯥꯏꯅ ꯊꯥ 3 ꯁꯥꯟꯇꯤꯗ ꯂꯩꯔꯝꯕꯁꯦ ꯑꯃꯨꯛ ꯑꯣꯜ, ꯍꯥꯏꯗꯤ ꯑꯃꯨꯛ ꯃꯊꯛꯇꯒꯤ ꯑꯃꯨꯛ, ꯃꯀꯣꯛꯇꯒꯤ ꯑꯃꯨꯛ ꯍꯧꯔꯛꯑꯕ ꯑꯣꯏꯔꯦ"꯫ ꯅꯦꯛꯁ ꯗꯦ ꯖꯦꯟꯒ ꯖꯤꯝꯒꯁꯨ ꯊꯕꯛ ꯆꯠꯈ꯭ꯔꯦ꯫ ꯁꯨꯖꯤ ꯂꯥꯛꯑꯒ ꯑꯗꯨꯝ ꯃꯥꯒꯤ, ꯃꯥꯅ ꯁꯦꯟꯅꯍꯧꯔꯦ꯫ ꯑꯗꯨꯒ ꯂꯟꯆ ꯃꯇꯝꯁꯤꯗ ꯁꯨꯖꯤꯁꯤꯅ ꯄꯤꯅꯠ ꯕꯇꯔ ꯖꯦꯂꯤ ꯁꯦꯟꯋꯤꯆ ꯁꯦꯝꯃꯒ ꯄꯤꯔꯦ꯫ ꯑꯗꯨꯒ ꯃꯥꯅ "ꯅꯪ ꯁꯤ ꯊꯛꯑꯣ, ꯆꯥꯔꯣ ꯈꯣꯠꯂꯣꯅ" ꯇꯧꯔꯒ ꯀꯩꯅꯣꯁꯤꯗꯤ ꯑꯗꯨꯝ ꯉꯁꯥꯏꯒꯤ ꯖꯣꯁꯁꯤꯗꯤ ꯃꯃꯤꯠꯁꯤꯅ ꯈꯥꯅ ꯑꯗꯨꯝ ꯌꯦꯡ ꯂꯩꯔꯦ ꯁꯨꯖꯤꯗ꯫ ꯑꯗꯒꯤ ꯁꯨꯖꯤꯅ "ꯆꯥꯔꯣ, ꯅꯪ ꯍꯦꯛꯇ ꯀꯥꯎꯕꯗꯣ, ꯅꯪ ꯂꯣꯏꯅꯃꯛ ꯆꯥꯕ ꯂꯣꯏꯁꯜꯂꯨꯀꯣ, ꯅꯠꯇ꯭ꯔꯗꯤ ꯑꯩ ꯅꯣꯏ ꯅꯃꯥ ꯂꯥꯛꯑ ꯍꯥꯏꯗꯣꯛꯇꯣꯏꯅꯦ" ꯇꯧꯕꯁꯤꯗ ꯀꯩꯅꯣꯁꯤꯅ, ꯖꯣꯁꯁꯤꯅ ꯉꯁꯥꯏꯒꯤ ꯆꯥ ꯂꯩꯔꯝꯃꯤꯕ ꯄ꯭ꯂꯦꯠ ꯅꯨꯡ ꯆꯥꯛꯀꯁꯦ ꯂꯩꯈꯛꯇ ꯄ꯭ꯂꯦꯠ ꯀꯩꯅꯣꯁꯤꯒꯤ ꯇꯦꯕꯜꯁꯤꯗꯒꯤ ꯐꯠ ꯂꯥꯎꯅ ꯂꯪꯕꯁꯤꯗ ꯋꯥꯜꯗ ꯇꯥꯔꯒ ꯂꯣꯏ ꯀꯥꯏꯔꯦꯅꯦ꯫ ꯀꯥꯏꯔꯒ ꯃꯥꯅ ꯁꯨꯖꯤꯁꯤꯗ ꯑꯣꯟꯁꯤꯜꯂꯒ, "I "I will kill you, ꯑꯩꯅ ꯅꯪ ꯍꯥꯠꯇꯣꯛꯇꯣꯏꯅꯦ, ꯅꯪꯒꯤ ꯁꯤꯒꯤ ꯁ꯭ꯇꯨꯄꯤꯗ ꯁꯦꯟꯋꯤꯆꯁꯦ ꯑꯩ ꯀꯩꯗꯧꯕꯩ ꯆꯥꯗꯣꯏꯅꯣ ꯈꯣꯠꯇꯣꯏꯅꯣ, ꯌꯨ ꯑꯗꯨ ꯅꯨꯄꯤ ꯑꯣꯛꯇꯕꯤ ꯑꯗꯨ ꯑꯗꯥ" ꯍꯦꯛꯇ ꯑꯀꯥꯝꯄꯤꯁꯦ ꯑꯔꯣꯏꯕꯤꯗ ꯉꯥꯡꯕꯗꯒꯤ ꯁꯨꯖꯤꯁꯤꯅ ꯈꯨꯗꯛꯇ ꯖꯦꯟꯗ ꯐꯣꯟ ꯇꯧꯔꯦ, "ꯖꯦꯟ, ꯅꯪ ꯊꯨꯅ ꯑꯝꯇ ꯂꯥꯛꯑꯣ, it's emergency, ꯑꯩ ꯖꯣꯁꯦ ꯑꯩ ꯌꯦꯡꯉꯝꯃꯔꯣꯏ, ꯑꯩ I am going home ꯍꯥꯏꯅ ꯑꯩ ꯌꯨꯝ ꯆꯠꯂꯒꯦ, ꯑꯩ ꯃꯥ ꯌꯦꯡꯉꯝꯃꯔꯣꯏꯅ" ꯑꯗꯨꯃꯥꯏꯅ ꯇꯧꯔꯛꯄ꯫ ꯑꯗꯒꯤ ꯖꯦꯟꯁꯦ ꯄꯥꯈꯠꯂꯒ ꯃꯌꯨꯝꯗꯒꯤ ꯃꯥ ꯉꯁꯥꯏꯒꯤ ꯊꯕꯛ ꯃꯐꯝꯗꯒꯤ ꯃꯌꯨꯝꯗ ꯆꯦꯜꯂꯛꯑꯦ꯫ ꯆꯦꯜꯂꯛꯀꯥꯟꯁꯤꯗ ꯁꯨꯖꯤ ꯀꯩꯗꯧꯔꯒꯦ ꯈꯣꯠꯂꯒꯦ ꯇꯧꯔꯀꯥꯟꯁꯤꯗ ꯑꯁ ꯃꯥꯅ ꯁꯨꯃꯥꯏꯅ ꯑꯩꯉꯣꯟꯗ ꯁꯤ ꯉꯥꯡꯉꯤ, ꯁꯤ ꯇꯧꯔꯤꯁꯦ ꯌꯦꯡꯉꯣ, ꯕ꯭ꯔꯦꯗ ꯀꯩꯀꯩ ꯃꯥꯒꯤ ꯁꯦꯟꯋꯤꯆ ꯁꯦꯝꯕꯗꯁꯨ ꯂꯣꯏ ꯊꯨꯒꯥꯏꯔꯦ, ꯑꯗꯒꯤ ꯑꯩꯉꯣꯟꯗ ꯍꯥꯠꯇꯣꯛꯀꯅꯤ ꯈꯣꯠꯀꯅꯤ ꯍꯥꯏꯅ ꯍꯥꯏ ꯈꯣꯠꯂꯤ, ꯑꯗꯒꯤꯗꯤ ꯑꯗꯨ ꯀꯩ ꯀꯩꯅꯣ ꯃꯌꯥꯝ ꯑꯩꯉꯣꯟꯗ ꯑꯀꯥꯝꯄꯦꯠ ꯐꯠꯇꯕ ꯍꯧꯗꯤ ꯀꯩ ꯀꯩꯅꯣ ꯌꯥꯝ ꯁꯤꯖꯤꯟꯅꯔꯒ ꯉꯥꯡꯉꯦ꯫ ꯑꯩ ꯃꯥꯏ ꯕꯤꯍꯦꯕꯤꯌꯔꯁꯦ ꯑꯩ ꯉꯝꯃꯔꯣꯏ, ꯑꯩ ꯑꯃꯨꯛ ꯍꯟꯅ ꯃꯥ ꯀꯩꯅꯣꯒꯤ ꯅꯪ ꯑꯇꯣꯞꯄ ꯕꯦꯕꯤ ꯅꯪ ꯑꯇꯣꯞꯄ ꯅꯦꯅꯤ ꯑꯃ ꯑꯣꯏꯅ ꯊꯤꯔꯣ, ꯑꯩ ꯃꯥ ꯌꯦꯡ ꯉꯝꯃꯔꯣꯏ ꯈꯣꯠꯇꯧꯕꯁꯤꯗ ꯀꯩꯅꯣꯁꯤꯅ ꯖꯦꯟꯁꯤꯅ, "ꯁꯨꯖꯤ, ꯄ꯭ꯂꯤꯖ, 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 ꯃꯥꯅ ꯀꯩ, ꯃꯥꯅ ꯇꯧꯔꯤꯁꯦ, ꯑꯩ ꯃꯉꯣꯟꯗ ꯋꯥꯔꯤ ꯁꯥꯒꯦ ꯈꯣꯠꯀꯦ" ꯍꯥꯏꯔꯀꯥꯟꯗ ꯁꯨꯖꯤꯁꯤꯅ, "ꯅꯣ, ꯅꯣ, ꯅꯣ, ꯖꯦꯟ, ꯑꯩ ꯅꯣꯏ ꯁꯥꯎꯗꯤ ꯁꯥꯎꯔꯅꯨ, ꯑꯩ ꯑꯁꯤꯒꯤ ꯑꯉꯥꯡꯁꯦ ꯑꯩ ꯀꯤꯖꯔꯦ, I am really scared of him. ꯃꯥꯅ ꯉꯥꯡꯊꯣꯔꯛꯏꯕ ꯋꯥꯉꯥꯡ ꯁꯉꯥꯡꯁꯦ ꯑꯉꯥꯡ ꯑꯃ ꯆꯍꯤ 4-5 ꯁꯨꯕꯒꯤ ꯑꯉꯥꯡ ꯑꯃꯅ ꯉꯥꯡꯕꯒꯤ ꯋꯥꯉꯥꯡ ꯅꯠꯇꯦꯅ" ꯍꯥꯏꯔꯒ ꯁꯨꯖꯤꯁꯦ ꯊꯣꯛꯈ꯭ꯔꯦ, ꯑꯃ "ꯑꯩ ꯂꯥꯛꯀꯔꯣꯏ, ꯅꯣꯏ ꯍꯌꯦꯡꯗꯒꯤ ꯀꯅꯥꯅꯣꯃ ꯀꯩꯅꯣ ꯇꯧꯑꯣꯅ"꯫ ꯑꯗꯨꯒ ꯀꯩꯅꯣꯁꯤꯅ, ꯖꯣꯁꯅ ꯃꯥꯒꯤ ꯀꯩꯅꯣꯁꯤꯗ, ꯑꯩꯈꯣꯏꯒꯤ ꯇꯦꯕꯜꯁꯤꯗ ꯐꯝꯃꯒ ꯃꯃꯤꯠꯁꯦ ꯀꯟꯅ ꯇꯧꯔꯒ ꯀꯩꯅꯣꯝꯇ ꯁꯥꯎꯔ ꯌꯦꯡꯉ ꯂꯩ꯫ ꯑꯗꯒꯤ ꯖꯦꯟ ꯆꯪꯁꯤꯜꯂꯒ, "ꯖꯣꯁ, ꯅꯪꯅ ꯑꯗꯨꯒꯨꯝꯕ ꯋꯥꯗꯣ ꯀꯩꯗꯧꯕꯩꯅꯣ ꯁꯨꯖꯤꯗ ꯉꯥꯡꯉꯤꯗꯣ? ꯀꯩꯒꯤꯅꯣ ꯅꯪ ꯑꯗꯨ ꯀꯗꯥꯏꯗꯒꯤ ꯅꯪ ꯇꯝꯃꯨꯏ? ꯅꯪ ꯑꯁꯤꯒꯤ ꯏꯃꯨꯡꯁꯤꯗ ꯑꯗꯨꯒꯨꯝꯕ ꯁꯤꯖꯤꯟꯅꯕ ꯋꯥ ꯉꯥꯛꯇ ꯈꯣꯠꯇꯦ, ꯀꯩꯗꯧꯕꯩꯅꯣ ꯅꯪ ꯑꯗꯨꯃꯥꯏꯅ ꯉꯥꯡꯉꯤꯗꯣ? ꯅꯪ ꯁꯣꯔꯤ ꯍꯥꯏꯌꯨ ꯖꯦꯟꯗ" ꯇꯧꯔꯀꯥꯟꯁꯤꯗ, "ꯅꯣ"ꯅ ꯍꯥꯏꯔꯒ ꯃꯃꯥꯁꯦ ꯃꯥꯅ ꯍꯥꯏꯅ ꯏꯜꯂ ꯃꯃꯥꯁꯦ ꯂꯣꯡꯈꯥꯛ ꯑꯃꯨꯛ ꯇꯥꯏꯌꯦꯕ꯫ ꯑꯗꯒꯤ ꯃꯥꯅ, "ꯅꯪ ꯅꯣꯏꯅ ꯉꯥꯡꯕ ꯋꯥ ꯂꯧꯒꯅꯨ ꯍꯥꯏ ꯃꯦꯟꯅ, ꯑꯩ ꯑꯃꯨꯛ ꯍꯟꯅ ꯅꯣꯏꯅ ꯉꯥꯡꯕ ꯋꯥ ꯂꯧꯔꯣꯏ, I hate you" ꯀꯥꯏ ꯃꯃꯥꯁꯤꯗ ꯑꯣꯟꯁꯤꯜꯂꯒ, "ꯅꯣꯏꯅ ꯍꯥꯏꯌꯣ, ꯅꯣꯏꯅ ꯇꯧ ꯍꯥꯏꯕ ꯀꯥꯟꯗ ꯑꯩꯅ ꯇꯧꯗꯧ ꯅꯠꯇꯦ ꯃꯦꯟꯅ, ꯇꯧꯗ꯭ꯔꯁꯨ ꯌꯥꯏ, ꯅꯣꯏꯅ ꯑꯩꯒꯤ ꯕꯣꯁ ꯅꯠꯇꯦꯅ" ꯍꯥꯏꯔꯒ ꯆꯦꯟꯁꯤꯟꯈꯔꯦꯅꯦ ꯀꯩꯅꯣꯁꯤꯗ, ꯃꯥꯒꯤ ꯀꯥꯗ ꯆꯪꯉ ꯊꯣꯡ ꯂꯣꯟꯁꯤꯟꯈꯔꯦ꯫ ꯑꯗꯒꯤ ꯖꯦꯟꯁꯦ ꯀꯞꯄꯦ, ꯃꯥꯁꯦ "ꯀꯔꯤꯅꯣ ꯑꯩ ꯏꯆꯥꯁꯤꯕꯨ, ꯍꯥꯏꯗꯤ ꯑꯩꯒꯤ ꯏꯆꯥ ꯁꯨꯡꯅꯠ ꯅꯠꯇ꯭ꯔꯦ ꯁꯤꯗꯤ, ꯀꯅꯥ ꯀꯩꯅꯣ, ꯀꯅꯥꯅ ꯀꯩꯅꯣ ꯑꯃ ꯇꯧꯔꯦꯅ" ꯃꯥꯁꯦ ꯑꯣ ꯈꯣꯡꯒꯩ ꯀꯞꯄꯦ꯫ ꯖꯦꯟꯁꯦ ꯍꯧꯖꯤꯛ ꯈꯪꯉꯦ, ꯍꯧꯖꯤꯛꯀꯤ ꯁ꯭ꯄꯤꯔꯤꯠꯁꯤꯅ ꯍꯜꯂꯛꯄꯁꯦ ꯍꯥꯟꯅꯗꯒꯤ ꯍꯦꯟꯅ ꯁꯥꯎꯔꯒ ꯚꯦꯟꯖꯦꯟꯁ ꯑꯃꯒꯤ ꯄꯥꯋꯔ ꯄꯥꯏꯔꯒ ꯍꯜꯂꯛꯏ ꯍꯥꯏꯕꯁꯦ꯫ ꯖꯦꯟꯁꯤꯅꯅꯦꯕ ꯑꯅꯝꯕ ꯖꯣꯁꯀꯤ ꯚꯥꯏꯂꯦꯟ ꯕꯤꯍꯦꯕꯤꯌꯔꯁꯦ ꯀꯩꯅꯣ ꯇꯧꯔꯤꯁꯦ, ꯑꯦꯛꯁꯄꯤꯔꯤꯌꯦꯟꯁ ꯇꯧꯔꯤꯁꯦ꯫ ꯃꯥꯁꯦ ꯔꯦꯁꯅꯦꯜ ꯑꯣꯏꯅꯕ ꯌꯥꯝ ꯀꯟꯅ ꯍꯣꯠꯅꯩ ꯖꯦꯟꯁꯦ, ꯃꯃꯥ ꯑꯃ ꯑꯣꯏꯅꯕ, ꯐꯦꯃꯤꯂꯤꯗꯨꯃ ꯍꯥꯏꯗꯤ ꯄꯨꯂꯞ ꯑꯣꯏꯅ ꯂꯩꯕ ꯍꯣꯠꯅꯅꯕ꯫ ꯑꯗꯨꯒ ꯃꯥꯅ ꯈꯜꯂꯤꯁꯦ ꯁꯤꯒꯤ ꯀꯩꯅꯣꯁꯤꯒꯤ ꯖꯣꯁꯤꯒꯤ ꯕꯤꯍꯦꯕꯤꯌꯔꯁꯦ ꯑꯁꯤ ꯇꯞꯅ ꯇꯞꯅ ꯆꯠꯈꯤꯕ ꯍꯥꯏꯅ꯫ ꯑꯗꯣ ꯃꯥꯅ ꯁꯨꯝ ꯉꯁꯥꯏꯒꯤ ꯁꯥꯃꯦꯟꯗꯨꯅ ꯍꯥꯏꯔꯝꯕ ꯂꯥꯏꯗꯣ ꯑꯗꯨꯃꯥꯏꯅ ꯑꯗꯨꯝ ꯈꯣꯏꯔꯝꯃꯤ, ꯕ꯭ꯂꯦꯁꯤꯡ ꯇꯧꯏ, ꯑꯗꯨꯕꯨ ꯀꯥꯟꯅꯗꯦ, ꯅꯣꯡꯃ ꯅꯣꯡꯃꯒꯤ ꯑꯗꯨꯝ ꯍꯦꯟꯖꯜꯂꯛꯑꯦ꯫ ꯃꯣꯏꯒꯤ ꯗꯥꯏꯅꯤꯡ ꯇꯦꯕꯜꯗ ꯃꯌꯥꯝ ꯆꯥꯛ ꯆꯥꯕ ꯃꯇꯝꯗ ꯃꯣꯏ ꯐꯦꯃꯤꯂꯤꯒꯤ ꯀꯟꯚꯔꯁꯦꯁꯟꯗ ꯃꯥ ꯌꯥꯎꯔꯔꯣꯏ꯫ ꯃꯣꯏ ꯆꯥꯛ ꯄꯤꯔꯁꯨ ꯆꯥꯎ ꯌꯥꯔꯣꯏ꯫ ꯃꯥꯅ ꯊꯣꯛꯄ ꯑꯃ ꯑꯗꯨꯝ ꯃꯃꯤꯠꯁꯤꯅ ꯃꯃꯥꯁꯤꯗ ꯈꯥꯅ ꯌꯦꯡꯉꯒ ꯑꯗꯨꯝ ꯂꯩꯔꯒ, "ꯁꯤ ꯖꯣꯁ, ꯅꯪ ꯑꯁꯤ ꯍꯥꯞꯄꯛꯑꯣꯔꯥ?" ꯍꯥꯏꯕꯁꯨ ꯈꯨꯝꯗꯕꯤ, ꯃꯂꯪ ꯑꯝꯗ ꯇꯧꯔꯒ ꯑꯉꯥꯡꯁꯤꯒꯤ ꯁꯥꯏꯒ ꯑꯥꯏ ꯕꯦꯒꯀꯁꯦ ꯃꯨꯔꯛ ꯃꯨꯔꯛꯀ ꯇꯧꯔꯛꯏ꯫ ꯑꯗꯨꯒ ꯃꯃꯥꯁꯤꯗ ꯃꯃꯥꯅ ꯍꯪꯉꯨꯔꯒꯅ ꯈꯥꯅ ꯌꯦꯡꯉꯒ, "ꯑꯩ ꯆꯥꯅꯤꯡꯗꯦ" ꯀ ꯍꯥꯏꯔꯒ ꯑꯗꯨꯃꯥꯏꯅ ꯑꯃ ꯈꯨꯝꯃꯛꯄ꯫ ꯑꯗꯒꯤ ꯖꯦꯟꯁꯦ ꯈꯪꯉꯦ, "ꯑꯣ, ꯑꯩꯒꯤ ꯏꯆꯥꯅꯨꯄꯥꯁꯤꯗꯤ, ꯑꯩ ꯏꯆꯥꯅꯨꯄꯥꯁꯦ, I cannot recognize him anymore" ꯍꯥꯏꯅ꯫ ꯃꯉꯣꯟꯗ ꯅꯨꯡꯁꯤꯕ ꯍꯥꯏꯗꯣ ꯂꯩꯇ꯭ꯔꯦ ꯑꯉꯥꯡꯁꯤꯗ꯫ ꯑꯗꯩ ꯑꯉꯥꯡꯁꯤꯅꯒ ꯃꯉꯣꯟꯗꯒ ꯒꯨꯗ ꯅꯥꯏꯠ ꯀꯤꯁꯀ ꯇꯧꯔꯝꯕ, ꯍꯒꯤꯡ ꯇꯧꯕ ꯈꯣꯠꯄꯁꯨ ꯑꯃꯠꯇ ꯇꯧꯈꯤꯗ꯭ꯔꯦ꯫ ꯖꯦꯟꯁꯤꯅ ꯄꯥꯈꯠꯂꯦꯕꯀꯣ, ꯍꯥꯏꯗꯤ ꯁꯝꯊꯤꯡ ꯃꯣꯔ ꯁꯤꯅꯤꯁꯇꯔꯁꯦ, ꯁꯤꯅ ꯃꯥꯒꯤ ꯃꯆꯥꯁꯦ ꯀꯟꯇ꯭ꯔꯣꯜ ꯇꯧꯔꯒ ꯂꯩꯔꯦ ꯍꯥꯏꯅ꯫ ꯃꯥꯁꯦ ꯑꯗꯨꯝ ꯀꯩꯅꯣ ꯇꯧꯔꯒ ꯁ꯭ꯇ꯭ꯔꯦꯟꯖꯔ ꯑꯣꯏꯁꯜꯂꯛꯑꯦꯅꯦ ꯁꯨꯝ ꯀꯩꯅꯣꯁꯤꯗ, ꯃꯃꯥꯁꯤꯗ꯫ ꯃꯃꯥꯁꯦ ꯀꯃꯥꯏꯅ ꯍꯦꯟꯗꯜ ꯇꯧꯗꯣꯏꯅꯣ, ꯖꯦꯟꯁꯦ ꯀꯃꯥꯏꯅ ꯍꯦꯟꯗꯜ ꯇꯧꯗꯣꯏꯅꯣ ꯈꯪꯗ꯭ꯔꯦ꯫ ꯑꯗꯒꯤ ꯅꯦꯅꯤꯁꯦ ꯑꯦꯕꯦꯂꯦꯕꯜ ꯑꯣꯏꯗ꯭ꯔꯦ꯫ ꯅꯦꯛꯁ ꯗꯦꯁꯨ ꯃꯣꯏꯁꯦ ꯂꯥꯛꯇ꯭ꯔꯕꯅꯤꯅ ꯐꯅ ꯀꯨꯏꯅ ꯃꯥꯅ ꯍꯣꯠꯅꯔꯝꯃꯦ, ꯑꯗꯣ ꯎꯄꯥꯏ ꯂꯩꯇꯗꯅ ꯃꯥ ꯊꯕꯛꯇꯨꯗꯤ ꯇꯣꯛꯄ ꯌꯥꯗꯕꯅꯤꯅ ꯃꯥꯒꯤ ꯀꯖꯤꯟ ꯑꯃ ꯂꯩ, ꯈꯤꯇꯪ ꯐꯥꯔ ꯀꯖꯤꯟ ꯑꯃ ꯖꯦꯟꯒꯤ꯫ ꯑꯁꯤꯗꯩꯁꯤꯗ ꯃꯥꯅ ꯁꯨꯃꯥꯏꯅ ꯖꯦꯟ, ꯀꯩꯅꯣꯁꯦ, ꯖꯣꯁꯁꯦ ꯑꯝꯇ ꯌꯦꯡꯕꯤꯌꯣ ꯈꯣꯠꯄꯤꯌꯣ ꯍꯥꯏꯅ ꯑꯗꯨꯃꯥꯏꯅ ꯀꯩꯅꯣ ꯇꯧꯕꯖꯥꯠꯅꯤ꯫ ꯍꯥꯏꯕꯗ ꯑꯃꯗꯨꯁꯨ ꯑꯗꯨꯝ ꯍꯔꯥꯎ ꯍꯔꯥꯎꯅ ꯑꯗꯨꯝ ꯌꯥꯔꯛꯑꯦ꯫ ꯉꯁꯥꯏꯒꯤ ꯃꯥꯏ ꯀꯖꯤꯟꯗꯨꯁꯨ ꯃꯥꯒꯤ ꯃꯆꯥꯅꯨꯄꯤ ꯑꯃꯦꯂꯤꯌꯥ ꯀꯧꯕ ꯑꯃ ꯂꯩ, ꯃꯥꯒ ꯆꯍꯤ ꯑꯗꯨꯝ ꯃꯥꯟꯅꯩ꯫ ꯃꯣꯏ ꯑꯅꯤ ꯁꯥꯟꯅꯖꯁꯅꯨ, ꯀꯩꯁꯨ ꯀꯥꯏꯗꯦ ꯈꯣꯠꯇꯦꯅ꯫ ꯑꯗꯨꯒ ꯀꯩꯅꯣꯁꯤꯅꯁꯨ, ꯖꯦꯟꯁꯤꯅꯁꯨ ꯑꯗꯨꯝ ꯑꯉꯥꯡꯗꯣ ꯌꯦꯡꯕꯒꯤ ꯑꯗꯨꯝ ꯄꯩꯁꯥꯒ ꯑꯗꯨꯝ ꯈꯔ ꯈꯔ ꯄꯤꯕꯅꯤꯅ ꯀꯩꯁꯨ ꯀꯥꯏꯗꯦꯅ꯫ ꯑꯗꯒꯤ ꯀꯩꯅꯣꯁꯦ, ꯅꯦꯅꯤꯗꯣ ꯑꯗꯨꯝ ꯃꯥ ꯀꯟꯅ ꯊꯤ, ꯅꯦꯅꯤꯗꯣ ꯑꯗꯨꯝ ꯐꯪꯗ ꯂꯩꯔꯦ꯫ ꯑꯗꯒꯤ ꯃꯥꯅ ꯖꯣꯁꯁꯦ ꯍꯧꯖꯤꯛꯀꯤ ꯃꯥꯏ ꯀꯖꯤꯟꯗꯨꯒꯤ ꯃꯅꯥꯛꯇ ꯊꯤꯜꯂꯦ꯫ ꯑꯗꯒꯤꯗꯤ ꯃꯣꯏ ꯃꯥꯏ ꯃꯌꯨꯝꯁꯤꯗ ꯊꯝꯕꯁꯤꯗ ꯑꯗꯨꯝ ꯍꯧꯖꯤꯛꯀꯤ ꯀꯩꯅꯣꯁꯦ, ꯃꯥꯅ ꯃꯣꯏꯒꯤ ꯀꯖꯤꯟꯁꯤꯒꯤ ꯃꯌꯨꯝꯁꯤꯗ ꯂꯩꯕꯁꯤꯗ ꯖꯣꯁꯤꯒꯤ ꯃꯅꯦ ꯍꯥꯏꯇꯥꯕ, ꯃꯗꯣꯝꯆꯥ ꯁꯤꯒꯤ ꯃꯌꯨꯝꯁꯤꯗ ꯂꯩꯕꯁꯤꯗ ꯁ꯭ꯇ꯭ꯔꯦꯟꯖ ꯊꯤꯡꯁꯦ ꯑꯗꯨꯝ ꯈꯒ ꯈꯒꯗꯤ ꯑꯗꯨꯝ ꯇꯧꯕ ꯑꯗꯨꯝ ꯍꯧꯋꯦ, ꯑꯗꯨꯝ ꯇꯥꯏ ꯀꯩꯅꯣꯁꯤꯅ, ꯉꯁꯥꯏꯒꯤ ꯃꯗꯣꯝꯆꯥꯁꯤꯅ꯫ ꯑꯗꯨꯏꯁꯨ ꯃꯥꯅ ꯌꯥꯝ ꯀꯟꯅ ꯈꯟꯖꯜꯂꯨꯗꯕ꯫ ꯑꯗꯒꯤꯗꯤ ꯁꯨꯝ ꯊꯥ 2 ꯁꯨꯖꯜꯂꯛꯄꯁꯤꯗ ꯃꯈꯣꯟ ꯃꯋꯥꯁꯦ ꯁꯨꯝ ꯑꯩꯈꯣꯏꯒꯤ ꯃꯣꯏ ꯑꯉꯥꯡꯈꯩꯅ ꯁꯥꯟꯅꯔꯤꯉꯩꯗ ꯊꯤꯅ ꯗꯤꯞ ꯑꯣꯏꯕ ꯃꯈꯣꯟ ꯑꯃꯅꯒ, ꯑꯍꯟ ꯑꯆꯧꯕꯅꯒ, ꯅꯠꯇ꯭ꯔꯒ ꯁꯝꯊꯤꯡ ꯑꯃ ꯒ꯭ꯔꯥꯎꯜ ꯇꯧꯕꯒꯤ ꯃꯈꯣꯟꯒꯁꯦ ꯇꯥꯕꯁꯦ ꯃꯥ ꯇꯥꯏ꯫ ꯑꯗꯨꯕꯨ ꯃꯥꯅ ꯋꯥꯈꯜ ꯌꯥꯝ ꯀꯟꯅ ꯈꯟꯖꯤꯜꯂꯨꯗꯦꯀꯣ, ꯍꯥꯏꯗꯤ ꯑꯉꯥꯡ ꯑꯅꯤꯁꯤꯅ ꯃꯈꯣꯟ ꯆꯦꯟꯖ ꯇꯧꯕꯤ ꯁꯥꯟꯅꯔꯤ ꯑꯣꯏꯔꯝꯒꯅꯤꯅ꯫ ꯑꯗꯨꯕꯨ ꯊꯥ 2ꯒꯤ ꯃꯇꯨꯡꯁꯤꯗꯗꯤ all hell will break loose ꯑꯗꯣ꯫ ꯅꯣꯡꯃ ꯑꯉꯥꯡꯉꯩꯁꯤꯅ ꯁꯥꯟꯅꯔꯒ ꯂꯩꯔꯒ ꯉꯁꯥꯏꯒꯤ ꯀꯩꯅꯣꯁꯤꯅ, ꯃꯗꯣꯝꯆꯥꯁꯤꯅ ꯅꯣꯏ ꯑꯅꯤꯒꯤ ꯁꯦꯟꯋꯤꯆ ꯁꯦꯝꯕꯤꯔꯛꯀꯦꯅ ꯃꯥꯁꯦ ꯆꯥꯛꯈꯨꯝꯗ ꯂꯩꯕꯁꯤꯗ ꯃꯈꯣꯟ ꯑꯃ, ꯑꯩꯈꯣꯏꯒꯤ ꯃꯤ ꯑꯃ ꯀꯩꯅꯣꯝꯃ ꯒ꯭ꯔꯥꯎꯂꯤꯡꯒꯤ ꯇꯥꯏꯞꯇ, ꯅꯣꯛꯄꯒꯤ ꯇꯥꯏꯞꯇ ꯃꯈꯣꯟ ꯑꯃ ꯇꯥꯔꯛꯑꯦ꯫ ꯇꯥꯔꯛꯄꯁꯤꯗ ꯃꯗꯣꯝꯆꯥꯁꯤꯅ, "ꯁꯤ ꯃꯈꯣꯟꯁꯤꯗꯤ ꯌꯥꯝ ꯊꯤꯅ ꯅꯍꯥꯟꯈꯩ ꯇꯥꯗꯦꯅꯤ, ꯀꯔꯤ ꯃꯈꯣꯟꯅꯣꯅꯦꯅ" ꯃꯥꯁꯦ ꯄꯔꯞ ꯆꯪꯁꯤꯜꯂꯒ ꯑꯉꯥꯡꯉꯩꯒꯤ ꯊꯣꯡꯒꯤ ꯃꯌꯥꯁꯤꯗ ꯂꯩꯕꯁꯤꯗ ꯃꯈꯣꯟ ꯑꯩꯈꯣꯏꯒꯤ ꯗꯤꯞ ꯒ꯭ꯔꯥꯎꯜꯒ ꯇꯧꯕꯩ ꯇꯥꯏꯞꯇ, ꯑꯗꯒꯤꯗꯤ "do this" ꯀꯥꯏꯅꯒ ꯑꯗꯨꯃꯥꯏꯅꯒ ꯃꯈꯣꯟꯒ ꯑꯣꯟꯊꯣꯛꯑꯒ ꯇꯧꯕꯁꯤꯗ ꯀꯩꯅꯣꯁꯦ, ꯃꯗꯣꯝꯆꯥꯁꯤꯅ, "ꯁꯤꯗꯤ ꯖꯣꯁꯅ ꯃꯈꯣꯟ ꯁꯦꯝꯕ ꯃꯥꯟꯗꯦ, ꯀꯩ ꯑꯣꯏꯔꯖꯥꯠꯅꯣꯅꯦꯅ" ꯍꯦꯛ ꯊꯣꯡ ꯄꯥꯏꯒꯦ ꯇꯧꯕꯒ ꯃꯆꯥꯅꯨꯄꯤꯁꯦ, ꯉꯁꯥꯏꯒꯤ ꯑꯦꯃꯦꯂꯤꯌꯥꯁꯦ ꯀꯞꯄꯒ ꯁ꯭ꯀ꯭ꯔꯤꯝ ꯇꯧꯔꯛꯑꯦꯕꯀꯣ, "ꯃꯥꯃꯤ, ꯃꯥꯃꯤꯅ" ꯇꯧꯔ ꯂꯥꯎꯔꯛꯄꯗꯒꯤ ꯃꯗꯣꯝꯆꯥꯁꯤꯅ ꯊꯣꯡꯁꯦ ꯍꯦꯛ ꯍꯥꯡꯗꯣꯛꯄꯁꯤꯗ ꯖꯣꯁꯁꯤꯒꯤ ꯃꯅꯥꯛꯇ ꯑꯉꯥꯡ ꯑꯦꯃꯦꯂꯤꯌꯥ ꯂꯩꯔꯤꯁꯤ ꯃꯔꯛꯁꯤꯗ ꯇꯣꯏ ꯃꯌꯥꯝꯁꯦ ꯑꯩꯈꯣꯏꯒꯤ ꯄꯥꯏꯔꯒ ꯂꯩꯔꯝꯃꯤꯅꯦ꯫ ꯄꯥꯏꯔꯒ ꯃꯗꯣꯝꯆꯥꯁꯤꯅ ꯍꯦꯛ ꯆꯪꯉꯛꯄꯒ ꯇꯣꯏꯁꯤꯡꯁꯦ ꯄꯨꯗꯨꯞ ꯄꯨꯗꯨꯞ ꯃꯈꯥꯗ ꯇꯥꯕꯖꯥꯠꯅꯤ꯫ ꯃꯁꯤ ꯎꯕꯗꯒꯤꯗꯤ ꯃꯗꯣꯝꯆꯥꯁꯤꯅ ꯈꯨꯗꯛꯇ ꯖꯦꯟꯗ ꯐꯣꯟ ꯇꯧꯔꯒ, ꯀꯩꯅꯣ ꯇꯧꯔꯛꯑꯦ꯫ ꯐꯣꯟ ꯇꯧꯔꯛꯄꯁꯤꯗ ꯖꯦꯟꯒꯤ ꯃꯥꯒꯤ ꯀꯂꯤꯛ ꯑꯃꯅ, "ꯑꯦ ꯖꯦꯟ, ꯅꯪ ꯌꯨꯝꯗꯒꯤꯅꯦ ꯍꯥꯏ, ꯅꯪꯒꯤ ꯀꯩꯅꯣꯅꯦ ꯍꯥꯏ, ꯏꯃꯔꯖꯦꯟꯁꯤ ꯐꯦꯃꯤꯂꯤ ꯀꯣꯜꯅꯦ" ꯍꯥꯏꯅ ꯇꯧꯕꯁꯤꯗ ꯖꯦꯟꯁꯤꯅ ꯐꯣꯟꯁꯦ ꯄꯥꯏꯕꯁꯤꯗ, "ꯖꯦꯟ, ꯅꯪ ꯂꯥꯛꯑꯣ, ꯅꯪ ꯂꯥꯛꯑꯣ, ꯅꯪ I cannot look after him anymore, ꯑꯗꯨ ꯅꯪ ꯊꯨꯅ ꯂꯥꯛꯑꯒ ꯀꯩꯅꯣ ꯖꯣꯁꯁꯦ ꯄꯨꯈꯣ ꯂꯥꯛꯑꯣ ꯈꯣꯠꯂꯣ" ꯇꯧ꯫ ꯖꯦꯟꯁꯦ ꯀꯔꯤꯅꯣ ꯍꯥꯏꯔꯤꯗꯨꯕꯨ ꯍꯥꯏꯅ ꯈꯔ ꯑꯃꯨꯛ ꯀꯞꯄ, ꯀꯩꯅꯣ, ꯉꯁꯥꯏꯒꯤ ꯃꯥꯏ ꯀꯖꯤꯟꯗꯣ ꯑꯃꯨꯛ ꯀꯞꯄꯤ, ꯑꯗꯒꯤꯗꯤ ꯑꯃꯨꯛ ꯋꯥ ꯉꯥꯡꯕ ꯒ꯭ꯌꯥꯟ ꯃꯦꯟ ꯑꯃ ꯇꯥ, "ꯅꯪ ꯂꯥꯛꯑꯣ, ꯅꯪ ꯂꯥꯛꯑꯣ, ꯅꯪ, ꯑꯩ ꯖꯣꯁꯁꯦ ꯑꯩ ꯁꯨꯛꯉꯝ ꯉꯝꯃꯔꯣꯏ ꯌꯦꯡꯕ ꯈꯣꯠꯄꯅ" ꯇꯧꯔꯛꯄꯗꯒꯤ ꯖꯦꯟꯁꯤꯅ ꯃꯥꯒꯤ ꯐꯦꯃꯤꯂꯤ ꯏꯃꯔꯖꯦꯟꯁꯤ ꯊꯣꯛꯑꯦꯅ ꯃꯥꯁꯦ ꯄꯞ ꯂꯥꯛꯑꯒ ꯉꯁꯥꯏꯒꯤ ꯃꯥꯒꯤ ꯀꯖꯤꯟ ꯃꯅꯥꯛꯁꯤꯗ ꯌꯧꯕꯁꯤꯗ ꯊꯣꯡꯕꯨ ꯊꯤꯟꯗ꯭ꯔꯤꯉꯩꯁꯤꯗ ꯉꯁꯥꯏꯒꯤ ꯀꯖꯤꯟꯁꯤꯅ, ꯃꯗꯣꯝꯆꯥꯁꯤꯅ ꯖꯣꯁꯁꯤ ꯃꯈꯨꯠꯁꯦ ꯄꯥꯏꯔꯒ ꯁꯣ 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 ꯆꯤꯡꯉ ꯊꯣꯛꯂꯛꯑꯦ꯫ ꯑꯗꯒꯤ ꯃꯥꯁꯤꯅ ꯑꯣꯟꯁꯤꯜꯂꯒ ꯖꯦꯟꯁꯤꯗ, "What is wrong with him?" ꯃꯥꯅ, "ꯀꯔꯤꯅꯣ ꯃꯥꯁꯤꯕꯨ ꯀꯩꯗꯧꯔꯒꯦ?" ꯁꯤꯅꯤ꯫ ꯑꯗꯒꯤ ꯖꯦꯟꯁꯤꯅ "ꯀꯩꯗꯧꯔꯒꯦ? ꯍꯥꯏꯗꯤ ꯀꯔꯤ ꯊꯣꯛꯅꯔꯒꯦ ꯈꯣꯠꯂꯒꯦ?" ꯍꯥꯏꯔꯀꯥꯟꯗ ꯃꯥꯁꯤꯅ ꯑꯗꯨꯃꯥꯏꯅ ꯇꯧ, ꯁꯨꯃꯥꯏꯅ ꯀꯩꯅꯣ ꯇꯧꯔꯤ ꯈꯣꯠꯂꯤ, ꯃꯈꯣꯟ ꯃꯋꯥ ꯇꯥꯕꯁꯦ ꯊꯥ 2 ꯁꯨꯖꯜꯂꯛꯑꯕꯅꯤ, ꯑꯩ ꯋꯥꯈꯜ ꯀꯌꯥ ꯈꯜꯂꯨꯗꯦ꯫ ꯑꯗꯒꯤ ꯃꯥ ꯋꯥꯍꯩ ꯐꯠꯇꯕ ꯉꯥꯡꯉꯤ ꯈꯣꯠꯂꯤ ꯍꯥꯏꯕꯁꯦ ꯃꯥ ꯑꯦꯃꯤꯂꯤꯌꯥ ꯅꯉꯣꯟꯗ ꯇꯝꯃꯕꯅꯤ, ꯑꯗꯨꯕꯨ ꯑꯩꯅ, "ꯑꯉꯥꯡꯅꯤ, ꯅꯪꯒꯤꯗꯤ ꯀꯩꯅꯣꯅꯤ, ꯃꯈꯥꯅꯤ, ꯅꯪꯅ ꯇꯝꯕꯤꯌꯨ ꯈꯣꯠꯂꯨ" ꯍꯥꯏꯔꯒ, "I didn't say anything to you." ꯑꯗꯨꯕꯨ ꯉꯁꯤꯗꯤ ꯁꯨꯃꯥꯏꯅ ꯂꯥꯏꯙꯤꯕꯤ ꯃꯌꯥꯝ ꯀꯩꯅꯣ ꯄꯥꯏꯔ ꯂꯩꯔꯝꯃꯦ꯫ Something is very wrong with him. I am scared of him. ꯑꯩ ꯀꯩꯅꯣ ꯖꯣꯁꯦ ꯑꯩ ꯀꯤꯖꯔꯦ꯫ I am scared of my life and Amelia's life. ꯑꯩ ꯃꯥ ꯑꯃꯨꯛ ꯍꯟꯅ ꯌꯦꯡꯕ ꯉꯝꯃꯔꯣꯏ, ꯃꯥ ꯄꯨꯈ꯭ꯔꯣ꯫ I am so sorry, ꯖꯦꯟ" ꯑꯅ ꯍꯥꯏꯔꯒ ꯉꯁꯥꯏꯒꯤ ꯀꯖꯤꯟꯁꯦ ꯆꯪꯈ꯭ꯔꯦꯅꯦ꯫ ꯑꯗꯒꯤ ꯖꯦꯟꯁꯦ ꯄꯨꯔꯥ ꯁꯨꯃꯥꯏꯅ ꯃꯪꯉ ꯂꯩꯔꯦ꯫ ꯃꯥꯅ ꯐꯝꯊꯔꯒ, "ꯖꯣꯁ, ꯑꯩꯅ ꯅꯪꯉꯣꯟꯗ ꯍꯥꯏꯗ꯭ꯔꯥ, ꯃꯦꯟꯗꯣ ꯅꯪ ꯅꯣꯏꯒꯤ ꯀꯖꯤꯟꯒꯤ ꯃꯌꯨꯝꯁꯤꯗ ꯄꯨꯁꯟꯒꯅꯣꯅ ꯑꯩꯅ ꯅꯪꯉꯣꯟꯗ ꯋꯥꯔꯅꯤꯡ ꯄꯤꯕ ꯅꯠꯇ꯭ꯔꯥ? ꯅꯪ ꯀꯩꯗꯧꯕꯒꯤ ꯄꯨꯁꯜꯂꯤꯅꯣ?" ꯁꯤꯅꯤ꯫ ꯀꯔꯤꯝ ꯈꯨꯝꯗꯦ, ꯇꯨꯃꯤꯟꯅ ꯂꯩ꯫ "ꯑꯩꯅ ꯍꯥꯏꯗ꯭ꯔꯥ ꯅꯪ ꯌꯨꯝꯗ ꯑꯣꯏꯅ, ꯃꯥ ꯌꯨꯝꯗ ꯂꯩꯍꯧ ꯍꯥꯏꯌꯣ, ꯃꯥ ꯂꯥꯛꯀꯅꯨ ꯍꯥꯏꯌꯣ ꯅꯪꯒ, ꯑꯗꯨꯒ ꯀꯖꯤꯟꯁꯤꯒꯤ ꯌꯨꯝꯁꯤꯗꯗꯤ ꯆꯪꯒꯅꯨ ꯍꯥꯏꯕꯗꯣ, ꯅꯪꯅ ꯀꯩꯗꯧꯕꯒꯤ ꯃꯥ ꯄꯨꯔꯒ ꯆꯠꯂꯤꯅꯣ?"ꯅ ꯁꯥꯎꯔꯒ ꯃꯥꯁꯦ ꯃꯌꯨꯝꯗ ꯄꯨꯔꯦ꯫ ꯄꯨꯔ ꯃꯌꯨꯝ ꯌꯧꯕꯁꯤꯗ ꯃꯥꯁꯤꯅ ꯀꯩꯅꯣꯁꯦ, ꯖꯣꯁꯁꯦ ꯐꯝꯍꯜꯂꯒ, "ꯖꯣꯁ, ꯅꯪ ꯑꯃꯨꯛ ꯍꯟꯅ ꯅꯪ ꯑꯇꯣꯞꯄ ꯃꯐꯝ ꯆꯠꯄꯗ ꯅꯪꯒꯤ ꯃꯦꯟꯗꯣ ꯅꯪ ꯄꯨꯕ ꯌꯥꯔꯣꯏ, ꯃꯦꯟꯗꯣ ꯅꯪ ꯌꯨꯝꯗ ꯂꯩꯍꯧꯑꯅ ꯍꯥꯏꯌꯨ ꯈꯣꯠꯂꯣ, ꯍꯥꯏꯌꯨꯀꯣꯅ" ꯍꯥꯏꯔꯁꯦ ꯁꯨꯛꯈꯨꯝ ꯈꯨꯝꯗꯦ꯫ ꯖꯣꯁ ꯑꯗꯨꯝ ꯃꯃꯥ ꯑꯗꯨꯃꯥꯏꯅ ꯇꯧꯔꯒ ꯌꯦꯡ ꯂꯩ꯫ ꯑꯗꯒꯤ ꯉꯁꯥꯏꯒꯤ ꯅꯦꯅꯤꯁꯨ ꯐꯪꯗ꯭ꯔꯦ, ꯑꯗꯒꯤꯗꯤ ꯀꯩꯅꯣꯗꯨꯅ, ꯀꯖꯤꯟꯗꯨꯅ ꯌꯦꯡꯕꯤꯔꯝꯕꯗꯨꯁꯨ ꯌꯥꯗ꯭ꯔꯦ, ꯑꯗꯒꯤ ꯃꯥꯏ ꯊꯕꯛꯇꯨꯗꯤ ꯃꯣꯏꯒꯤꯁꯤꯒꯤ ꯌꯨꯝꯗꯨꯒꯤ ꯀꯩꯅꯣ ꯄꯤꯔꯤꯅꯤ, ꯃꯣꯔꯒꯦꯖ ꯄꯤꯗꯅ ꯈꯣꯠꯇꯅ ꯂꯩꯔꯤꯕꯅꯤꯅ ꯄꯩꯁꯥꯗꯣ ꯗꯔꯀꯥꯔꯗꯣ ꯇꯥꯏꯗꯣ, ꯑꯗꯨꯗꯨꯅ ꯊꯕꯛ ꯇꯣꯛꯄꯗꯤ ꯌꯥꯗꯕꯅꯤꯅ ꯃꯥꯁꯤꯅ ꯗꯦ ꯀꯦꯌꯔꯒꯤ ꯑꯗꯥꯏꯗ ꯊꯤꯕ ꯍꯧꯔꯛꯑꯦ꯫ ꯑꯗꯩ ꯈꯨꯗꯛꯇ ꯗꯦ ꯀꯦꯌꯔ ꯑꯃ ꯐꯪꯉꯤ꯫ ꯐꯪꯕꯗꯒꯤ ꯃꯥꯅ, "ꯑꯗꯨꯗꯤ ꯅꯦꯛꯁ ꯗꯦꯗꯒꯤ ꯄꯨꯡ 7ꯇꯒꯤ ꯑꯩ ꯊꯤꯜꯂꯛꯑꯒꯦ ꯈꯣꯠꯂꯒꯦ" ꯍꯥꯏꯔꯒ ꯌꯥꯅꯔꯦ꯫ ꯌꯥꯅꯕꯗꯒꯤ ꯃꯃꯥꯁꯤꯅ ꯑꯃꯨꯛ ꯖꯦꯟꯁꯤꯅ ꯐꯝꯊꯔꯒ ꯖꯣꯁꯁꯤꯗ, "ꯖꯣꯁ, ꯅꯪ ꯑꯃꯨꯛ ꯍꯟꯅ ꯅꯪ ꯑꯩꯉꯣꯟꯗ ꯄ꯭ꯔꯣꯃꯤꯁ ꯇꯧ꯫ ꯅꯪ ꯈꯪꯕ꯭ꯔꯥ, ꯅꯪ ꯃꯃꯤ ꯅꯨꯡꯁꯤꯕ ꯅꯠꯇ꯭ꯔꯥ? ꯃꯃꯤ ꯅꯨꯡꯁꯤꯔꯒꯗꯤ ꯅꯪ ꯉꯁꯤꯗ ꯍꯥꯏꯌꯨ, ꯅꯪ ꯍꯌꯦꯡ ꯅ꯭ꯌꯨ ꯗꯦ ꯀꯦꯌꯔ ꯑꯃ ꯍꯧꯔꯅꯤ, ꯗꯦ ꯀꯦꯌꯔꯁꯤꯗ ꯅꯪ ꯀꯩꯅꯣ ꯃꯦꯟꯁꯤ ꯄꯨꯕ ꯁꯨꯡꯌꯥ ꯌꯥꯔꯣꯏ, ꯃꯥ ꯌꯨꯝꯗ ꯂꯩꯍꯧ ꯍꯥꯏꯌꯨ, ꯑꯗꯨꯒ ꯅꯪ ꯍꯜꯂꯛꯑꯒ ꯁꯥꯟꯅꯧ ꯈꯣꯠꯂꯣ ꯇꯧꯕꯗ ꯅꯪ ꯄ꯭ꯔꯣꯃꯤꯁ ꯇꯧ, ꯄ꯭ꯔꯣꯃꯤꯁ ꯇꯧ" ꯍꯥꯏꯔꯀꯥꯟꯗ ꯔꯤꯂꯛꯇꯦꯟꯠꯂꯤ ꯖꯣꯁꯤꯅ "ꯑꯣꯀꯦ, ꯑꯥꯏ ꯄ꯭ꯔꯣꯃꯤꯁ" ꯍꯥꯏꯅ ꯍꯥꯏꯔꯛꯑꯦ ꯎꯆꯤꯟ ꯅꯥꯆꯤꯟꯅ꯫ ꯅꯦꯛꯁ ꯗꯦ ꯖꯣꯁꯅ ꯆꯠꯇ꯭ꯔꯤꯉꯩꯗꯁꯨ ꯖꯦꯟꯅ ꯑꯃꯨꯛ ꯄ꯭ꯔꯣꯃꯤꯁ ꯇꯧꯍꯜꯂꯦ, "ꯅꯪ ꯃꯦꯟꯗꯣ ꯄꯨꯕ ꯌꯥꯔꯣꯏ, ꯅꯪ ꯃꯦꯟꯗꯣ ꯄꯨꯕ ꯌꯥꯔꯣꯏ" ꯍꯥꯏꯅ꯫ ꯑꯗꯨꯕꯨ ꯑꯥꯏ ꯊꯤꯡꯛ ꯖꯣꯁꯅ ꯃꯥꯒꯤ ꯄ꯭ꯔꯣꯃꯤꯁꯇꯣ ꯃꯥꯅ ꯀꯩꯅꯣ ꯇꯧꯔꯦ, ꯍꯥꯏꯗꯤ ꯉꯥꯛꯑꯦ꯫ ꯃꯥꯒꯤ ꯁ꯭ꯀꯨꯜ, ꯃꯥꯒꯤ ꯍꯧꯖꯤꯛꯀꯤ ꯗꯦ ꯀꯦꯌꯔꯗꯒꯤ ꯑꯦꯅꯤ ꯕꯤꯍꯦꯕꯤꯌꯔ, ꯑꯗꯩ ꯀꯝꯄ꯭ꯂꯦꯟ ꯀꯩꯀꯩ ꯀꯔꯥ ꯑꯃꯨꯛꯐꯥꯎ ꯂꯥꯛꯇꯦ꯫ ꯑꯗꯨꯒ ꯅꯨꯡꯇꯤꯒꯤꯁꯨ ꯖꯦꯟꯁꯤꯅ ꯑꯗꯨꯝ ꯆꯠꯂꯝꯗꯥꯏꯗ "ꯅꯪ ꯃꯦꯟꯗꯣ ꯂꯩꯍꯧꯔꯣ ꯍꯥꯏꯌꯣꯀꯣ, ꯑꯗꯨ ꯍꯥꯏꯌꯣꯀꯣꯅ" ꯍꯥꯏꯔ ꯍꯥꯏꯔꯒ ꯊꯦꯝꯃ ꯊꯦꯝꯃꯒ ꯃꯇꯝ ꯈꯔꯗꯤ ꯀꯩꯝꯐꯥꯎ ꯄ꯭ꯔꯣꯕ꯭ꯂꯦꯝ ꯂꯩꯔꯛꯇ꯭ꯔꯦ꯫ ꯑꯗꯨꯕꯨ ꯑꯉꯥꯡꯁꯤꯅ ꯃꯌꯨꯝꯗ ꯍꯜꯂꯛꯄꯒꯗꯤ ꯍꯦꯛꯇ ꯑꯦꯛ ꯑꯥꯎꯠ ꯇꯧꯔꯛꯄ, ꯍꯦꯛꯇ ꯀꯩꯅꯣ, ꯃꯥꯒꯤ ꯀꯩꯅꯣ ꯇꯧꯕ, ꯗꯤꯁꯇꯦꯟꯁ ꯑꯣꯏꯕ, ꯋꯥ ꯉꯥꯡꯗꯕ, ꯑꯗꯒꯤꯗꯤ ꯃꯤꯉꯣꯟꯗ ꯎꯁꯤꯠꯇꯅ ꯉꯥꯡꯕ, ꯑꯗꯨꯒꯨꯝꯕꯁꯦ ꯑꯗꯨꯝ ꯇꯧꯏ꯫ ꯑꯗꯩ ꯅꯣꯡꯃꯗꯤ ꯃꯄꯥꯁꯤꯅ, ꯖꯤꯝꯁꯤꯅ ꯗꯤꯟꯅꯔ ꯀꯩꯅꯣ ꯌꯧꯗꯣꯔꯦ, ꯗꯤꯟꯅꯔ ꯆꯥꯔꯁꯤ ꯂꯥꯛꯑꯣꯅ ꯖꯣꯁꯁꯦ ꯀꯧꯕꯁꯤꯗ ꯁꯨꯛꯈꯨꯝ ꯈꯨꯝꯃꯛꯇꯕ꯫ ꯈꯨꯝꯃꯛꯇꯕꯗꯒꯤ ꯖꯤꯝꯁꯤꯅ ꯌꯦꯡꯕ ꯆꯪꯕꯁꯦ, ꯃꯥꯒꯤ ꯀꯥꯗ ꯆꯪꯕꯁꯤꯗ ꯀꯥꯇꯤꯅ ꯀꯩꯅꯣꯝꯃ ꯆꯞ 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 ꯇꯧꯔꯒ ꯆꯞꯄꯒ ꯂꯩꯔꯝꯃꯦ ꯖꯣꯁꯁꯦ꯫ ꯑꯗꯒꯤ ꯃꯄꯥꯁꯤꯅ, "ꯍꯦ ꯕꯗꯤ, ꯖꯣꯁ, ꯅꯪ ꯀꯩꯗꯧꯔꯤꯅꯣ? ꯖꯣꯁ, ꯅꯪ ꯀꯩꯗꯧꯔꯤꯅꯣ ꯈꯣꯠꯂꯤꯅꯣꯅ?" ꯆꯪꯕꯁꯤꯗ ꯃꯥꯒꯤ ꯁ꯭ꯇꯐ ꯇꯣꯏ ꯇꯦꯗꯤ ꯕꯤꯌꯔ ꯃꯌꯥꯝꯁꯦ ꯂꯣꯏꯅꯃꯛ ꯀꯥꯇꯤꯁꯤꯅ ꯂꯣꯏꯅ ꯆꯞꯊꯠꯂꯒ ꯂꯣꯏꯅꯃꯛ ꯃꯥꯒꯤ ꯀꯩꯅꯣꯗꯣ, ꯃꯥꯒꯤ ꯃꯅꯨꯡꯒꯤ ꯁ꯭ꯇꯐꯤꯡꯁꯤꯡꯗꯣ ꯂꯣꯏꯅꯃꯛ ꯂꯧꯊꯣꯛꯑ ꯇꯥꯔ ꯇꯥꯔꯒ ꯂꯩꯔꯝꯃꯤ꯫ ꯑꯗꯨꯒ ꯃꯥꯁꯨ ꯑꯃ ꯀꯩꯅꯣ ꯍꯥꯏꯒ ꯊꯤꯟꯗꯅ, ꯀꯩꯅꯣꯁꯤꯗ, ꯇꯦꯗꯤ ꯕꯤꯌꯔꯁꯤꯗ ꯀꯥꯇꯤꯅꯒ ꯇꯧꯔꯒ ꯆꯞꯄꯒ, ꯑꯉꯥꯡꯁꯤꯅ ꯆꯞ ꯆꯞ ꯆꯞꯄ ꯆꯞꯄꯒ ꯂꯩꯕꯁꯤꯗ ꯃꯄꯥꯁꯤꯅ "ꯖꯣꯁ"ꯅ ꯍꯥꯏꯔꯒ ꯀꯩꯅꯣꯁꯤꯅ, ꯀꯩꯅꯣꯁꯤ "ꯖꯣꯁ"ꯅ ꯍꯥꯏꯔ ꯃꯥꯒꯤ ꯀꯥꯇꯤꯁꯦ ꯃꯨꯟꯕꯁꯤꯗ ꯑꯉꯥꯡꯁꯤꯅ "ꯋꯥꯠ?" ꯍꯥꯏꯅ ꯍꯥꯏꯔꯛꯄ꯫ "ꯅꯪ ꯀꯩꯗꯧꯕꯩꯅꯣ ꯇꯦꯗꯤ ꯕꯤꯌꯔꯁꯤꯡꯁꯦ ꯂꯣꯏꯅꯃꯛ ꯇꯧꯔꯤꯁꯦ? ꯋꯥꯏ, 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 ꯀꯩꯒꯤ ꯇꯧꯔꯤꯅꯣ?" ꯁꯤꯅꯤ꯫ "ꯃꯦꯟꯅ ꯇꯧ ꯍꯥꯏꯌꯦ, ꯃꯦꯟꯅ ꯁꯨꯃꯥꯏꯅ ꯀꯩꯅꯣꯁꯦ, ꯇꯦꯗꯤ ꯕꯤꯌꯔ ꯀꯛꯄꯁꯦ ꯐꯟꯅꯦ ꯍꯥꯏ, ꯁꯣ ꯃꯦꯟꯅ ꯀꯛꯑꯣꯅ ꯀꯛꯏꯅꯦ" ꯁꯤꯅꯤ꯫ ꯑꯗꯩ ꯃꯄꯥꯁꯤꯅ, "ꯅꯪ ꯑꯁꯨꯃꯥꯏꯅ ꯇꯧꯒꯅꯨ, ꯃꯦꯟꯒ ꯀꯩꯅꯣ, ꯅꯪ ꯑꯦꯕ꯭ꯔꯤ ꯇꯥꯏꯝ ꯅꯪ ꯃꯦꯟꯗ ꯇꯥꯏꯅꯕ ꯌꯥꯔꯣꯏ ꯈꯣꯠꯂꯣꯏ, ꯅꯪ ꯑꯁꯤ ꯀꯅꯥꯅ ꯁꯤꯒꯨꯝꯕ ꯀꯛꯄꯁꯦ, it's a very bad behaviour, don't do it, ꯆꯥꯛ ꯆꯥꯔꯁꯤ ꯂꯥꯛꯑꯣ" ꯇꯧꯔꯒ ꯃꯥꯁꯦ ꯆꯤꯡꯉꯒ ꯃꯄꯥꯁꯤꯅ ꯄꯨꯊꯣꯔꯛꯑꯦ꯫ ꯄꯨꯊꯣꯔꯛꯑꯒ ꯃꯣꯏꯒꯤ ꯁꯣꯐꯥ ꯀꯥꯗ ꯐꯝꯃꯒ ꯀꯩꯅꯣꯁꯤꯗ, ꯖꯣꯔꯖ, ꯀꯩꯅꯣꯁꯤꯅ, ꯖꯤꯝꯁꯤꯅ ꯖꯦꯟꯗ, "ꯌꯦꯡꯉꯨꯅꯦ, ꯃꯥꯒꯤ ꯑꯁꯤꯅ ꯂꯣꯏꯅꯃꯛ ꯂꯩꯊꯕꯤꯁꯦ, ꯀꯩꯅꯣꯁꯤꯡꯁꯦ, ꯃꯥꯒꯤ ꯇꯦꯗꯤ ꯕꯤꯌꯔꯁꯤꯡꯁꯦ ꯂꯣꯏꯅ ꯀꯛꯊꯠꯂꯒ ꯂꯩꯔꯝꯃꯦ, ꯍꯥꯏꯔꯨꯔꯒꯅ ꯃꯦꯟꯅ ꯇꯧ ꯍꯥꯏ ꯈꯣꯠꯂꯦꯅ" ꯇꯧꯔꯒ ꯂꯩꯔꯤꯉꯩ ꯃꯔꯛꯁꯤꯗ ꯃꯣꯏꯒꯤ ꯀꯩꯅꯣ, ꯃꯥꯏ ꯉꯁꯥꯏ ꯃꯆꯦ ꯑꯦꯁꯂꯦꯒꯤ ꯍꯧꯗꯣꯡ ꯃꯆꯥꯁꯦ ꯊꯤꯕ ꯐꯪꯗꯕꯒꯤ ꯑꯦꯁꯂꯦꯁꯤꯅ ꯃꯥꯏ ꯍꯧꯗꯣꯡ ꯃꯆꯥꯁꯦ ꯊꯤꯕ ꯂꯥꯛꯏ꯫ ꯂꯥꯛꯄꯁꯤꯗ, "ꯏꯃꯥ, ꯅꯪ ꯑꯩꯒꯤ ꯍꯧꯗꯣꯡꯗꯣ ꯎꯕ꯭ꯔꯥ ꯈꯣꯠꯄ꯭ꯔꯥ?" "ꯎꯗꯦ ꯈꯣꯠꯇꯦꯅ" ꯇꯧꯋꯦ꯫ ꯑꯗꯒꯤ, "ꯖꯣꯁ, ꯅꯪ ꯍꯧꯗꯣꯡꯗꯣ ꯎꯕ꯭ꯔꯥ? ꯅꯪ ꯀꯗꯥꯏ ꯂꯩꯈ꯭ꯔꯦ? ꯅꯪ ꯉꯁꯥꯏ ꯃꯉꯣꯟꯗ ꯀꯤꯇꯤ ꯀꯤꯇꯤꯅ ꯇꯥꯟꯅꯈꯤꯗꯥꯏꯅꯦ, ꯀꯗꯥꯏ ꯂꯩꯈ꯭ꯔꯦ?" ꯍꯥꯏꯔ ꯀꯥꯟꯗ ꯖꯣꯁꯅ ꯈꯨꯝꯗꯕꯤꯗ ꯃꯥꯏ ꯏꯚꯤꯜ ꯁ꯭ꯃꯥꯏꯜ ꯑꯃ ꯈꯤꯇꯪ ꯍꯥꯏꯐꯦꯠ ꯅꯣꯛꯐꯦꯠꯀ ꯇꯧꯔꯒ ꯌꯦꯡ ꯂꯩꯕꯁꯤꯗ ꯑꯦꯁꯂꯦꯁꯦ ꯄꯥꯈꯠꯂꯦ꯫ ꯄꯥꯈꯠꯂꯒ, "ꯖꯣꯁ, ꯅꯪꯅ ꯀꯩꯗꯧꯋꯦ ꯍꯧꯗꯣꯡꯗꯣ?"ꯅ ꯍꯥꯏꯅ ꯂꯥꯎꯕꯁꯤꯗ ꯀꯩꯝ ꯈꯨꯝꯗ ꯂꯩ꯫ ꯑꯗꯒꯤ ꯃꯥꯅ ꯖꯣꯁꯁꯦ ꯆꯤꯡꯊꯣꯛꯑꯀꯥꯟꯁꯤꯗ ꯀꯨꯁꯟ ꯃꯊꯛ ꯁꯨꯃꯥꯏꯅ ꯀꯨꯁꯟꯁꯦ ꯃꯔꯣꯟ ꯃꯔꯣꯟ ꯂꯣꯜꯂ ꯐꯝ ꯂꯩꯔꯝꯃꯤ ꯀꯩꯅꯣꯁꯦ, ꯖꯣꯁꯁꯦ꯫ ꯑꯗꯒꯤꯗꯤ ꯉꯁꯥꯏꯒꯤ ꯃꯃꯥꯗꯨꯅ ꯃꯆꯤꯟ ꯃꯅꯥꯎ ꯂꯥꯎꯅꯕ ꯇꯥꯕꯗꯨꯗ ꯉꯁꯥꯏꯒꯤ ꯃꯃꯥ ꯃꯄꯥꯗꯨꯁꯨ ꯆꯦꯟꯁꯤꯜꯂꯛꯑꯦ꯫ ꯑꯗꯨꯒ ꯀꯩꯅꯣꯁꯤꯅ, ꯑꯦꯁꯂꯦꯁꯤꯅ ꯉꯁꯥꯏ ꯀꯨꯁꯟꯁꯤꯡꯁꯤ ꯂꯧꯊꯣꯛꯑ ꯌꯦꯡꯉꯀꯥꯟꯗꯗꯤ ꯍꯧꯗꯣꯡꯗꯣ ꯀꯩꯅꯣꯁꯤꯗ, ꯁꯣꯐꯥꯒꯤ ꯃꯈꯥꯁꯤꯗ ꯅꯝꯁꯤꯜꯂꯒ ꯃꯥꯅ ꯑꯗꯨ ꯃꯊꯛꯇ ꯀꯨꯁꯟ ꯊꯥꯔꯒ ꯐꯝꯃꯒ ꯂꯩꯔꯝꯕ ꯎꯕꯁꯤꯗ, "ꯉꯥꯎꯔꯕ꯭ꯔꯥ ꯅꯪ?" ꯍꯥꯏꯅ ꯑꯦꯁꯂꯦꯁꯤꯅ ꯍꯧꯗꯣꯡꯗꯣ ꯄꯥꯏꯈꯠꯂꯒ ꯂꯩꯕꯁꯤꯗ ꯖꯦꯟꯁꯤꯅ, ꯑꯗꯒꯤ ꯖꯤꯝꯒ ꯖꯦꯟꯒꯁꯤꯅ, "Josh, what is wrong with you? ꯅꯪꯅ ꯇꯧꯔꯤꯗꯣ ꯀꯩꯗꯧꯔꯤꯅꯣ? ꯅꯪꯅ ꯍꯧꯗꯣꯡꯁꯦ ꯀꯩꯗꯧꯕꯩꯅꯣ ꯁꯨꯃꯥꯏꯅ ꯀꯩꯅꯣ ꯇꯧꯔꯤꯁꯦ, ꯁꯐꯣꯀꯦꯠ ꯇꯧꯒꯦ ꯇꯧꯔꯤꯁꯦ? ꯅꯪ ꯉꯥꯎꯔꯕ꯭ꯔꯥ ꯈꯣꯠꯂꯕ꯭ꯔꯥ?" ꯇꯧꯕꯁꯤꯗ ꯁꯨꯃꯥꯏꯅ ꯈꯤꯇꯪ ꯅꯣꯛꯃꯤ ꯇꯧꯔꯒ, "ꯃꯦꯟꯅ ꯇꯧ ꯍꯥꯏꯔꯤꯅꯤ, ꯃꯦꯟꯅ ꯍꯥꯏꯌꯦ ꯁꯨꯃꯥꯏꯅ, ꯀꯩꯅꯣ, ꯍꯧꯗꯣꯡꯗꯣ ꯅꯝꯁꯤꯜꯂꯒ ꯁꯣꯔ ꯐꯨꯜꯍꯜꯂꯣ ꯅꯨꯡꯉꯥꯏꯕꯅꯦ ꯍꯥꯏꯗꯨ ꯇꯧꯔꯤꯅꯦꯅ꯫" ꯁꯣ ꯁꯤꯗꯒꯤꯗꯤ ꯃꯄꯥ ꯖꯤꯝꯗꯨꯁꯨ ꯂꯣꯁ ꯏꯠ, ꯍꯥꯏꯗꯤ something is very wrong꯫ ꯑꯗꯒꯤꯗꯤ ꯆꯩꯔꯦ, ꯃꯣꯏ ꯑꯅꯤꯅ ꯆꯩꯔꯁꯨ ꯎꯄꯥꯏ ꯂꯩꯇꯦ, ꯃꯥꯅ ꯊꯣꯛꯄ ꯑꯃ ꯈꯨꯝꯃꯛꯄꯁꯨ, ꯑꯗꯒꯤꯗꯤ ꯃꯆꯤꯟ ꯊꯤꯕ ꯈꯣꯠꯄ ꯇꯧꯕꯁꯨ ꯉꯥꯡꯕꯁꯤꯗ ꯃꯃꯥꯒ ꯃꯄꯥꯒꯁꯦ ꯃꯊꯥ ꯁꯥꯔꯦ꯫ "ꯁꯤꯗꯤ ꯌꯥꯔꯔꯣꯏ, ꯁꯤ ꯀꯩꯅꯣ ꯍꯦꯟꯖꯜꯂꯛꯑꯦ ꯁꯤꯅꯤ, ꯃꯥꯒꯤ ꯕꯤꯍꯦꯕꯤꯌꯔꯁꯤꯗꯤ ꯌꯦꯡꯉꯣ, ꯍꯧꯗꯣꯡ ꯃꯆꯥꯗꯨꯕꯨ ꯍꯥꯠꯀꯦ ꯇꯧꯔꯝꯃꯤꯅꯦ, ꯑꯉꯥꯡ ꯃꯥꯅ ꯑꯗꯨꯒꯤ ꯋꯥꯈꯟꯗꯣ ꯂꯥꯛꯏꯗꯣ ꯈꯣꯠꯂꯤꯗꯣ, ꯃꯥꯅ ꯃꯦꯟ ꯃꯦꯟ ꯍꯥꯏꯅ ꯃꯥꯒꯤ ꯑꯃ ꯇꯤꯟꯅꯔꯤꯁꯦ, I don't think it's a childꯒꯤ, ꯑꯉꯥꯡ ꯑꯃꯒꯤ ꯀꯩꯅꯣ ꯃꯥꯟꯗꯦ, ꯊꯋꯥꯏ ꯃꯥꯟꯗꯦ, it's something far sinister" ꯍꯥꯏꯅ ꯃꯣꯏ ꯑꯅꯤꯁꯦ ꯈꯠꯅꯔꯦ꯫ ꯑꯗꯩ ꯃꯥꯅ, "ꯑꯩ ꯑꯃꯨꯛ ꯑꯩ ꯁꯥꯃꯟꯗꯨꯒ ꯋꯥꯔꯤ ꯁꯥꯟꯅꯗ ꯌꯥꯔꯔꯣꯏꯅ꯫" ꯖꯦꯟꯁꯤꯅ ꯉꯁꯥꯏꯒꯤ ꯁꯥꯃꯟꯗꯨꯒ ꯋꯥꯔꯤ ꯁꯥꯔꯦ꯫ ꯁꯥꯃꯟꯅ, "ꯑꯩ ꯅꯣꯡꯉꯥꯜꯂꯒ ꯈꯔ ꯊꯦꯡꯂꯞ ꯇꯧꯔꯒ ꯑꯩ ꯂꯥꯛꯀꯦ ꯈꯣꯠꯀꯦꯅ" ꯍꯥꯏꯔꯛꯑꯦ꯫ ꯑꯗꯒꯤ ꯖꯦꯟꯁꯦ ꯃꯥꯁꯦ ꯃꯊꯥ ꯁꯥꯔꯦꯅꯦ, ꯍꯥꯏꯗꯤ ꯀꯔꯤꯅꯣ ꯃꯥꯏ ꯃꯆꯥꯁꯦ, ꯃꯥ ꯍꯧꯖꯤꯛ ꯑꯦꯛꯁꯦꯞ ꯇꯧꯕ ꯇꯥꯕꯅꯤ, ꯃꯥꯏ ꯃꯆꯥꯁꯦ something is very wrong with him, ꯀꯩꯅꯣꯝꯃ ꯃꯉꯣꯟꯗ ꯃꯥꯒꯤ ꯗꯤꯃꯤꯅꯤꯌꯔꯁꯤꯡꯁꯦ ꯆꯦꯟꯖ ꯇꯧꯕ, ꯋꯥꯉꯥꯡ ꯁꯉꯥꯡ ꯑꯗꯒꯤꯗꯤ ꯈꯣꯠꯄꯁꯦ ꯃꯥꯅ ꯈꯜꯂꯤꯁꯦ ꯑꯩ ꯌꯥꯝ ꯀꯩꯅꯣ ꯇꯧꯋꯦ ꯈꯣꯠꯂꯦꯅ꯫ ꯅꯨꯃꯤꯠꯇꯨꯕꯨꯗꯤ ꯑꯗꯨꯒꯤ ꯃꯇꯨꯡꯗꯒꯤ ꯑꯗꯨꯝ ꯇꯨꯝꯈꯔꯦ ꯀꯩꯅꯣꯗꯨꯁꯨ, ꯖꯣꯁꯇꯨꯁꯨ꯫ ꯅꯣꯡꯉꯥꯜꯂꯀꯥꯟꯗ ꯃꯥꯒꯤ ꯁꯥꯃꯟ ꯉꯥꯏꯕ ꯑꯣꯏꯅ ꯀꯩꯅꯣꯁꯤꯅ, ꯖꯦꯟꯁꯤꯅ ꯀꯩꯅꯣ ꯃꯆꯥꯁꯤꯒꯤ ꯀꯥꯁꯦ ꯂꯣꯏꯁꯟꯒꯦꯅ ꯆꯪꯕꯁꯤꯗ ꯃꯥꯏ ꯃꯐꯤ ꯃꯔꯣꯟꯁꯦ ꯂꯣꯏ ꯇꯥꯔꯒ ꯂꯩꯔꯝꯃꯤ꯫ ꯑꯗꯒꯤ ꯃꯃꯥꯁꯤꯅ ꯁꯨꯃꯥꯏꯅ, "ꯖꯣꯁ, ꯅꯪꯅ ꯅꯐꯤ ꯅꯔꯣꯟꯁꯦ ꯂꯪꯊꯣꯛ ꯂꯪꯊꯣꯛꯑꯒ ꯃꯈꯥꯗ ꯊꯝꯃꯤꯁꯦ ꯊꯝꯒꯅꯨ ꯈꯣꯠꯀꯅꯨ, ꯅꯪ ꯀꯩꯅꯣ ꯇꯧꯒꯅꯨ, ꯐꯖꯅ ꯁꯤꯗꯩꯗ ꯅꯪꯒꯤ ꯕꯥꯁꯀꯦꯠꯁꯤꯗ ꯍꯥꯞꯄꯣ ꯈꯣꯠꯂꯣꯅ" ꯇꯧꯔꯒ ꯃꯥꯒꯤ ꯀꯥꯁꯦ ꯆꯪꯕ, ꯃꯥꯒꯤ ꯀꯥꯒꯤ ꯀ꯭ꯂꯣꯖꯦꯠꯁꯤꯗ ꯆꯪꯕꯁꯤꯗ ꯖꯣꯁꯀꯤ ꯃꯐꯤꯁꯤꯡꯁꯦ ꯂꯣꯏꯅꯃꯛ ꯃꯈꯥꯗ ꯂꯣꯏꯅ ꯂꯩꯔꯝꯃꯦ꯫ ꯂꯩꯔꯝꯃꯒ ꯃꯃꯥꯁꯤꯅ ꯄꯥꯏꯕꯁꯤꯗ ꯂꯣꯏꯅ ꯆꯣꯠꯂꯦꯕ꯫ ꯑꯗꯩ ꯆꯣꯠ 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 ꯂꯥꯎꯔꯒ ꯂꯩꯕꯁꯤꯗ ꯀꯔꯤꯅꯣꯅꯦ ꯃꯥꯅ ꯃꯅꯝ ꯅꯝꯕꯁꯤꯗ ꯌꯨꯔꯤꯟ ꯃꯅꯝ ꯅꯝꯃꯤ꯫ ꯑꯗꯒꯤ ꯃꯥꯅ, ꯃꯃꯥꯁꯤꯅ ꯀꯔꯤꯅꯣꯅ ꯑꯣꯟꯊꯣꯛꯑꯒ, "ꯖꯣꯁ, ꯅꯪꯒꯤ ꯁꯤꯗꯩꯁꯤꯗ, ꯅꯪꯒꯤ ꯀꯩꯅꯣꯁꯤꯗ, ꯅꯪꯒꯤ ꯎꯄꯨ ꯃꯅꯨꯡꯁꯤꯗ ꯅꯪ ꯃꯄꯥꯟ ꯊꯣꯛꯆꯜꯂꯤꯔꯥ?" ꯁꯤꯅꯤ꯫ ꯑꯗꯩ ꯈꯨꯝꯃꯛꯇꯦ ꯑꯍꯥꯟꯕꯗ, ꯃꯥꯅ ꯊꯣꯛꯄ ꯑꯃ ꯇꯧꯔꯒ, ꯀꯩꯅꯣ ꯇꯧꯔꯒ ꯂꯩ, ꯃꯊꯟꯇ ꯋꯥꯔꯤ ꯁꯥꯟꯅꯔꯒ ꯂꯩ, ꯁꯨꯝ ꯀꯟꯚꯔꯖꯦꯁꯟ ꯑꯃ ꯇꯧꯔꯒ꯫ ꯑꯗꯒꯤ ꯖꯦꯟꯅ, "ꯖꯣꯁ, ꯅꯪꯒꯤ ꯁꯤꯒꯤ, ꯅꯪꯒꯤ ꯀꯩꯅꯣ, ꯅꯐꯤ ꯃꯔꯛꯁꯤꯗ ꯅꯪꯅ, ꯅꯪꯒꯤ ꯎꯄꯨ ꯃꯅꯨꯡꯁꯤꯗ ꯅꯪ ꯃꯄꯥꯟ ꯊꯣꯛꯆꯜꯂꯤꯔꯥ ꯍꯥꯏꯌꯣ" ꯇꯧꯕꯗꯒꯤ, "ꯌꯦꯁ, ꯃꯦꯟꯅ ꯃꯄꯥꯟ ꯊꯣꯛꯄꯗꯣ ꯑꯗꯨꯃꯥꯏꯅ ꯑꯗꯨꯗ ꯊꯣꯛꯑꯣ ꯍꯥꯏ, ꯀꯩꯝ ꯇꯧꯔꯣꯏ ꯈꯣꯠꯂꯣꯏ ꯍꯥꯏ, ꯍꯤ ꯇꯣꯜ ꯃꯤꯅ" ꯈꯨꯝꯃꯛꯑꯦ ꯑꯃꯨꯛ꯫ ꯖꯦꯟꯁꯦ ꯍꯦꯛꯇ ꯁꯥꯎꯅꯤꯡꯕꯅ ꯂꯣꯏꯔꯦꯅꯦ꯫ ꯇꯣꯏꯒꯤ ꯕꯥꯁꯀꯦꯠꯇ ꯌꯦꯡꯉꯣ, ꯇꯣꯏ ꯕꯥꯁꯀꯦꯠ ꯃꯅꯨꯡꯗꯁꯨ ꯃꯥꯅ ꯃꯄꯥꯟ ꯊꯣꯛꯆꯟ ꯂꯩꯔꯝꯃꯦ, ꯃꯥꯒꯤ ꯈꯣꯡꯎꯞ ꯃꯅꯨꯡꯗꯁꯨ ꯃꯄꯥꯟ ꯊꯣꯛꯆꯜꯂꯝꯃꯦ, ꯃꯥꯒꯤ ꯃꯐꯤ ꯂꯣꯏꯅꯃꯛ ꯃꯄꯥꯟ ꯊꯣꯛꯆꯟ ꯊꯝꯃꯝꯃꯦ꯫ ꯑꯗꯨꯒ ꯃꯦꯟꯅ "it's ꯑꯣꯀꯦꯅ" ꯍꯥꯏꯌꯦ, ꯕꯥꯠꯔꯨꯝ ꯆꯪꯗ꯭ꯔꯁꯨ ꯌꯥꯏ ꯍꯥꯏꯅ꯫ ꯑꯗꯒꯤꯗꯤ ꯀꯩꯅꯣ, ꯖꯦꯟꯁꯤꯅ, "It is not okay, ꯅꯪ ꯃꯦꯟꯅ ꯉꯥꯡꯉꯤꯗꯣ ꯅꯪ ꯑꯔꯥꯟꯕꯅꯤ, ꯅꯪ ꯀꯩꯗꯧꯕ, ꯅꯪ it's note okay, ꯅꯪ ꯑꯁꯨꯃꯥꯏꯅ ꯅꯪꯒꯤ ꯅꯐꯤ ꯅꯔꯣꯟꯗ ꯃꯐꯤ ꯊꯣꯛꯆꯟꯕꯁꯦ ꯀꯅꯥꯅ ꯑꯗꯨꯃꯥꯏꯅ ꯇꯧ ꯍꯥꯏ ꯈꯣꯠꯂꯦꯅ" ꯁꯥꯎꯔ ꯆꯩꯕꯁꯤꯗ ꯀꯩꯅꯣꯁꯤꯗ, "I don't have to listen to you"ꯅ ꯇꯧꯔꯒ ꯑꯉꯥꯡꯁꯤꯅꯀꯣ ꯃꯃꯥꯁꯤꯗ ꯍꯧꯒꯠꯂꯒ, "ꯑꯩꯅ ꯅꯪꯅ ꯉꯥꯡꯕ ꯑꯗꯨꯝ ꯂꯧꯗꯧ ꯅꯠꯇꯦ, ꯅꯪ ꯑꯩ ꯀꯥꯗꯩ ꯊꯣꯛꯈ꯭ꯔꯣ ꯆꯠꯂꯣ, ꯑꯩ ꯅꯪ ꯀꯩꯅꯣ ꯊꯣꯛꯈ꯭ꯔꯣ, ꯅꯪ ꯑꯩ ꯀꯥꯗ ꯆꯪꯕꯤꯔꯛꯀꯅꯣ, ꯑꯩ ꯃꯦꯟꯅ ꯉꯥꯡꯕꯗꯣ ꯂꯧꯒꯅꯤ, ꯃꯦꯟꯅ ꯂꯣꯏꯅ ꯌꯥꯏ ꯍꯥꯏ, ꯃꯦꯟ ꯏꯁ ꯐꯟ, ꯅꯣꯏꯗꯤ ꯁꯤ ꯇꯧꯕ ꯁꯤ ꯇꯧꯅꯣ ꯍꯥꯏꯒꯦ ꯇꯧꯕꯅ" ꯃꯃꯥꯁꯦ ꯃꯥꯅꯅꯦ ꯁꯨꯃꯥꯏꯅ ꯍꯦꯛꯇ ꯏꯟꯕꯁꯤꯗ ꯖꯦꯟꯁꯦ ꯇꯨꯒꯦ ꯇꯧꯋꯦꯕ꯫ ꯑꯗꯨꯗꯨꯒ ꯁꯥꯎꯔꯒ ꯀꯩꯅꯣ ꯇꯧꯔꯒ, ꯖꯣꯁꯁꯦ ꯊꯣꯛꯈꯤꯕꯗꯒꯤ ꯃꯃꯥꯁꯦ ꯐꯃꯨꯡꯗ ꯐꯝꯊꯔ ꯀꯞꯄꯤꯅꯤ꯫ ꯃꯥꯁꯦ ꯀꯩꯗꯧꯗꯣꯏꯅꯣ ꯈꯪꯗ꯭ꯔꯦꯕ꯫ ꯀꯔꯤꯅꯣ ꯑꯩ ꯏꯆꯥꯅꯨꯄꯥꯁꯤꯕꯨ, ꯑꯩꯒꯤ ꯁ꯭ꯋꯤꯠ ꯕꯣꯏ, ꯑꯩꯒꯤ ꯏꯆꯥꯅꯨꯄꯥ ꯖꯣꯁꯇꯨꯕꯨ ꯀꯗꯥꯏꯗ ꯆꯠꯈ꯭ꯔꯕꯅꯣ? ꯁꯤꯗꯤ ꯑꯩ ꯏꯆꯥꯅꯨꯄꯥ ꯁꯨꯡꯅꯠ ꯅꯠꯇꯦ, ꯀꯩꯅꯣꯝꯅ ꯑꯦꯟꯇꯥꯌꯔꯂꯤ ꯀꯩꯅꯣꯝꯅ ꯀꯟꯇ꯭ꯔꯣꯜ ꯇꯧ ꯂꯩꯔꯦ ꯍꯥꯏꯅ꯫ ꯁꯥꯃꯟꯗꯣ ꯂꯥꯛꯑꯦ, ꯂꯥꯛꯑꯒ ꯁꯥꯃꯟꯗꯨꯅ ꯍꯥꯏꯔꯤꯁꯦ, "ꯅꯪꯁꯦ ꯅꯪꯒꯤ ꯀꯩꯅꯣ ꯉꯁꯥꯏꯒꯤ ꯂꯥꯏ ꯈꯣꯏꯔꯝꯕꯗꯣ ꯑꯃꯨꯛ ꯈꯣꯏꯔꯝꯃꯣ ꯈꯣꯠꯂꯣꯅ" ꯍꯥꯏꯕꯁꯤꯗ, ꯑꯗꯨꯝ ꯑꯉꯥꯡꯗꯣ ꯆꯠꯈ꯭ꯔꯣ ꯈꯣꯠꯈ꯭ꯔꯣꯅ ꯑꯃꯨꯛ ꯈꯣꯏꯔꯝꯃꯣ ꯍꯥꯏ꯫ ꯃꯥꯅ ꯑꯗꯨ ꯈꯣꯏꯔꯝꯃꯦ, ꯑꯗꯨ ꯑꯣꯏꯔꯒꯁꯨ ꯑꯗꯨꯝ ꯍꯥꯏꯗꯤ ꯖꯣꯁꯁꯤꯒꯤ ꯕꯤꯍꯦꯕꯤꯌꯔꯁꯦ ꯁꯨꯝ ꯐꯠꯇꯕ, ꯃꯥꯅ ꯁꯨꯝ ꯋꯥꯔꯤ ꯁꯥꯟꯅꯕꯗꯤ ꯑꯗꯨꯝ ꯇꯧꯏ꯫ ꯑꯗꯩ ꯅꯣꯡꯃ ꯅꯨꯡꯗꯥꯡ ꯑꯃꯗꯤ ꯖꯣꯁꯁꯤꯅ ꯇꯨꯝꯃꯤꯉꯩꯗ ꯃꯥꯒꯤ ꯐꯃꯨꯡꯁꯦ ꯅꯤꯛꯂꯛꯄꯖꯥꯠꯅꯤ꯫ ꯅꯤꯛꯂꯛꯄꯁꯤꯗ ꯃꯥꯁꯤꯅ ꯃꯥꯏ ꯃꯃꯥꯒꯤ ꯀꯥꯗ ꯆꯪꯉꯛꯏ꯫ ꯆꯪꯉꯒ "ꯃꯣꯝ, ꯃꯣꯝ" ꯍꯥꯏꯅ ꯀꯧꯔꯛꯄꯁꯤꯗ ꯖꯦꯟ ꯃꯤꯀꯞ ꯊꯣꯛꯂꯛꯄꯗ ꯂꯦꯞ ꯂꯩꯔꯝꯃꯤ ꯊꯣꯡꯖꯤꯟ ꯃꯄꯥꯟꯗ꯫ ꯑꯗꯒꯤ "ꯖꯣꯁ ꯀꯩꯗꯧꯔꯒꯦꯅ" ꯍꯥꯏꯔꯀꯥꯟꯗ, "ꯃꯃꯥ, ꯑꯩꯒꯤ ꯐꯃꯨꯡꯗ ꯇꯨꯝꯕꯗꯣ ꯑꯩ ꯀꯤꯌꯦ, ꯑꯩ ꯐꯃꯨꯡꯗꯣ ꯌꯥꯝ ꯅꯣꯝꯃꯦ, ꯑꯩ ꯅꯣꯏ ꯐꯃꯨꯡꯗ ꯇꯨꯝꯒꯦ" ꯍꯥꯏꯅ꯫ ꯑꯗ ꯐꯣꯔ ꯑ ꯐꯥꯔꯁ ꯇꯥꯏꯝ ꯖꯦꯟꯁꯤꯅ ꯃꯥꯒꯤ ꯃꯆꯥꯁꯦ ꯁꯤꯁꯦ ꯍꯜꯂꯛꯄꯒꯤ ꯀꯩꯅꯣ ꯃꯃꯤ ꯑꯃ ꯈꯤꯇꯪ ꯎꯏꯌꯦ꯫ ꯑꯗꯩ ꯃꯥꯁꯤꯅ ꯀꯣꯟꯁꯤꯜꯂꯒ, "ꯂꯥꯛꯑꯣ, ꯀꯩꯗꯧꯔꯒꯦ ꯈꯣꯠꯂꯒꯦ, ꯂꯥꯛꯑꯣ, ꯂꯥꯛꯑꯣ, ꯆꯪꯉꯣ"ꯅ ꯃꯥꯅ ꯃꯆꯥꯁꯦ ꯀꯣꯟꯁꯤꯜꯂꯒ ꯆꯨꯞꯄꯦ꯫ ꯑꯗꯨꯒ "ꯀꯩꯗꯧꯔꯒꯦ ꯈꯣꯠꯂꯒꯦ"ꯅ ꯇꯧꯔꯀꯥꯟꯗ, "ꯑꯩ ꯐꯃꯨꯡꯗꯣ ꯅꯣꯝꯃꯦ, ꯑꯗꯨꯒ ꯑꯩ ꯃꯦꯟꯗꯣ ꯑꯩ ꯁꯥꯟꯅꯅꯤꯡꯗꯔꯦ, ꯑꯩ ꯃꯥ ꯆꯠꯈ꯭ꯔꯣꯅ ꯍꯥꯏꯕꯅꯦ, ꯑꯗꯣ ꯃꯥ ꯆꯠꯂꯣ ꯌꯥꯗꯦ, ꯑꯩ ꯅꯣꯏ ꯐꯃꯨꯡꯗ ꯇꯨꯝꯒꯦ, ꯑꯩ ꯐꯃꯨꯡ ꯇꯨꯝꯅꯤꯡꯗꯦ"ꯅ ꯍꯥꯏꯔꯛꯄꯗꯒꯤ ꯖꯦꯟꯁꯦ ꯈꯤꯇꯪ ꯍꯣꯞ ꯍꯥꯏꯗꯤ ꯑꯣꯏꯔꯛꯄꯗꯣ, ꯍꯥꯏꯗꯤ ꯑꯦꯠꯂꯤꯁ ꯃꯥꯏ ꯃꯆꯥꯁꯤꯅ ꯀꯩꯅꯣꯁꯦ, ꯍꯧꯖꯤꯛꯀꯤ ꯃꯥꯅ ꯃꯥꯒꯤ ꯏꯟꯚꯤꯖꯤꯕꯜ ꯐ꯭ꯔꯦꯟꯁꯦ ꯁꯞꯄꯣꯔꯠ ꯇꯧꯗ꯭ꯔꯦꯅ꯫ ꯑꯗꯩ ꯃꯥꯅ ꯖꯦꯟ, ꯀꯩꯅꯣꯁꯤꯅ, ꯖꯦꯟꯁꯤꯅ ꯖꯣꯁ ꯇꯨꯝꯕꯁꯦ ꯉꯥꯏꯔꯝꯃꯤ꯫ ꯉꯥꯏꯔꯒ ꯃꯥꯅ ꯈꯜꯂꯦ, ꯃꯥꯏ ꯀꯩꯅꯣꯒꯤ ꯖꯣꯁꯀꯤ ꯔꯨꯝꯗ ꯆꯪꯉꯒ ꯍꯧꯖꯤꯛꯀꯤ ꯑꯦꯟꯇꯤꯇꯤ ꯑꯃ ꯅꯠꯇ꯭ꯔꯒ ꯃꯥꯅ ꯉꯁꯥꯏꯒꯤ ꯃꯦꯟ ꯍꯥꯏꯅ ꯏꯟꯚꯤꯖꯤꯕꯜ ꯐ꯭ꯔꯦꯟ ꯑꯃ ꯂꯩꯔꯤꯁꯦ, ꯑꯁꯤꯁꯦ ꯀꯟꯐ꯭ꯔꯟ ꯇꯧꯅꯒꯦ, ꯃꯉꯣꯟꯗ ꯋꯥꯔꯤ ꯁꯥꯔꯛꯀꯗ꯭ꯔꯥ, ꯃꯉꯣꯟꯗ ꯍꯥꯏꯗꯤ ꯀꯔꯤꯒꯤꯅꯣ ꯃꯥꯅ ꯌꯨꯝꯁꯤꯗꯒꯤ ꯆꯠꯂꯣ ꯌꯥꯗ꯭ꯔꯤꯕ ꯈꯣꯠꯂꯤꯕ, ꯀꯩꯒꯤꯅꯣ ꯃꯥꯒꯤ ꯑꯋꯥꯠꯄ ꯀꯔꯤ ꯂꯩꯒꯦ ꯈꯣꯠꯀꯦꯗꯣ ꯍꯪꯒꯗꯣꯏꯅꯦꯅ ꯃꯆꯥꯅꯨꯄꯥꯁꯦ ꯇꯨꯝꯈꯤꯕꯒ, ꯀꯩꯅꯣꯁꯦ, ꯖꯦꯟꯁꯦ ꯃꯥꯏ ꯃꯆꯥꯅꯨꯄꯥꯒꯤ ꯀꯥꯗ ꯆꯪꯉꯒ ꯍꯤꯞꯄꯦ꯫ ꯍꯤꯞꯄꯒ ꯃꯥ ꯐꯅ ꯀꯨꯏꯅ, "ꯃꯦꯟ, ꯅꯪ ꯑꯩꯒ ꯋꯥꯔꯤ ꯁꯥꯒꯦꯔꯥ ꯈꯣꯠꯀꯦꯔꯥ?"ꯅ ꯀꯣꯏꯌꯦꯡ ꯌꯦꯡꯗꯅ ꯈꯣꯠꯇꯅ ꯇꯧꯔꯝꯃꯒ ꯀꯔꯤꯝ ꯇꯧꯔꯛꯇꯕꯗꯒꯤ ꯃꯥꯁꯦ ꯍꯥꯏꯐꯦꯠ ꯇꯨꯝꯊꯔꯨꯔꯦ꯫ ꯇꯨꯝꯊꯕꯁꯤꯗ ꯊꯣꯡꯖꯤꯟ ꯄꯥꯟꯁꯤꯗ ꯃꯈꯣꯟ ꯑꯃ ꯀ꯭ꯔꯣꯛ ꯀ꯭ꯔꯣꯛꯅ ꯂꯦꯞꯄꯒꯤ ꯃꯈꯣꯟ ꯑꯃ ꯇꯥꯕꯁꯤꯗ ꯖꯦꯟꯁꯦ ꯐꯠ ꯂꯥꯎꯅ ꯍꯧꯒꯠꯂꯒ ꯌꯦꯡꯕꯗ, ꯀꯩꯅꯣꯒꯤ ꯖꯣꯁꯁꯦ ꯂꯦꯞꯄꯒ ꯂꯩꯌꯦ꯫ ꯃꯝꯗꯤ ꯃꯝꯃꯦ, ꯍꯥꯏꯗꯤ ꯃꯁꯛꯇꯤ ꯎꯗꯦ꯫ ꯑꯗꯒꯤ, "ꯑꯦ, ꯖꯣꯁ, ꯅꯪ ꯀꯩꯗꯧꯔꯒꯦ? ꯅꯪ ꯇꯨꯝ ꯌꯥꯗ꯭ꯔꯕ꯭ꯔꯣ?"ꯅ, "ꯂꯥꯛꯑꯣ, ꯂꯥꯛꯑꯣ, ꯃꯃꯤꯒ ꯇꯨꯝꯃꯁꯤ ꯂꯥꯛꯑꯣ"ꯅ ꯃꯥꯅ ꯃꯈꯨꯠꯁꯦ ꯊꯦꯡꯗꯣꯛꯑꯒ ꯇꯧꯕꯗ ꯍꯧꯖꯤꯛꯀꯤ ꯀꯩꯅꯣꯁꯦ, ꯖꯣꯁꯁꯦ ꯆꯪꯁꯤꯜꯂ, ꯑꯉꯥꯡ ꯆꯪꯁꯤꯜꯂ ꯃꯉꯣꯟꯗ ꯀꯣꯜꯂꯦ꯫ ꯀꯣꯜꯂꯒ ꯃꯥꯅ ꯑꯉꯥꯡꯁꯦ ꯀꯣꯜꯂ ꯂꯩꯕꯁꯤꯗ ꯖꯣꯁ ꯃꯥꯟꯗꯦꯕ ꯃꯥꯅ ꯀꯣꯟꯕꯗ꯫ ꯁꯝꯊꯤꯡ ꯚꯦꯔꯤ ꯁ꯭ꯇ꯭ꯔꯦꯟꯖ꯫ ꯑꯗꯒꯤ ꯃꯥꯅ, "ꯁꯤ ꯀꯅꯥꯅꯣ ꯁꯤꯕꯨ ꯖꯣꯁ ꯂꯩꯅ ꯍꯥꯏꯅ ꯂꯧꯊꯣꯛꯑꯒ ꯌꯦꯡꯒꯦꯅ ꯇꯧꯕꯁꯤꯗꯩꯁꯤꯗ ꯍꯦꯛꯇ ꯀꯩꯅꯣꯁꯦ, ꯖꯦꯟꯁꯦ ꯈꯪꯗꯣꯏꯅꯤ꯫ ꯍꯧꯖꯤꯛꯀꯤ ꯖꯦꯟꯗ ꯀꯣꯜꯂꯤꯕ ꯑꯦꯟꯇꯤꯇꯤꯁꯦ ꯇꯞꯅ ꯇꯞꯅ ꯁꯨꯝ ꯆꯥꯎꯈꯠꯂꯛꯏꯅꯦ꯫ ꯍꯥꯏꯗꯤ ꯆꯥꯎꯈꯠꯂꯛꯑꯒ ꯍꯦꯛꯇ ꯗꯤꯃꯣꯅꯤꯛ ꯐꯦꯁ ꯑꯃ ꯑꯣꯜꯂꯛꯏ꯫ ꯑꯗꯨꯗꯨꯒ ꯃꯥꯒꯤ ꯃꯁꯥꯁꯦ ꯄꯨꯔꯥ ꯑꯩꯈꯣꯏꯒꯤ ꯇ꯭ꯔꯥꯟꯁꯂꯨꯁꯦꯟ ꯑꯣꯏꯗꯣꯏꯅꯤ꯫ ꯍꯥꯏꯗꯤ ꯀꯔꯤꯝꯐꯥꯎ ꯀꯩꯅꯣ ꯇꯧꯕꯗꯣ, ꯑꯩꯈꯣꯏꯒꯤ ꯏꯁꯤꯡꯗꯧꯅꯒ ꯄꯨꯡꯍꯥꯡ ꯍꯥꯡꯕꯗꯣ꯫ ꯑꯗꯨꯒ ꯃꯥꯒꯤ ꯚꯦꯟꯁꯤꯡꯁꯦ, ꯍꯧꯖꯤꯛꯀꯤ ꯃꯥꯒꯤ ꯏ ꯆꯦꯜꯂꯤꯕ ꯚꯦꯟꯁꯤꯡꯁꯤꯅ ꯄꯨꯔꯥ ꯑꯩꯈꯣꯏꯒꯤ ꯏꯂꯦꯛꯇ꯭ꯔꯤꯀꯦꯜꯒꯤ ꯇꯥꯏꯞꯇꯒ ꯂꯣꯏꯅꯃꯛ ꯑꯩꯈꯣꯏꯒꯤ ꯃꯔꯤꯛ ꯄ꯭ꯔꯦꯛ ꯄ꯭ꯔꯦꯛ ꯄ꯭ꯔꯦꯛꯀ ꯀꯥꯞꯄꯒ, ꯃꯃꯤꯠꯀꯁꯦ ꯉꯥꯡꯁꯪ ꯉꯥꯡꯉꯒ, ꯃꯌꯥꯒꯁꯦ ꯍꯦꯛꯇ ꯑꯔꯣꯏꯕꯤꯗ ꯆꯧꯔꯒ, ꯃꯉꯣꯟꯗ ꯅꯣꯛꯑꯒ, ꯖꯦꯟꯁꯤꯗ ꯌꯦꯡꯉꯒ ꯂꯩꯔꯦ, ꯗꯤꯃꯣꯅꯤꯛ ꯐꯦꯁꯁꯦ꯫ ꯁꯤꯁꯦ ꯎꯕꯗꯒꯤꯗꯤ ꯍꯦꯛꯇ ꯖꯦꯟꯁꯤꯅ ꯂꯥꯎꯕꯗ, ꯂꯥꯎꯕꯗ, ꯂꯥꯎꯕꯁꯤꯗ ꯃꯥꯒꯤ ꯏꯃꯨꯡ ꯃꯅꯨꯡꯁꯤꯡꯁꯦ ꯂꯣꯏꯅ ꯍꯧꯒꯠꯂꯛꯑꯒ ꯀꯨꯗꯨꯡ ꯀꯨꯗꯨꯡ ꯆꯦꯟꯁꯤꯜꯂꯛꯑꯦ꯫ ꯆꯦꯟꯁꯤꯜꯂꯒ ꯃꯩ ꯊꯥꯟꯕꯁꯤꯗ ꯍꯧꯖꯤꯛꯀꯤ ꯑꯦꯟꯇꯤꯇꯤꯁꯤꯗꯤ ꯃꯥꯡꯈ꯭ꯔꯦ꯫ ꯑꯗꯨꯒ ꯖꯦꯟꯁꯦ ꯍꯦꯛꯇ ꯍꯥꯏꯄꯔ ꯆꯠꯂꯒ ꯀꯞꯄꯒ ꯂꯥꯎꯔꯒ ꯂꯩꯔꯝꯕꯗꯒꯤ ꯃꯥꯒꯤ ꯅꯨꯄꯥꯁꯤꯅ "ꯀꯩꯗꯧꯔꯒꯦ, ꯀꯩꯗꯧꯔꯦ ꯖꯦꯟꯁꯦ?"ꯅ ꯀꯣꯠꯁꯟꯕꯁꯤꯗ ꯖꯦꯟꯁꯤꯅ, ꯍꯥꯏꯗꯤ, ꯀꯩꯅꯣꯝꯃ ꯈꯪꯗꯦ, ꯌꯨꯝꯁꯤꯗ ꯀꯩꯅꯣꯝꯃ ꯑꯦꯟꯇꯤꯇꯤ ꯑꯃ, ꯀꯩꯅꯣ ꯂꯩꯔꯦ ꯈꯣꯠꯂꯦꯅ ꯇꯧꯔꯒ ꯃꯥꯅ ꯀꯞꯄꯒ ꯂꯥꯎꯕ ꯎꯕꯁꯤꯗ, ꯃꯆꯥ ꯑꯅꯤꯁꯦ ꯀꯤꯕ ꯎꯕꯁꯤꯗ, ꯑꯁ, ꯃꯥꯁꯤꯅ, "ꯑꯣ, ꯀꯩꯅꯣꯅꯦ, it's just a nightmare, ꯀꯩꯁꯨ ꯅꯠꯇꯦ ꯈꯣꯠ, ꯅꯣꯏ ꯆꯠꯂꯣ, ꯆꯠꯂꯣ, ꯅꯣꯏ ꯀꯥꯗ ꯇꯨꯝꯃꯨꯔꯣ, ꯑꯩ ꯀꯩꯁꯨ ꯇꯧꯗꯦ ꯈꯣꯠꯇꯦꯅ" ꯍꯥꯏꯔꯒ ꯃꯥꯁꯤꯅ ꯖꯣꯁꯁꯦ ꯀꯩꯗꯧꯔꯒ ꯃꯥꯏ ꯐꯃꯨꯡꯗ ꯐꯝꯃꯦ꯫ ꯐꯝꯃ ꯀꯥꯟꯁꯤꯗ ꯖꯦꯟꯁꯤꯅ ꯖꯣꯁꯇ, "ꯖꯣꯁ, I saw a man" ꯑꯅ ꯍꯥꯏꯔꯦ꯫ ꯃꯥꯗꯒꯤ ꯖꯣꯁꯅ, "ꯃꯃꯥ, do you believe me now? ꯃꯥꯗꯣ ꯐꯠꯇꯕ ꯀꯩꯅꯣꯅꯦ, ꯑꯗꯨꯝ ꯐꯠꯇ ꯐꯠꯇꯕ ꯑꯩꯉꯣꯟꯗ ꯃꯌꯥꯝ ꯇꯥꯛꯄꯤ ꯃꯥꯅ ꯈꯣꯠꯄ꯫ ꯑꯗꯣ ꯑꯩ ꯍꯧꯖꯤꯛꯇ ꯃꯥ ꯄꯥꯝꯃꯛꯇꯕꯅꯦ, ꯑꯩꯅ ꯃꯥ ꯆꯠꯈ꯭ꯔꯣ ꯍꯥꯏꯔꯒ ꯑꯩꯉꯣꯟꯗ ꯁꯥꯎꯔꯛꯄꯗꯒꯤ ꯐꯃꯨꯡꯗꯣ ꯅꯣꯝꯃꯛꯄꯅꯦ, ꯑꯗꯒꯤ ꯂꯥꯛꯏꯅꯦꯅ꯫ ꯑꯗꯒꯤ ꯖꯦꯟꯁꯦ ꯀꯞꯄꯦ꯫ ꯃꯥꯅ ꯈꯪꯉꯦ, ꯑꯣ, ꯃꯥꯏ ꯃꯌꯨꯝꯁꯤꯗ ꯂꯩꯔꯤꯁꯤꯗꯤ ꯑꯉꯥꯡ ꯑꯃꯒꯤ ꯁ꯭ꯄꯤꯔꯤꯠ ꯅꯠꯇꯦ, it's a demon, demonic ꯑꯃꯒꯤ ꯀꯩꯅꯣꯅꯤ, ꯃꯥꯒꯤ ꯑꯦꯟꯇꯤꯇꯤꯅꯤ, ꯂꯥꯛꯑꯒ ꯃꯥꯒꯤ ꯃꯆꯥꯁꯦ ꯀꯟꯇ꯭ꯔꯣꯜ ꯇꯧꯔꯒ ꯄꯣꯖꯦꯁ ꯇꯧꯗꯨꯒꯤ ꯇꯧꯔꯤꯅꯤ ꯍꯥꯏꯕꯁꯦ ꯃꯥ ꯊꯥꯖꯔꯦ꯫ ꯅꯦꯛꯁ ꯗꯦꯁꯦ ꯃꯥꯅ ꯉꯥꯏꯔꯒ ꯑꯃꯨꯛ ꯅꯨꯡꯗꯥꯡꯁꯤꯗ ꯑꯃꯨꯛ ꯅꯨꯡꯗꯥꯡꯁꯦ ꯑꯃꯨꯛ ꯈꯥꯡꯉꯦ, ꯍꯥꯏꯗꯤ ꯇꯨꯝꯗꯈꯩ꯫ ꯅꯣꯡꯉꯥꯜꯂꯀꯥꯟꯁꯤꯗ ꯁꯥꯃꯟꯁꯤꯗ ꯃꯥꯅ ꯐꯣꯟ ꯇꯧꯔꯦ꯫ ꯑꯗꯩ ꯃꯥꯅ ꯍꯥꯏꯔꯦ ꯁꯥꯃꯟꯗ, "ꯑꯩ ꯍꯟꯗꯛꯀꯤ ꯀꯩꯅꯣꯁꯦ, ꯑꯩꯈꯣꯏꯅ ꯅꯍꯥꯟꯈꯩ ꯑꯩꯅ ꯄ꯭ꯔꯦꯌꯔ ꯇꯧꯕꯗ ꯁꯛꯁꯦꯁ ꯑꯣꯏꯗ꯭ꯔꯤꯁꯦ ꯑꯩ ꯀꯩꯒꯤꯅꯣ ꯈꯪꯉꯦ꯫ I think we are dealing with the demon." ꯃꯥꯅ ꯗꯤꯃꯟꯅꯦ ꯑꯩꯈꯣꯏꯅ ꯗꯤꯜ ꯇꯧꯔꯤꯁꯦ, ꯑꯉꯥꯡ ꯑꯃꯒꯤ ꯁ꯭ꯄꯤꯔꯤꯠ ꯅꯠꯇꯦ꯫ ꯁꯤꯒꯤ ꯑꯦꯟꯇꯤꯇꯤꯁꯦ ꯑꯩ ꯉꯔꯥꯡ ꯎꯔꯦ ꯈꯣꯠꯂꯦ, ꯁꯥꯃꯟꯅ ꯁꯨꯃꯥꯏꯅ ꯇꯧꯔꯦ ꯈꯣꯠꯂꯦꯅ ꯂꯤꯕꯁꯤꯗꯒꯤ ꯁꯥꯃꯟꯅ ꯍꯥꯏꯔꯛꯑꯦ, "Oh, now I know. ꯍꯧꯖꯤꯛꯀꯤ ꯀꯩꯅꯣꯁꯤꯅ, ꯑꯦꯟꯇꯤꯇꯤꯁꯤꯅ ꯑꯉꯥꯡ ꯑꯃꯒꯤ ꯁ꯭ꯄꯤꯔꯤꯠ ꯁꯥꯔꯒ ꯅꯪꯒꯤ ꯅꯆꯥꯗ ꯍꯥꯟꯅ ꯇꯤꯟꯅꯁꯜꯂꯒ ꯃꯥꯅ ꯌꯨꯝꯗ ꯏꯟꯚꯥꯏꯠ ꯇꯧꯍꯜꯂ ꯆꯪꯉꯒ ꯇꯞꯅ ꯇꯞꯅ ꯗꯤꯃꯣꯅꯤꯛ ꯄꯣꯖꯦꯁꯟꯁꯦ, ꯃꯣꯏꯒꯤ ꯑꯣꯚꯔꯇꯦꯛ ꯇꯧꯕꯁꯦ ꯇꯞꯅ ꯇꯞꯅ ꯍꯥꯟꯅ ꯃꯆꯥ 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 ꯇꯧꯔꯝꯃꯒ, ꯑꯗꯨꯗꯨꯒ ꯃꯥꯒꯤ ꯄꯥꯋꯔꯁꯦ ꯍꯦꯟꯒꯠꯂꯛꯑꯀꯥꯟꯗ ꯃꯥꯅ ꯑꯉꯥꯡ, ꯃꯥꯒꯤ ꯍꯣꯁꯁꯦ ꯁꯤ ꯑꯣꯚꯔꯇꯦꯛ ꯇꯧꯔꯒ ꯃꯥꯅ ꯆꯪꯉꯒ ꯄꯣꯖꯦꯁ ꯇꯧꯔꯒ ꯑꯉꯥꯡꯒꯤ ꯁꯣꯜꯁꯦ ꯁꯤꯁꯦ ꯂꯧꯗꯣꯏꯒꯤ ꯇꯧꯔꯤꯅꯤ ꯈꯣꯠꯂꯤꯅꯤ꯫ ꯑꯗꯨꯅꯅꯦ ꯅꯪꯅ ꯃꯃꯥꯡꯒꯤꯗ ꯂꯥꯏ ꯈꯣꯏꯔꯝꯕ ꯃꯇꯝꯗ ꯅꯪꯅ ꯑꯉꯥꯡ ꯑꯃꯒꯤ ꯁ꯭ꯄꯤꯔꯤꯠ ꯍꯥꯏꯅ ꯈꯣꯏꯔꯝꯕꯗꯣ, ꯑꯗꯨꯒ ꯊꯥ 3 ꯂꯦꯞꯈꯤꯗꯨꯅ ꯁꯨꯃꯥꯏꯅ ꯗꯤꯃꯟꯅ ꯄꯣꯖꯦꯁ ꯇꯧꯕꯁꯦ, ꯃꯣꯏꯒꯤ ꯄꯣꯖꯦꯁꯟ ꯁꯨꯃꯥꯏꯅ ꯐꯠꯇꯕ ꯁ꯭ꯄꯤꯔꯤꯠ ꯑꯃ ꯂꯥꯛꯑꯦ ꯈꯪꯉꯒ ꯅꯣꯏꯅ ꯐꯥꯏꯠ ꯕꯦꯛ ꯇꯧꯕꯒꯤ ꯂꯥꯏ ꯅꯨꯡ ꯈꯣꯏꯔꯝꯕ ꯈꯣꯠꯂꯛꯄꯁꯦ, ꯁꯤꯗꯩꯁꯤꯗ ꯃꯣꯏꯅ ꯍꯧꯖꯤꯛꯀꯤ ꯂꯥꯏ ꯏꯃꯨꯡꯒꯤ ꯃꯤꯁꯤꯗ, ꯍꯣꯁꯀꯤ ꯏꯃꯨꯡꯒꯤ ꯃꯤꯁꯤꯗ ꯗꯤꯁꯤꯞ ꯇꯧꯅꯕ, ꯍꯥꯏꯕꯗꯤ ꯃꯣꯏꯅ ꯂꯥꯏ ꯈꯣꯏꯔꯝꯃꯤꯁꯦ ꯌꯥꯔꯦ, ꯁꯤꯁꯦ ꯆꯨꯝꯃꯦꯅ ꯈꯜꯍꯟꯅꯕ ꯃꯇꯝ ꯈꯔ ꯃꯥ ꯗꯣꯔꯃꯦꯟꯗ ꯂꯩꯕꯅꯦ꯫ ꯑꯗꯨꯒ ꯃꯥꯅ ꯑꯃꯨꯛ ꯕꯦꯛ ꯇꯨ, ꯍꯥꯏꯗꯤ ꯃꯥꯒꯤ ꯄꯥꯋꯔ ꯃꯌꯥꯝꯗꯣ ꯂꯣꯏꯅ ꯈꯣꯝꯒꯠꯂꯒ ꯚꯦꯟꯖꯦꯟꯁ ꯇꯧꯒꯦꯅ ꯆꯪꯉꯛꯄꯅꯦ꯫ ꯑꯗꯨꯒ ꯅꯪꯅ ꯀꯩꯒꯨꯝꯕ ꯅꯨꯃꯤꯠꯁꯦ ꯈꯪꯉꯝꯗ꯭ꯔꯒꯗꯤ ꯑꯉꯥꯡꯁꯦ ꯄꯨꯔꯥ ꯄꯣꯖꯦꯁ ꯇꯧꯔꯒ ꯃꯥꯅ ꯀꯩꯅꯣꯒꯤ ꯖꯣꯁꯀꯤ ꯊꯋꯥꯏꯁꯦ ꯃꯥꯡꯕ ꯌꯥꯔꯝꯃꯦ꯫ ꯑꯗꯨꯅ ꯍꯟꯗꯛꯇꯤ ꯅꯪꯅ ꯈꯣꯏꯔꯝꯗꯣꯏꯁꯦ ꯗꯤꯃꯣꯅꯤꯛ ꯁ꯭ꯄꯤꯔꯤꯠꯁꯦ ꯌꯨꯝꯗꯒꯤ ꯊꯣꯛꯈ꯭ꯔꯣ ꯍꯥꯏꯅ ꯈꯣꯏꯔꯝꯒꯗꯕꯅꯤ꯫ ꯑꯦꯟ ꯚꯦꯔꯤ ꯁ꯭ꯇ꯭ꯔꯣꯡꯂꯤ ꯅꯪ ꯈꯣꯏꯔꯝꯒꯗꯕꯅꯤ꯫ ꯅꯪꯅ ꯗꯥꯎꯠ ꯑꯝꯇ ꯂꯩꯕ ꯌꯥꯔꯣꯏ꯫ ꯅꯪꯒꯤ ꯊꯃꯣꯏꯗ ꯗꯥꯎꯠ ꯑꯃ, ꯍꯥꯏꯗꯤ ꯑꯩ ꯉꯝꯒꯗ꯭ꯔꯥ ꯉꯝꯃꯣꯏꯔꯥ ꯍꯥꯏꯕꯒꯤ ꯇꯧꯕ ꯌꯥꯔꯣꯏ꯫ ꯃꯃꯥ, ꯑꯩꯅ ꯂꯥꯛꯑꯒ ꯈꯣꯏꯔꯝꯃꯁꯨ ꯌꯥꯔꯣꯏ, ꯅꯣꯏ ꯄ꯭ꯔꯤꯁ ꯑꯃ ꯂꯥꯛꯑꯒ ꯈꯣꯏꯔꯝꯃꯁꯨ ꯌꯥꯔꯣꯏ꯫ ꯃꯃꯥ ꯍꯥꯏꯕꯁꯦ, ꯃꯃꯥꯁꯤꯒꯤ ꯁꯛꯇꯤꯁꯦ ꯌꯥꯝ ꯊꯤꯅ ꯄꯥꯋꯔꯐꯨꯜ ꯑꯣꯏꯕ ꯁꯛꯇꯤ ꯑꯃ ꯄꯥꯏꯕꯅꯤ꯫ ꯑꯗꯨꯅ ꯃꯃꯥꯁꯤꯒꯤ ꯊꯃꯣꯏꯗꯒꯤ ꯁꯦꯡꯅ ꯈꯣꯏꯔꯝꯃꯀꯥꯟꯗꯗ ꯑꯩꯅ ꯄꯤꯔꯤꯕ ꯁꯤꯒꯤ ꯀꯩꯅꯣꯁꯤꯅꯦ, ꯁꯦꯖꯅꯦ, ꯑꯗꯨꯒ ꯁ꯭ꯋꯤꯠ ꯂꯥꯏꯝꯁꯦ, ꯑꯗꯨꯒ ꯅꯣꯏꯒꯤ ꯅꯌꯨꯝꯒꯤ ꯂꯣꯏꯅ ꯐꯣꯔ ꯀꯣꯔꯅꯔ, ꯑꯗꯒꯤ ꯌꯨꯝꯒꯤ ꯀꯩꯅꯣ ꯈꯨꯗꯤꯡꯒꯤ, ꯀꯩꯅꯣꯒꯤ ꯊꯣꯡꯖꯤꯟ ꯈꯨꯗꯤꯡꯒꯤ, ꯊꯣꯡꯅꯥꯎꯒꯤ ꯃꯐꯝ ꯈꯨꯗꯤꯡꯗ ꯑꯣꯂꯤꯚ ꯑꯣꯏꯜꯗꯣ ꯍꯩꯔꯣ ꯈꯣꯠꯂꯣ꯫ ꯑꯗꯨꯒ ꯅꯪ ꯍꯦꯛꯇ ꯄꯨꯡ ꯀꯌꯥ ꯀꯌꯥ ꯅꯪꯉꯣꯟꯗ ꯈꯪꯖꯕ ꯑꯃ ꯂꯥꯛꯀꯅꯤ ꯁꯤꯅꯤ, ꯁꯤꯒꯤ ꯗꯤꯃꯣꯅꯤꯛꯀꯤ ꯁ꯭ꯄꯤꯔꯤꯠꯁꯦ ꯆꯠꯈ꯭ꯔꯦ ꯍꯥꯏꯕꯁꯦꯅ꯫ ꯖꯦꯟꯁꯤꯅꯁꯨ ꯑꯍꯥꯟꯕꯗ ꯑꯃꯨꯛ ꯈꯜꯂꯦ, ꯌꯨꯝꯁꯦ ꯍꯣꯡꯗꯣꯛꯑꯒ ꯆꯠꯈ꯭ꯔꯁꯤꯔꯥ ꯑꯉꯥꯡꯁꯤꯡꯁꯦ ꯄꯨꯔꯒ ꯍꯥꯏꯅ꯫ ꯑꯗꯨꯕꯨ ꯃꯥꯅ ꯑꯃꯨꯛ ꯈꯜꯂꯦ, ꯀꯩꯁꯨ ꯀꯥꯟꯅꯔꯣꯏ, ꯁꯤꯒꯤ ꯃꯦꯟꯁꯤꯅ ꯇꯥꯟꯅꯔꯤꯁꯤꯗꯤ ꯖꯣꯁꯅꯤ, ꯑꯗꯨꯅ ꯖꯣꯁꯅ ꯆꯠꯄ ꯈꯨꯗꯤꯡꯒꯤ, ꯑꯔꯩꯕ ꯃꯐꯝ ꯈꯨꯗꯤꯡꯒꯤ ꯑꯗꯨꯝ ꯃꯥ ꯁꯦꯝ ꯊꯤꯡꯗꯣ ꯇꯧꯒꯅꯤ꯫ ꯑꯗꯨꯅ ꯀꯩꯅꯣ ꯃꯥꯅ ꯇꯧꯗꯣꯏꯁꯦ, ꯑꯁꯤꯒꯤ ꯗꯤꯃꯟꯁꯦ ꯃꯣꯏꯒꯤ ꯂꯥꯏꯐꯇꯒꯤ ꯇꯥꯟꯊꯣꯛꯈꯤꯕ ꯍꯥꯏꯅ꯫ She was ready to do anything to protect her family. ꯃꯥꯒꯤ ꯐꯦꯃꯤꯂꯤꯁꯦ ꯄ꯭ꯔꯣꯇꯦꯛ ꯇꯧꯅꯕ ꯃꯥ ꯈꯨꯗꯤꯡꯃꯛ ꯂꯣꯏꯅꯃꯛ ꯃꯥ ꯄꯥꯝꯕꯩ ꯁꯤꯖꯤꯟꯅꯔꯅꯤꯅ꯫ ꯅꯦꯛꯁ ꯗꯦ ꯃꯥ ꯑꯉꯥꯡꯗꯣ ꯗꯦ ꯀꯦꯌꯔ ꯊꯥꯗꯣꯛꯈ꯭ꯔꯦ, ꯑꯗꯒꯤ ꯑꯦꯁꯂꯦꯅ ꯁ꯭ꯀꯨꯜ ꯆꯠꯈ꯭ꯔꯦ, ꯃꯥꯏ ꯅꯨꯄꯥ ꯊꯕꯛ ꯆꯠꯈ꯭ꯔꯀꯥꯟꯗ ꯃꯥꯁꯦ ꯃꯊꯟꯇ ꯉꯥꯏꯍꯧꯔꯦ꯫ ꯃꯥꯁꯦ ꯅꯨꯃꯤꯠꯁꯦ ꯈꯤꯇꯪꯕꯨꯗꯤ ꯀꯤꯕꯨꯗꯤ ꯀꯤꯀꯣ, ꯍꯥꯏꯗꯤ ꯃꯥꯅ ꯁꯤꯒꯤ ꯁꯤꯌꯥꯟꯁ, ꯃꯣꯏꯒꯤ ꯁꯤꯌꯥꯟꯁꯀ ꯍꯥꯏꯌꯦꯕ, ꯍꯥꯏꯅ ꯈꯣꯏꯔꯝꯕ, ꯂꯥꯏ ꯈꯣꯏꯔꯝꯕ, ꯂꯥꯏ ꯇꯥꯟꯊꯣꯛꯄꯒꯤꯁꯦ, ꯁꯤ ꯇꯧꯔꯤꯉꯩꯁꯤꯗꯒ ꯃꯉꯣꯟꯗ ꯑꯦꯇꯦꯛ ꯇꯧꯔꯛꯀꯗ꯭ꯔꯥ ꯀꯩꯅꯣ꯫ ꯑꯗꯨꯕꯨ ꯃꯥ ꯇꯧꯗꯕꯗꯤ ꯌꯥꯗꯦ ꯍꯥꯏꯅ ꯃꯥꯅ ꯀꯩꯅꯣ, ꯉꯁꯥꯏꯒꯤ ꯁ꯭ꯇꯦ, ꯀꯩꯅꯣ, ꯁꯦꯖꯇꯣ ꯃꯩ ꯊꯥꯔꯦ ꯈꯣꯠꯂꯦ꯫ ꯑꯗꯨꯒ ꯃꯥꯁꯤꯅ ꯇꯞꯅ ꯃꯣꯏꯒꯤ ꯃꯥꯏꯀꯩ ꯃꯔꯤꯁꯦ ꯈꯣꯏꯔꯝꯕ ꯍꯧꯔꯛꯑꯦ꯫ ꯃꯊꯪ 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 ꯈꯣꯏꯔꯝꯕꯗꯒꯤ ꯃꯥꯅ ꯃꯄꯥꯟꯒꯤꯁꯦ ꯍꯦꯛꯇ ꯑꯩꯈꯣꯏꯒꯤ ꯀꯩꯅꯣ ꯇꯧꯗꯅ, ꯁꯤꯒꯤ ꯏꯚꯤꯜ ꯁ꯭ꯄꯤꯔꯤꯠ, ꯅꯪꯒꯤ ꯀꯩꯅꯣ ꯃꯦꯟ ꯍꯥꯏꯔꯤꯕ ꯏꯚꯤꯜ ꯁ꯭ꯄꯤꯔꯤꯠ, ꯅꯪ ꯆꯠꯈ꯭ꯔꯣ ꯈꯣꯠꯈ꯭ꯔꯣ ꯑꯗꯨ ꯃꯥꯒꯤ ꯂꯥꯏ ꯈꯣꯏꯔꯝꯒꯗꯕ ꯉꯁꯥꯏꯒꯤ ꯀꯩꯅꯣꯒꯤ ꯈ꯭ꯔꯤꯁꯇꯤꯌꯥꯟꯒꯤ ꯂꯥꯏ, ꯑꯗꯒꯤ ꯃꯣꯏ ꯅꯦꯇꯤꯞ ꯑꯃꯦꯔꯤꯀꯟꯒꯤ ꯂꯥꯏ ꯈꯣꯏꯔꯝꯕꯒꯤ ꯃꯟꯇ꯭ꯔ ꯇꯧ ꯇꯧꯗꯅ ꯈꯣꯏꯔꯝꯕꯁꯤꯗ ꯌꯨꯝꯒꯤ ꯃꯅꯨꯡꯁꯤꯗꯀꯣ ꯃꯈꯣꯟ ꯃꯋꯥꯁꯦ ꯇꯥꯏꯌꯦꯕ꯫ ꯑꯩꯈꯣꯏꯒꯤ ꯗꯤꯃꯣꯅꯤꯛꯀꯤ ꯂꯥꯐꯤꯡ ꯇꯧꯕꯒꯨꯝ, ꯍꯥꯏꯗꯤ ꯀꯔꯦꯝꯅꯕꯒꯤ ꯇꯥꯏꯞꯇ, ꯑꯗꯒꯤꯗꯤ ꯐꯔꯅꯤꯆꯔ ꯂꯦꯡꯕꯒꯤ ꯈꯣꯠꯄꯒꯤ꯫ ꯑꯗꯣ ꯃꯥꯒꯤ ꯊꯃꯣꯏ ꯃꯅꯨꯡꯗꯗꯤ ꯃꯥ ꯀꯤꯔꯒꯁꯨ ꯃꯥꯅ ꯃꯆꯥ ꯅꯨꯡꯁꯤꯕꯒꯤ, ꯃꯥꯒꯤ ꯐꯦꯃꯤꯂꯤꯗꯣ ꯍꯥꯏꯗꯤ ꯅꯨꯡꯁꯤꯕꯒꯤ ꯀꯩꯅꯣꯁꯤꯅ ꯍꯦꯟꯗꯅ ꯃꯥꯅ ꯈꯣꯏꯔꯝꯃꯦ, ꯈꯥꯡꯉ ꯈꯥꯡꯉ ꯈꯣꯏꯔꯝꯃꯦ꯫ ꯈꯣꯏꯔꯝꯃꯒ ꯃꯄꯥꯟꯁꯦ ꯈꯣꯏꯔꯝꯃ ꯂꯣꯏꯔꯒ ꯏꯃꯨꯡꯁꯦ ꯆꯪꯉꯛꯄꯁꯤꯗ ꯏꯃꯨꯡꯁꯦ ꯄꯨꯡ ꯏꯪ ꯂꯩꯔꯝꯃꯦꯕ꯫ ꯍꯦꯛꯇ ꯇꯦꯝꯄꯔꯦꯆꯔꯁꯦ ꯑꯔꯣꯏꯕꯤꯗ ꯏꯪꯉ ꯂꯩꯔꯝꯃꯦ꯫ ꯑꯗꯨꯒ ꯌꯥꯝ ꯊꯤꯅ ꯏꯔꯤ ꯑꯣꯏꯕ ꯃꯈꯣꯟ ꯀꯩꯅꯣ ꯑꯃ ꯇꯧꯕꯗꯣ ꯌꯥꯝꯅ꯫ ꯑꯗꯒꯤꯗꯤ ꯃꯥꯁꯤꯅ ꯍꯧꯖꯤꯛꯀꯤ ꯀꯩꯅꯣꯁꯦ ꯑꯃꯨꯛ ꯃꯩ ꯊꯥꯔꯒ ꯂꯥꯏꯁꯦ ꯈꯣꯏꯔꯝꯃꯦ, ꯈꯣꯏꯔꯝꯃꯦ꯫ ꯃꯥꯅ ꯀꯥ ꯈꯨꯗꯤꯡꯒꯤ ꯆꯪ ꯆꯪꯗꯅ, ꯊꯣꯡꯅꯥꯎ ꯈꯨꯗꯤꯡꯒꯤ ꯕ꯭ꯂꯦꯁ ꯇꯧꯗꯅ, ꯑꯗꯒꯤ ꯑꯣꯂꯤꯞ ꯑꯣꯏꯜꯁꯦ ꯍꯩꯗꯅ ꯈꯣꯏꯔꯝꯕ ꯍꯧꯔꯛꯄꯁꯤꯗ ꯍꯦꯛꯇ ꯃꯉꯣꯟꯗ ꯄ꯭ꯔꯦꯖꯦꯟꯁ ꯑꯃ ꯐꯤꯜ ꯇꯧꯔꯦꯅꯦ, ꯃꯥꯏ ꯃꯅꯤꯡꯗ ꯂꯦꯞꯄ ꯂꯩꯕ ꯑꯃ꯫ ꯃꯥꯁꯦ ꯃꯇꯣ ꯈ꯭ꯌꯥꯎ ꯆꯣꯡꯉꯦ꯫ ꯑꯗꯨꯒ ꯃꯈꯣꯟꯁꯦ ꯅꯣꯛꯄꯒꯤ, ꯑꯗꯒꯤꯗꯤ ꯁ꯭ꯇꯦꯌꯔꯁꯤꯗꯒꯤ ꯃꯈꯣꯟ, ꯑꯩꯈꯣꯏꯒꯤ ꯃꯈꯣꯟ ꯇꯥꯕ, ꯑꯗꯒꯤꯗꯤ ꯈꯨꯖꯤꯟꯒ ꯒ꯭ꯔꯣ ꯂꯥꯎꯅꯒ ꯈꯣꯠꯄ, ꯑꯗꯒꯤ ꯃꯣꯏꯒꯤ ꯀꯩꯅꯣꯒꯤ ꯗꯥꯏꯅꯤꯡ ꯇꯦꯕꯜ, ꯀꯩꯅꯣꯒꯤ ꯗꯥꯏꯅꯤꯡ ꯇꯦꯕꯜꯒꯗꯣ ꯀꯦꯠꯀ ꯌꯦꯡꯕ ꯈꯣꯠꯄ ꯇꯧꯋꯦ꯫ ꯑꯗꯣ ꯃꯥ ꯈꯪꯉꯦ, ꯑꯁꯤꯒꯤ ꯗꯤꯃꯟꯁꯤꯅ ꯃꯉꯣꯟꯗ ꯀꯤꯍꯜꯂꯒ ꯃꯥꯅ ꯁꯤꯒꯤ ꯂꯥꯏ ꯈꯣꯏꯔꯝꯃꯤꯕ ꯈꯣꯠꯂꯕ, ꯂꯥꯏ ꯇꯥꯟꯊꯣꯛꯄꯒꯤ ꯈꯣꯏꯔꯝꯕꯁꯦ, ꯑꯁꯤꯁꯦ ꯏꯟꯇꯔꯞ ꯇꯧꯕꯒꯤ ꯇꯧꯔꯤꯅꯦꯅ꯫ ꯃꯥ ꯀꯤꯔꯁꯨ ꯀꯤꯅ ꯃꯥ ꯈꯪꯉꯦ, ꯑꯩ ꯃꯉꯣꯟꯗꯒ ꯀꯩ ꯀꯩꯅꯣ ꯊꯣꯝꯃꯛꯀꯗ꯭ꯔꯥ ꯈꯣꯠꯂꯛꯀꯗ꯭ꯔꯥ ꯍꯥꯏꯅ ꯃꯥ ꯀꯤꯔꯁꯨ ꯀꯤꯅ ꯃꯥꯅ ꯈꯪꯉꯦ, ꯑꯁꯤ ꯏꯟꯇꯔꯞ ꯇꯧꯒꯦ, ꯃꯥ ꯇꯧꯍꯟꯕꯁꯤꯅ ꯀꯥꯕ ꯌꯥꯔꯣꯏ꯫ ꯑꯩꯒꯤ ꯏꯆꯥ, ꯑꯩꯒꯤ ꯏꯃꯨꯡ, ꯑꯩꯒꯤ ꯀꯩꯅꯣ ꯐꯦꯃꯤꯂꯤꯁꯤꯅ ꯇꯧꯔꯤꯅꯦ꯫ ꯃꯥꯁꯦ ꯐꯣꯔ ꯑꯋꯥꯔꯁ ꯑꯦꯟ ꯑꯋꯥꯔꯁ ꯃꯥ ꯈꯣꯏꯔꯝꯃꯦ꯫ ꯑꯗꯒꯤ ꯊꯣꯡꯅꯥꯎꯒꯁꯦ ꯍꯦꯛꯇ ꯀꯔꯤ ꯀꯗꯛ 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 ꯅꯤꯛꯇꯅ ꯈꯣꯠꯇꯅ ꯇꯧꯔ ꯃꯥꯅ ꯈꯣꯏꯔꯝꯃꯦ꯫ ꯃꯊꯪ ꯃꯊꯪ ꯃꯥꯒꯤ ꯀꯥ ꯃꯊꯪ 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 ꯄꯨꯡ 3-4 ꯆꯪꯅ ꯈꯣꯏꯔꯝꯃ ꯀꯥꯟꯁꯤꯗ ꯃꯉꯣꯟꯗ ꯃꯥꯅ ꯀꯟꯅ ꯂꯥꯁꯀꯤ ꯀꯩꯅꯣꯃ ꯂꯥꯎꯋꯦ꯫ ꯃꯥꯅ, "ꯗꯤꯃꯟ, ꯅꯪꯒꯤ ꯑꯩꯒꯤ ꯌꯨꯝꯗꯒꯤ ꯆꯠꯈ꯭ꯔꯣ, ꯆꯠꯈ꯭ꯔꯣ, ꯆꯠꯈ꯭ꯔꯣꯅ" ꯃꯣꯏ ꯉꯁꯥꯏꯒꯤ ꯅꯦꯇꯤꯞ ꯑꯃꯦꯔꯤꯀꯟꯒꯤ ꯃꯟꯇ꯭ꯔꯅꯦ, ꯑꯗꯒꯤ ꯉꯁꯥꯏꯒꯤ ꯃꯣꯏꯒꯤ ꯀꯩꯅꯣꯒꯤ ꯈ꯭ꯔꯤꯁꯇꯤꯌꯥꯟꯒꯤ ꯇꯧꯔꯒ ꯃꯥꯅ ꯂꯥꯎꯔꯀꯥꯟꯁꯤꯗ ꯃꯣꯏꯒꯤ ꯃꯌꯨꯝꯁꯤꯗꯒꯤ ꯀꯩꯅꯣꯝꯃ ꯋꯨꯁ ꯂꯥꯎꯅ ꯑꯩꯈꯣꯏꯒꯤ ꯊꯣꯡꯗꯒꯤ ꯊꯣꯛꯈꯤꯕꯒꯤ ꯇꯥꯏꯞꯇ ꯑꯃ ꯇꯧꯋꯦ꯫ ꯇꯧꯔꯒ ꯖꯦꯟꯒꯤ ꯊꯋꯥꯏꯁꯦ ꯀꯩꯅꯣ ꯇꯧ, ꯐꯠ ꯂꯥꯎꯅ ꯃꯥꯒꯤ ꯀꯩꯅꯣ, ꯁꯥꯟꯇꯤ ꯐꯪꯕꯗꯧꯅ ꯃꯉꯣꯟꯗꯀꯣ, ꯈꯤꯇꯪ ꯃꯁꯥꯁꯦ ꯉꯁꯥꯏꯒꯤ ꯏꯪꯇ꯭ꯔꯤꯛ ꯏꯪꯉꯝꯕꯗꯨꯁꯨ ꯇꯦꯝꯄꯔꯦꯆꯔꯗꯣ ꯅꯣꯔꯃꯦꯜꯗ ꯂꯥꯛꯑꯒ ꯁꯥꯟꯇꯤ ꯐꯪꯉꯤ꯫ ꯑꯗꯣ ꯉꯁꯥꯏꯒꯤ ꯅꯨꯡꯁꯤꯠ ꯑꯃ ꯍꯥꯏꯅ ꯃꯣꯏ ꯃꯌꯨꯝꯗꯒꯤ ꯄꯥꯏꯊꯣꯛꯈꯤꯕ ꯍꯥꯏꯅ ꯇꯧꯕꯗꯨꯗ ꯃꯥꯁꯦ ꯈꯪꯉꯦ, ꯑꯣ, ꯉꯁꯥꯏꯒꯤ ꯃꯦꯟꯗꯣ ꯆꯠꯈ꯭ꯔꯦꯅ꯫ ꯃꯥ ꯀꯤꯕꯨꯗꯤ ꯀꯤ ꯅꯨꯃꯤꯠꯇꯣ ꯑꯃꯨꯛ ꯍꯜꯂꯛꯀꯗ꯭ꯔꯥ ꯈꯣꯠꯀꯗ꯭ꯔꯥ ꯍꯥꯏꯅ꯫ ꯑꯗꯨꯕꯨ ꯃꯥꯅ ꯑꯗꯨꯝ ꯅꯨꯡꯇꯤꯒꯤ, ꯍꯥꯏꯗꯤ ꯈꯣꯏꯔꯝꯗꯅ ꯈꯣꯠꯇꯅ ꯂꯦꯞꯇ꯭ꯔꯦ꯫ ꯃꯥꯒꯤ ꯏꯃꯨꯡ ꯃꯆꯥ ꯂꯥꯛꯄ ꯐꯥꯎꯗ ꯃꯥꯁꯦ ꯈꯣꯏꯔꯝꯕꯁꯦ ꯂꯦꯞꯇ꯭ꯔꯦ꯫ ꯑꯗꯒꯤ ꯃꯥꯒꯤ ꯐꯦꯃꯤꯂꯤꯁꯤꯡꯁꯦ ꯍꯜꯂꯛꯄꯁꯤꯗꯩꯗ, ꯀꯩꯅꯣꯁꯦ, ꯖꯣꯁꯁꯦ ꯃꯥꯏ ꯃꯌꯨꯝꯗ ꯆꯪꯉꯛꯄꯁꯤꯗ ꯄꯨꯔꯥ ꯑꯩꯈꯣꯏꯒꯤ ꯑꯉꯥꯡ, ꯍꯦꯄꯤ ꯑꯉꯥꯡ ꯑꯃ ꯑꯣꯏꯅ ꯆꯪꯉꯛꯄꯗꯣ, "ꯃꯥꯃꯤ, ꯃꯥꯃꯤꯒ" ꯇꯧꯔꯒ ꯅꯍꯥꯟꯈꯩꯗꯤ ꯀꯧꯕꯗꯤ, "ꯌꯦꯡꯉꯣ, ꯑꯩ ꯉꯁꯥꯏꯅ ꯗꯦ ꯀꯦꯌꯔꯗ ꯁꯤ ꯌꯦꯛꯂꯛꯑꯦ, ꯁꯤ ꯇꯧꯔꯛꯑꯦ ꯈꯣꯠꯂꯛꯑꯦ, ꯑꯗꯩ ꯑꯩꯒꯤ ꯏꯃꯥꯟꯅꯕ ꯑꯃ ꯊꯦꯡꯅꯔꯦ, ꯁꯤ ꯆꯥꯏ ꯈꯣꯠꯂꯦ" ꯀꯥꯏꯅꯒ ꯇꯧꯔꯒ ꯍꯦꯛꯇ ꯑꯉꯥꯡꯁꯦ ꯄꯨꯔꯥ ꯆꯦꯟꯖ ꯇꯧꯈ꯭ꯔꯦꯕ꯫ ꯑꯗꯒꯤ ꯖꯦꯟꯁꯦ ꯈꯣꯡꯈꯩ ꯑꯉꯥꯡꯁꯦ ꯍꯥꯏꯗꯤ ꯀꯣꯟꯁꯤꯜꯂ ꯃꯥꯅ ꯀꯞꯄꯦ, ꯈꯪꯕ꯭ꯔꯥ? ꯃꯥꯅ, "My boy is back, ꯑꯩꯒꯤ ꯏꯆꯥꯅꯨꯄꯥ ꯍꯜꯂꯛꯑꯦ, ꯏꯆꯥꯅꯨꯄꯥ ꯍꯜꯂꯛꯑꯦꯅ"꯫ ꯑꯗꯨꯕꯨ from day onward, every day ꯃꯣꯏꯅ ꯑꯗꯨꯝ ꯈꯣꯏꯔꯝꯗꯅ ꯈꯣꯠꯇꯅ ꯑꯗꯨꯝ ꯇꯧꯏ ꯈꯣꯠꯂꯤ꯫ ꯑꯗꯨꯒ ꯍꯥꯏꯗꯤ ꯃꯦꯟꯗꯣ ꯑꯗꯨꯒꯤ ꯃꯈꯣꯟ ꯃꯋꯥꯗꯤ ꯈꯔ ꯈꯔꯗꯤ ꯇꯥꯏ꯫ ꯑꯗꯨꯒ ꯃꯦꯟꯗꯨꯅ ꯂꯥꯛꯑꯒ ꯄꯨꯔꯥ ꯋꯥꯔꯤ ꯁꯥꯟꯅꯕ ꯈꯣꯠꯄꯗꯨꯗꯤ ꯑꯃꯨꯛ ꯍꯟꯅ ꯑꯗꯨꯒꯤ ꯃꯇꯨꯡꯗꯗꯤ ꯇꯧꯈꯤꯗ꯭ꯔꯦ꯫ ꯖꯅꯋꯥꯔꯤꯒꯤ 2003ꯗ ꯖꯦꯟ ꯊꯣꯝꯁꯟꯁꯤꯅ ꯐꯥꯏꯅꯦꯜꯂꯤ ꯃꯥ ꯑꯁꯤꯒꯤ, ꯃꯥꯒꯤ ꯐꯦꯃꯤꯂꯤꯅ ꯑꯦꯛꯁꯄꯤꯔꯤꯌꯦꯟꯁ ꯇꯧꯕ ꯄꯦꯔꯥꯅꯣꯔꯃꯦꯜꯁꯦ ꯑꯁꯤꯁꯦ ꯃꯌꯥꯝꯗ ꯁꯤꯌꯔ ꯇꯧꯒꯦꯅ ꯗꯤꯁꯥꯏꯠ ꯇꯧꯔꯒ ꯒꯥꯔꯖꯤꯌꯟꯁ ꯇꯦꯜ ꯍꯥꯏꯅ, ꯍꯧꯖꯤꯛꯄꯨꯗꯤ ꯑꯗꯨꯗꯣ ꯊꯤꯡꯈ꯭ꯔꯦ ꯍꯥꯏ, ꯗꯤꯕꯪ ꯇꯧꯔꯦ ꯍꯥꯏ, ꯁꯤꯗꯩꯗ ꯃꯥꯅ ꯏꯔꯦ꯫ ꯏꯔꯒ 2005ꯇ ꯁꯤꯒꯤ ꯁ꯭ꯇꯣꯔꯤꯁꯦ ꯗꯤꯁꯀꯕꯔꯤ ꯆꯦꯅꯦꯜꯅ ꯊꯦꯡꯅꯔꯒ ꯃꯣꯏꯁꯤꯅ ꯏꯟꯇꯔꯦꯁꯇꯦꯠ ꯑꯣꯏꯔꯅꯤꯕ ꯃꯣꯏ ꯁꯤꯒꯤ ꯀꯩꯅꯣꯁꯦ, ꯃꯥꯒꯤ ꯖꯦꯟꯒꯤ ꯋꯥꯔꯤꯁꯦ꯫ ꯁꯤꯒꯤ ꯃꯇꯝꯁꯤꯗ ꯗꯤꯁꯀꯕꯔꯤ ꯆꯦꯅꯦꯜꯁꯤꯅ ꯃꯣꯏꯒꯤ ꯃꯦꯇꯔꯤꯌꯦꯜ ꯊꯤꯔꯒ ꯂꯩꯕ ꯇꯥꯔꯦ, ꯋꯥꯔꯤ ꯊꯤꯔꯒ ꯂꯩꯕ, ꯃꯣꯏꯒꯤ ꯗ ꯍꯣꯟꯇꯤꯡ ꯍꯥꯏꯅ ꯀꯩꯅꯣꯒꯤ ꯁꯤꯔꯤꯁ ꯑꯃꯒꯤ ꯁꯤꯖꯟ 1ꯁꯤ ꯂꯣꯏꯈ꯭ꯔꯒ ꯁꯤꯖꯟ 2ꯒꯤ ꯍꯥꯏꯅ ꯃꯤ ꯊꯤꯔꯒ ꯂꯩꯔꯤꯉꯩ ꯃꯇꯝ ꯑꯣꯏꯕꯅꯦ꯫ ꯑꯗꯣ ꯉꯁꯥꯏ ꯃꯣꯏꯅ ꯐꯣꯟ ꯇꯧꯔꯦ, ꯍꯧꯖꯤꯛꯀꯤ ꯗꯤꯁꯀꯕꯔꯤ ꯆꯦꯅꯦꯜꯒꯤ ꯃꯤꯁꯤꯡꯁꯤꯅ ꯐꯣꯟ ꯇꯧꯔꯒ ꯃꯣꯏꯒꯤ ꯋꯥꯔꯤ ꯃꯇꯥꯡ, ꯋꯥꯔꯤꯁꯤꯗꯩꯁꯤꯗ ꯂꯣꯏꯅꯃꯛ ꯁꯨꯃꯥꯏꯅ ꯀꯩꯅꯣ ꯇꯧꯔꯦ, ꯂꯤꯔꯦ, ꯖꯦꯟꯅꯁꯨ ꯂꯤꯔꯦ, ꯁꯤꯅꯤ, ꯁꯤꯅꯤ, ꯁꯤꯅꯤꯅ꯫ ꯑꯗꯒꯤ ꯐꯥꯏꯅꯦꯜꯂꯤ ꯃꯣꯏꯅ ꯃꯣꯏꯒꯤ ꯐꯤꯜꯃꯤꯡ, ꯃꯣꯏꯒꯤ ꯏꯟꯇꯔꯚ꯭ꯌꯨ ꯂꯧꯔꯒ ꯁꯦ ꯀꯩꯅꯣꯁꯦ, ꯀꯩꯅꯣ ꯇꯧꯕ, ꯃꯣꯏꯒꯤ ꯏꯟꯇꯔꯚ꯭ꯌꯨꯁꯦ ꯍꯥꯞꯄꯒꯤ ꯂꯥꯛꯄꯁꯤꯗ ꯖꯦꯟꯁꯤꯅ ꯍꯥꯏꯔꯦ, ꯍꯥꯏꯗꯤ ꯃꯣꯏ ꯑꯦꯅꯣꯅꯤꯃꯁ ꯑꯣꯏꯅ ꯌꯥꯎꯒꯦ, ꯃꯁꯛ ꯎꯠꯇꯅ ꯀꯩꯅꯣ ꯇꯧꯕꯤꯌꯨ ꯈꯣꯠꯂꯨ, ꯍꯥꯏꯗꯤ ꯑꯉꯥꯡ ꯀꯩꯅꯣꯁꯦ, ꯖꯣꯁꯁꯨ ꯑꯉꯥꯡ ꯑꯣꯏꯔꯤ, ꯑꯗꯨꯅ ꯁꯤꯒꯤ ꯋꯥꯔꯤꯁꯦ ꯇꯧꯔꯒꯗꯤ ꯃꯣꯏꯒꯤ ꯐꯦꯃꯤꯂꯤꯒꯤ ꯄ꯭ꯔꯥꯏꯚꯦꯁꯤꯗ ꯀꯩꯅꯣ ꯅꯨꯡꯉꯥꯏꯇꯕ ꯊꯣꯛꯂꯛꯀꯅꯤ, ꯑꯉꯥꯡ ꯃꯃꯥꯟꯅꯕ ꯈꯣꯠꯄ ꯃꯌꯥꯝꯅ ꯂꯛꯅꯕ ꯈꯣꯠꯄ ꯇꯧꯒꯅꯤꯅ ꯃꯣꯏꯒꯤ ꯐꯦꯃꯤꯂꯤꯁꯦ ꯂꯣꯏꯅꯃꯛ ꯑꯦꯅꯣꯅꯤꯃꯁ ꯑꯣꯏꯅ ꯗꯥꯔꯛ ꯁ꯭ꯀ꯭ꯔꯤꯟ ꯀꯩꯅꯣ ꯇꯧꯔꯒ, ꯍꯥꯏꯗꯤ ꯍꯥꯞꯄꯒ ꯋꯥꯔꯤꯁꯦ ꯃꯣꯏꯅ ꯏꯟꯇꯔꯚ꯭ꯌꯨꯁꯦ ꯂꯧꯔꯦ꯫ ꯑꯗꯨꯒ ꯖꯦꯟꯒꯤ ꯋꯥꯔꯤꯁꯦ ꯑꯦꯄꯤꯁꯣꯗ ꯑꯣꯏꯅ ꯃꯣꯏꯅ ꯅꯝꯃꯦ꯫ ꯑꯗꯨꯒ ꯖꯨꯂꯥꯏꯒꯤ ꯇꯥꯡ 20, 2006ꯁꯤꯗ ꯃꯣꯏꯒꯤ ꯁꯦꯀꯦꯟ ꯍꯧꯖꯤꯛꯀꯤ ꯍꯣꯟꯇꯤꯡ ꯍꯥꯏꯔꯤꯕ ꯀꯩꯅꯣꯁꯦ, ꯁꯤꯔꯤꯁꯁꯦ, ꯁꯤꯒꯤ ꯁꯦꯀꯦꯟ ꯁꯤꯖꯟꯒꯤ ꯑꯦꯄꯤꯁꯣꯗꯇ ꯗꯤꯃꯟ ꯆꯥꯏꯜ ꯍꯥꯏꯅ ꯀꯧꯔꯒ ꯔꯤꯂꯤꯁ ꯇꯧꯔꯒ ꯑꯁꯤꯒꯤ ꯑꯦꯄꯤꯁꯣꯗꯁꯦ ꯃꯌꯥꯝꯅ ꯈ꯭ꯋꯥꯏꯗꯒꯤ ꯌꯦꯡꯕ ꯑꯣꯏ꯫ ꯖꯣꯁꯁꯦ ꯍꯧꯖꯤꯛ, ꯃꯥ ꯍꯧꯖꯤꯛ ꯑꯦꯗꯜꯠ ꯑꯣꯏꯔꯦ, ꯃꯥ ꯂꯨꯍꯣꯡꯉꯦ, ꯃꯆꯥ ꯑꯅꯤ ꯂꯩꯔꯦ꯫ ꯑꯗꯨꯒ ꯐꯥꯏꯅꯦꯜꯂꯤ ꯃꯥꯅ 2023ꯗ ꯃꯥꯒꯤ ꯀꯩꯅꯣꯁꯦ, ꯑꯥꯏꯗꯦꯟꯇꯤꯇꯤꯁꯦ ꯔꯤꯚꯤꯜ ꯇꯧꯔꯦ꯫ ꯑꯗꯨꯒ ꯖꯤꯝꯗꯁꯨ ꯃꯥꯒꯤ ꯑꯥꯏꯗꯦꯟꯇꯤꯇꯤ ꯔꯤꯚꯤꯜ ꯇꯧꯔꯦ꯫ ꯑꯦꯁꯂꯤꯗꯤ ꯇꯧꯗꯦ꯫ ꯑꯦꯁꯂꯤꯗꯤ ꯃꯥ ꯑꯗꯨꯝ ꯂꯨꯍꯣꯡꯉꯒ ꯃꯆꯥ ꯃꯁꯨ ꯑꯉꯥꯡ ꯃꯌꯨꯝ ꯄꯥꯟꯈ꯭ꯔꯦ ꯍꯥꯏ꯫ ꯖꯦꯟꯅ ꯑꯦꯄꯤꯁꯣꯗꯁꯦ ꯌꯦꯡꯕ ꯃꯇꯝꯗ ꯖꯣꯁꯀ ꯖꯤꯝꯗ ꯍꯥꯏꯔꯝꯃꯦ ꯍꯥꯏ, 99% ꯑꯦꯀꯨꯔꯦꯠꯅꯤ ꯍꯥꯏ ꯃꯣꯏꯒꯤ ꯉꯁꯥꯏꯒꯤ ꯐꯦꯃꯤꯂꯤꯒ, ꯑꯗꯨꯒ ꯖꯦꯟꯁꯤꯅ ꯃꯉꯣꯟꯗ ꯊꯦꯡꯅꯕ ꯀꯩꯅꯣꯁꯦ, ꯊꯧꯗꯣꯛꯁꯤꯡꯁꯦ꯫ ꯑꯗꯨꯒ ꯖꯣꯁꯅ ꯍꯥꯏ, ꯖꯦꯟꯒꯤ ꯉꯁꯥꯏꯒꯤ ꯃꯦꯟꯗꯨꯒꯤ, ꯖꯣꯁꯁꯤ ꯉꯁꯥꯏ ꯀꯩꯅꯣꯒꯤ ꯃꯦꯃꯣꯔꯤꯗꯤ ꯈꯖꯤꯛ ꯈꯖꯤꯛꯇꯤ ꯂꯩ, ꯌꯥꯝ ꯐꯖꯅꯗꯤ ꯅꯤꯡꯁꯤꯡꯗ꯭ꯔꯦ, ꯑꯗꯨꯕꯨ ꯃꯥꯅ ꯃꯃꯥꯗꯨꯅ ꯉꯁꯥꯏꯒꯤ ꯌꯨꯝꯗꯣ ꯕ꯭ꯂꯦꯁꯤꯡ ꯇꯧꯔ ꯃꯇꯨꯡꯗ ꯑꯃꯨꯛ ꯍꯟꯅ ꯎꯈꯤꯗ꯭ꯔꯦ ꯍꯥꯏꯅ꯫ ꯖꯦꯟꯁꯤꯅ ꯒꯣꯁ ꯍꯟꯇꯤꯡ ꯒ꯭ꯔꯨꯞ ꯑꯃ ꯌꯥꯎꯏ, ꯑꯔꯂꯤ 2000ꯗ, TRS ꯀꯧꯋꯦ, ꯍꯧꯖꯤꯛꯇꯤ ꯗꯤꯕꯪ ꯇꯧꯔꯦ ꯍꯥꯏ꯫ ꯑꯗ ꯖꯦꯟꯁꯦ ꯁꯤꯁꯦ ꯌꯥꯎꯕꯁꯤꯅ ꯃꯥꯒꯤ ꯑꯁꯤꯒꯤ ꯃꯦꯟꯒꯤ ꯊꯦꯡꯅꯔꯨꯕꯒꯤ ꯑꯦꯛꯁꯄꯤꯔꯤꯌꯦꯟꯁꯇꯒꯤ ꯃꯥꯒꯤ ꯀ꯭ꯂꯦꯔꯚꯣꯌꯦꯟꯠ, ꯍꯥꯏꯗꯤ ꯃꯈꯣꯟ ꯃꯋꯥ ꯇꯥꯕ, ꯑꯗꯒꯤꯗꯤ ꯀꯩꯀꯩ ꯎꯕ ꯐꯪꯕ, ꯃꯤꯅ ꯎꯗꯕ, ꯑꯗꯨꯒꯨꯝꯕ ꯇꯧꯔꯒ ꯃꯥꯁꯤꯅ ꯍꯧꯖꯤꯛꯀꯤ ꯒꯣꯁ ꯍꯟꯇꯔꯒꯤ ꯒ꯭ꯔꯨꯞꯁꯤꯒꯤ ꯀ꯭ꯂꯦꯔꯚꯣꯌꯦꯟꯠ ꯑꯣꯏꯅ, ꯍꯥꯏꯗꯤ ꯃꯤꯗꯤꯌꯝ ꯑꯣꯏꯅ ꯀꯩꯅꯣ ꯇꯧꯋꯦ ꯍꯥꯏ, ꯌꯥꯎꯋꯦ ꯍꯥꯏ꯫ ꯑꯗꯨꯒ ꯃꯥꯁꯤ ꯃꯈꯣꯟ ꯃꯋꯥ ꯌꯥꯝ ꯇꯥꯕꯗꯨꯅ ꯑꯅꯝꯕ ꯃꯇꯝꯗ ꯇꯨꯝꯕ ꯌꯥꯗꯕꯗꯨꯅ ꯏꯟꯁꯣꯝꯅꯤꯌꯥ ꯅꯥꯏ꯫ ꯏꯟꯁꯣꯝꯅꯤꯌꯥ ꯅꯥꯕꯗꯒꯤ ꯃꯥꯒꯤ ꯃꯁꯥꯒꯤ ꯑꯅꯥꯕ ꯃꯌꯥꯝ ꯊꯣꯛꯂꯛꯑꯦ꯫ ꯊꯣꯛꯂꯛꯑꯒ ꯖꯦꯟꯁꯦ 2021ꯒꯤ ꯗꯤꯁꯦꯝꯕꯔꯒꯤ ꯇꯥꯡ 31ꯗ ꯃꯥꯒꯤ ꯆꯍꯤ 60 ꯁꯨꯕ ꯃꯇꯝꯗ ꯑꯅꯥꯕ ꯑꯃꯗꯒꯤ ꯂꯩꯈꯤꯗ꯭ꯔꯦ꯫ ꯖꯤꯝꯗꯤ ꯍꯧꯖꯤꯛꯀꯤ ꯌꯨꯝꯗꯨꯗ ꯑꯗꯨꯝ ꯍꯧꯖꯤꯛ ꯐꯥꯎꯕ ꯂꯩꯔꯤ꯫ ꯑꯗꯨꯒ ꯃꯥꯅ ꯍꯥꯏꯁꯦ, ꯑꯗꯨꯒꯤ ꯕ꯭ꯂꯦꯁꯤꯡ ꯇꯧꯔ ꯃꯇꯨꯡꯗ ꯄꯦꯔꯥꯅꯣꯔꯃꯦꯜ ꯑꯃꯐꯥꯎ ꯊꯦꯡꯅꯗ꯭ꯔꯤ ꯍꯥꯏ꯫ ꯑꯗꯨ ꯃꯌꯥꯝ, ꯑꯩꯒꯤ ꯋꯥꯔꯤꯁꯦ ꯁ꯭ꯋꯥꯏꯗ ꯂꯣꯏꯁꯤꯟꯖꯔꯒꯦ꯫ ꯃꯌꯥꯝꯅ ꯑꯩꯒꯤ ꯋꯥꯔꯤꯁꯦ ꯅꯨꯡꯉꯥꯏꯔꯒꯗꯤ ꯂꯥꯏꯛ ꯇꯧꯕꯤꯌꯨ, ꯁꯤꯌꯔ ꯇꯧꯕꯤꯌꯨ, ꯁꯕꯁꯀ꯭ꯔꯥꯏꯕ ꯇꯧꯕꯤꯌꯨ꯫ ꯃꯊꯪꯒꯤ ꯋꯥꯔꯤꯗ ꯑꯃꯨꯛ ꯊꯦꯡꯅꯔꯁꯤꯀꯣ꯫